ꯃꯌꯥꯝꯕꯨ ꯈꯨꯔꯨꯝꯖꯔꯤ꯫ ꯆꯌꯣꯜꯁꯤꯒꯤ ꯑꯦꯖꯦꯟꯗꯥ ꯃꯅꯤꯄꯨꯔꯗ ꯀꯦ ꯀꯦ ꯊꯣꯛꯆꯣꯝꯅ ꯃꯌꯥꯝꯕꯨ ꯇꯔꯥꯝꯅ ꯑꯣꯛꯆꯔꯤ꯫ ꯉꯁꯤꯒꯤ ꯊꯝꯖꯔꯤꯕ ꯑꯦꯖꯦꯟꯗꯥ ꯑꯁꯤ ꯑꯩꯈꯣꯏ diseased organ donation and transplantation ꯍꯥꯏꯕꯁꯤꯒꯤ ꯍꯤꯔꯝꯁꯤꯒꯤ ꯃꯇꯥꯡꯗꯅꯤ꯫ ꯂꯣꯏꯅꯅ ꯍꯥꯏꯔꯤꯕ ꯍꯤꯔꯝꯁꯤꯗ, ꯑꯦꯖꯦꯟꯗꯥꯁꯤꯗ ꯈꯟꯅꯅꯕꯒꯤꯗꯃꯛꯇ ꯂꯦꯡꯁꯤꯟꯕꯤꯔꯕ ꯒꯦꯁꯁꯤꯡ, ꯑꯍꯥꯟꯕꯗ ꯑꯩꯈꯣꯏꯒꯤ ꯒꯦꯁꯁꯤꯡꯒꯤ ꯑꯦꯛꯁꯇ꯭ꯔꯤꯝ ꯔꯥꯏꯠꯇ ꯂꯩꯕꯤꯔꯤꯕ ꯁꯛ ꯇꯥꯛꯆꯔꯕꯗ ꯑꯣꯖꯥ ꯗꯣꯛꯇꯔ ꯀꯦ ꯑꯦꯁ ꯄꯥꯂꯦꯟ, MD, Shija Hospital and Research Institute, doctor ꯄꯥꯂꯦꯟꯕꯨ ꯇꯔꯥꯝꯅ ꯑꯣꯛꯆꯔꯤ꯫ ꯂꯣꯏꯅꯅ ꯒꯦꯁꯁꯤꯡꯒꯤ ꯃꯌꯥꯏꯗ ꯂꯦꯡꯁꯤꯟꯕꯤꯔꯤꯕ Director of Health Services doctor ꯀꯦ ꯔꯥꯖꯣ, ꯑꯣꯖꯥ ꯔꯥꯖꯣꯕꯨꯁꯨ ꯇꯔꯥꯝꯅ ꯑꯣꯛꯆꯔꯤ꯫ ꯂꯣꯏꯅꯅ ꯒꯦꯁꯁꯤꯡꯒꯤ ꯑꯩꯒ ꯊꯪꯅꯅ ꯐꯝꯃꯤꯟꯅꯖꯔꯤꯕ doctor R K Lenin, Professor, Department of Psychiatry, Regional Institute of Medical Sciences, doctor ꯂꯦꯅꯤꯟꯕꯨꯁꯨ ꯇꯔꯥꯝꯅ ꯑꯣꯛꯆꯔꯤ꯫ ꯉꯔꯥꯡꯁꯤ, ꯁꯥꯔ, ꯑꯩꯈꯣꯏꯒꯤ ꯑꯣꯔꯒꯥꯟ ꯗꯣꯅꯦꯁꯟꯒꯤ ꯃꯇꯥꯡꯗ ꯌꯥꯝ ꯆꯥꯎꯕ ꯁꯤꯖ ꯍꯣꯁꯄꯤꯇꯥꯜ ꯃꯥꯏꯀꯩꯗꯒꯤ ꯌꯥꯝꯅ ꯑꯆꯧꯕ ꯑꯩꯈꯣꯏꯒꯤ ꯃꯌꯥꯝꯅ ꯄꯕ꯭ꯂꯤꯛꯇ ꯈꯪꯍꯟꯕꯒꯤ ꯋꯥꯐꯝ ꯑꯃ ꯂꯩꯈ꯭ꯔꯦ, ꯃꯣꯍꯟ ꯐꯥꯎꯟꯗꯦꯁꯟꯒ ꯂꯣꯏꯅꯅ꯫ ꯑꯗꯨꯕꯨ ꯃꯌꯥꯝꯗ ꯍꯦꯟꯅ ꯃꯃꯨꯠ ꯇꯥꯅ, ꯍꯦꯟꯅ ꯚꯥꯞ ꯇꯥꯅ ꯈꯪꯍꯟꯅꯕꯒꯤꯗꯃꯛꯇ ꯍꯥꯏꯔꯤꯕ ꯑꯩꯈꯣꯏ ꯀꯔꯝ ꯀꯔꯝꯕ ꯄꯥꯔꯠꯁꯤꯡꯁꯤ ꯑꯩꯈꯣꯏꯒꯤ ꯇ꯭ꯔꯥꯟꯁꯄ꯭ꯂꯥꯟ ꯇꯧꯕ ꯌꯥꯕꯒꯦ, ꯑꯗꯣ ꯀꯔꯝ ꯀꯔꯝꯕ ꯃꯤꯑꯣꯏꯗꯒꯤ, ꯁꯤꯔꯒꯁꯨ ꯀꯔꯝꯕ, ꯍꯥꯏꯗꯤ ꯑꯦꯛꯁꯤꯗꯦꯟ, ꯕ꯭ꯔꯦꯟ ꯗꯦꯠ ꯍꯥꯏꯕ ꯋꯥꯐꯝꯁꯨ ꯂꯩ꯫ ꯑꯗꯣ ꯃꯁꯤꯒꯤ ꯃꯇꯥꯡꯁꯤꯗ ꯈꯤꯇꯪ ꯃꯔꯤꯛ ꯆꯨꯝꯅ ꯑꯗꯨꯒ ꯃꯃꯨꯠ ꯇꯥꯅ ꯍꯥꯏꯕꯤꯌꯨ, ꯁꯥꯔ꯫ ꯊꯥꯒꯠꯆꯔꯤ꯫ ꯇꯥꯔꯤꯛ 22ꯁꯤꯗ ꯃꯅꯤꯄꯨꯔꯒꯤ ꯑꯣꯏꯅ ꯖꯦꯅꯤꯝꯁꯇ ꯑꯩꯈꯣꯏꯅ ꯁꯤꯒꯤ ꯃꯇꯥꯡꯗ CME programme ꯑꯃ ꯇꯧꯖꯩ꯫ ꯑꯩꯈꯣꯏꯅ ꯁꯣꯇꯣ ꯍꯥꯏꯅ, State Organ and Tissue Transplantation Organisation ꯍꯥꯏꯅ ꯇꯧꯗ ꯌꯥꯗ꯭ꯔꯕ ꯃꯦꯟꯗꯦꯇꯔꯤ ꯑꯣꯏꯕ ꯑꯣꯔꯒꯅꯥꯏꯖꯦꯁꯟ ꯑꯃ ꯑꯩꯈꯣꯏ ꯁꯦꯝꯕꯒꯤ, ꯗꯥꯛꯇꯔ ꯁꯣꯂꯦꯅ ꯀꯥꯡꯖꯝ, ꯃꯥꯅ ꯍꯧꯖꯤꯛ ꯅꯣꯗꯦꯜ ꯑꯣꯐꯤꯁꯥꯔ ꯑꯣꯏꯅ ꯂꯩꯔꯒ ꯑꯩꯈꯣꯏꯅ ꯁꯤꯟꯖꯕꯅꯤ꯫ ꯑꯗꯨꯒꯤ ꯃꯇꯨꯡꯗ ꯑꯩꯈꯣꯏꯒꯤ ꯃꯣꯍꯟ ꯐꯥꯎꯟꯗꯦꯁꯟ ꯍꯥꯏꯕꯁꯤꯅ ꯃꯔꯨꯑꯣꯏꯅ ꯗꯤꯁꯤꯁ ꯑꯣꯔꯒꯥꯟ ꯗꯣꯅꯦꯁꯟꯁꯤ ꯌꯥꯝ ꯆꯥꯎꯅ ꯁꯔꯨꯛ ꯌꯥꯔꯤꯕ ꯏꯟꯗꯤꯌꯥꯒꯤ ꯑꯣꯏꯅ, ꯃꯔꯨꯑꯣꯏꯅ ꯑꯦꯋꯦꯔꯅꯦꯁ ꯄ꯭ꯔꯣꯒ꯭ꯔꯥꯝꯁꯤꯗ ꯃꯣꯏꯁꯤ ꯂꯥꯛꯄꯤꯗꯨꯅ ꯇꯧꯕꯅꯤ꯫ ꯉꯔꯥꯡꯁꯤ ꯑꯩꯈꯣꯏꯗ ꯁꯤꯖ ꯍꯣꯁꯄꯤꯇꯥꯜꯗ ꯂꯦꯡꯕꯤꯔꯛꯏ꯫ ꯑꯗꯨꯒ ꯃꯅꯤꯄꯨꯔꯒꯤ ꯑꯣꯏꯅ ꯍꯤꯁꯇ꯭ꯔꯤꯗ ꯍꯧꯈꯤꯕ ꯆꯍꯤ 2 ꯑꯁꯤ ꯌꯥꯝꯅ ꯃꯔꯨ ꯑꯣꯏꯕ ꯆꯍꯤꯅꯤ꯫ 2016ꯒꯤ ꯑꯦꯄ꯭ꯔꯤꯜ ꯊꯥꯗ ꯑꯩꯈꯣꯏꯅ ꯀꯤꯗꯅꯤ ꯑꯦꯟ ꯀꯣꯔꯅꯤꯌꯥ ꯇ꯭ꯔꯥꯟꯁꯄ꯭ꯂꯥꯟꯇꯦꯁꯟꯒꯤ ꯂꯥꯏꯁꯦꯟꯁꯁꯦ ꯑꯩꯈꯣꯏ ꯐꯪꯖꯩ ꯃꯅꯤꯄꯨꯔ ꯒꯣꯔꯃꯦꯟꯗꯒꯤ꯫ ꯑꯗꯨꯒꯤ ꯃꯇꯨꯡꯗ ꯀꯣꯔꯅꯤꯌꯥꯒꯤ ꯑꯣꯏꯅꯗꯤ 100ꯒꯤ ꯃꯊꯛꯇ ꯇꯧꯈ꯭ꯔꯦ꯫ ꯑꯗꯨꯒ ꯀꯤꯗꯅꯤ ꯇ꯭ꯔꯥꯟꯁꯄ꯭ꯂꯥꯟꯒꯤ ꯑꯣꯏꯅ 17 ꯇꯧꯈ꯭ꯔꯦ꯫ ꯑꯗꯨꯒꯤ ꯃꯅꯨꯡꯗ ꯃꯔꯤ ꯑꯃꯗꯤ ꯅꯥꯒꯥꯂꯦꯟꯗꯒꯤꯅꯤ꯫ ꯑꯩꯈꯣꯏꯅ ꯁꯤ ꯃꯐꯝꯁꯤꯗ ꯃꯣꯏꯅ ꯍꯦꯟꯅ ꯈꯨꯗꯣꯡꯆꯥꯕꯒꯤ꯫ ꯑꯗꯨꯅ ꯂꯥꯛꯏꯕ ꯋꯥꯐꯝꯗꯤ, ꯍꯧꯖꯤꯛ ꯏꯟꯗꯤꯌꯥꯒꯤ ꯁꯥꯎꯠ ꯏꯟꯗꯤꯌꯥꯗ ꯅꯠꯇ꯭ꯔꯒ ꯑꯩꯈꯣꯏ ꯋꯦꯁ ꯄꯥꯔꯠꯇꯗꯤ, ꯑꯗꯨꯒ ꯌꯨꯔꯣꯞꯇ, ꯑꯗꯨꯒ ꯁꯤꯡꯒꯥꯄꯨꯔꯗꯗꯤ ꯗꯤꯁꯤꯁ ꯑꯣꯔꯒꯥꯟ ꯗꯣꯅꯦꯁꯟꯁꯤ ꯌꯥꯝꯅ ꯄꯣꯄꯨꯂꯔ ꯑꯣꯏꯔꯕ꯫ ꯀꯩꯒꯤꯅꯣ ꯍꯥꯏꯗ, ꯗꯤꯁꯤꯁ ꯑꯣꯔꯒꯥꯟ ꯗꯣꯅꯦꯁꯟ ꯍꯥꯏꯕꯁꯤ ꯀꯩꯅꯣ ꯍꯥꯏ ꯇꯥꯔꯒꯗꯤ, ꯑꯁꯤꯕꯗꯩ ꯂꯧꯕꯗꯤ ꯅꯠꯇꯦ꯫ ꯃꯁꯤꯃ ꯌꯥꯝꯅ ꯀ꯭ꯂꯤꯌꯥꯔꯂꯤ ꯑꯩ ꯈꯪꯍꯟꯅꯤꯡꯉꯤ꯫ ꯕ꯭ꯔꯦꯟ ꯗꯦꯠ ꯍꯥꯏꯇꯥꯔꯦ, ꯍꯛꯆꯥꯡꯒꯤ ꯃꯤꯍꯨꯟ ꯍꯨꯜꯂꯤꯕ, ꯑꯗꯨꯒ ꯍꯛꯆꯥꯡꯒꯤ ꯁꯥꯔꯀꯨꯂꯦꯁꯟ ꯂꯩꯔꯤꯕ, ꯍꯛꯆꯥꯡꯁꯤ ꯃꯅꯨꯡꯒꯤ ꯑꯣꯔꯒꯥꯟ ꯈꯨꯗꯤꯡꯃꯛꯁꯤ ꯂꯣꯏꯅ ꯍꯤꯡꯉꯤꯕ, ꯇꯧꯕꯇꯕꯨ ꯕ꯭ꯔꯦꯟ ꯁ꯭ꯇꯦꯝ ꯗꯦꯠ ꯍꯥꯏꯅ ꯑꯩꯈꯣꯏꯒꯤ ꯁ꯭ꯄꯥꯏꯅꯦꯜ ꯀꯣꯔꯗꯀ ꯕ꯭ꯔꯦꯟꯒ ꯁꯝꯅꯕ ꯃꯔꯛꯁꯤꯗ, ꯃꯁꯤꯗ ꯃꯥꯒꯤ ꯗꯦꯃꯦꯖ ꯇꯧꯈꯤꯕ, ꯇꯣꯉꯥꯟ ꯇꯣꯉꯥꯟꯕ ꯍꯦꯗ ꯏꯟꯖꯨꯔꯤ ꯑꯣꯏꯕ ꯌꯥꯏ, ꯇꯣꯉꯥꯟꯕ ꯑꯇꯩ ꯑꯇꯩ ꯐꯦꯛꯇꯔ ꯃꯌꯥꯝ ꯑꯣꯏꯕ ꯌꯥꯏ꯫ ꯍꯥꯏꯔꯤꯕ ꯕ꯭ꯔꯦꯟ ꯁ꯭ꯇꯦꯝꯁꯤ ꯁꯔꯇꯤꯐꯥꯏ ꯇꯧꯔꯕ ꯃꯇꯨꯡꯗ, ꯁꯤꯔꯦ ꯍꯥꯏꯕꯁꯤ ꯀꯃꯥꯏꯅ ꯈꯪꯒꯗꯦ? ꯃꯣꯏꯁꯦ ꯑꯟꯀꯟꯁꯤꯌꯁ ꯑꯣꯏꯅꯤ, ꯑꯗꯨꯒ ꯁꯣꯔ ꯍꯣꯟꯕꯁꯤ ꯃꯊꯟꯇ ꯍꯣꯟꯕ ꯉꯝꯗꯗꯅ ꯚꯦꯟꯇꯤꯂꯦꯇꯔ ꯑꯃꯒꯤ ꯃꯈꯥꯗ ꯂꯩꯅꯤ꯫ ꯑꯗꯨꯒ ꯍꯥꯏꯔꯤꯕ ꯔꯤꯐ꯭ꯂꯦꯛꯁ, ꯇꯣꯉꯥꯟ ꯇꯣꯉꯥꯟꯕ ꯑꯩꯈꯣꯏꯒꯤ ꯀ꯭ꯂꯤꯅꯤꯀꯦꯜ ꯔꯤꯐ꯭ꯂꯦꯛꯁ ꯃꯌꯥꯝꯁꯤ ꯑꯩꯈꯣꯏ ꯑꯗꯨꯒꯤꯗ ꯔꯤꯐ꯭ꯂꯦꯛꯁꯁꯤ ꯗꯤꯕꯂꯞ ꯇꯧꯔꯔꯣꯏ, ꯃꯗꯨ ꯂꯣꯏ ꯃꯥꯡꯈ꯭ꯔꯅꯤ꯫ ꯍꯥꯏꯔꯤꯕ ꯄꯣꯠꯁꯤ ꯑꯃꯨꯛ ꯍꯟꯅ ꯍꯧꯖꯤꯛꯀꯤ ꯑꯅꯥꯕꯁꯤ ꯑꯃꯨꯛ ꯍꯟꯅ ꯍꯦꯟꯒꯠꯂꯛꯑꯔꯣꯏ꯫ ꯇꯞꯅ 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 ꯃꯥꯁꯤ ꯁꯤꯈꯤꯗꯣꯔꯕꯅꯤ꯫ ꯑꯗ ꯍꯥꯏꯔꯤꯕ ꯃꯔꯛꯁꯤꯗ ꯑꯩꯈꯣꯏꯅ ꯃꯥꯒꯤ ꯃꯁꯥꯗ ꯑꯩꯈꯣꯏ ꯑꯣꯔꯒꯥꯟꯁꯤ ꯍꯧꯖꯤꯛꯇꯤ 10ꯒꯤ ꯃꯊꯛꯇ ꯂꯧꯕ ꯌꯥꯔꯦ꯫ ꯂꯧꯕ ꯍꯥꯏꯁꯤ ꯄꯤꯔꯝꯕ ꯍꯥꯏꯇꯥꯔꯦ, ꯗꯥꯟ ꯇꯧꯔꯝꯕ ꯍꯥꯏ ꯌꯥꯔꯦ꯫ ꯇꯧꯔꯝꯕꯁꯦ꯫ ꯍꯥꯟꯅ ꯄ꯭ꯂꯦꯖ ꯇꯧꯒꯗꯕꯅꯤ, ꯏꯃꯨꯡ ꯃꯅꯨꯡ ꯌꯥꯒꯗꯕꯅꯤ꯫ ꯑꯗꯨꯅ ꯀꯥꯎꯟꯁꯤꯂꯤꯡ ꯇꯧꯔꯒ ꯃꯩ ꯊꯥꯗꯣꯛꯈꯤꯒꯗꯧꯕ ꯅꯠꯇ꯭ꯔꯒꯅ ꯐꯨꯝꯖꯤꯟꯈꯤꯒꯗꯕ ꯑꯣꯔꯒꯥꯟ ꯃꯌꯥꯝ ꯑꯃ, ꯗꯦꯁꯇ꯭ꯔꯣꯏ ꯇꯧꯈꯤꯗꯕ ꯑꯣꯔꯒꯥꯟ ꯃꯌꯥꯝꯁꯤ ꯀꯅꯥꯒꯨꯝꯕ ꯗꯔꯀꯥꯔ ꯂꯩꯕ ꯑꯅꯥꯕꯁꯤꯡꯗ ꯃꯥꯒꯤ ꯍꯤꯡꯗꯅ ꯂꯩꯍꯧꯒꯗꯕ, ꯂꯣꯏꯅꯅ ꯄꯨꯟꯁꯤ ꯄꯤꯒꯗꯕ ꯍꯥꯏꯇꯥꯔꯦ꯫ ꯍꯥꯏꯔꯤꯕ ꯄꯣꯠꯁꯤ ꯌꯥꯝꯅ ꯆꯥꯎꯕ, ꯅꯣꯕꯜ ꯑꯣꯏꯕ, ꯌꯥꯝꯅ ꯑꯩꯈꯣꯏꯒꯤ ꯀꯟꯁꯦꯞ ꯑꯃꯅꯤ꯫ ꯑꯗ ꯍꯥꯏꯔꯤꯕ ꯄꯣꯠꯁꯤ ꯄꯣꯄꯨꯂꯔꯥꯏꯁ ꯇꯧꯅꯕꯒꯤꯗꯃꯛꯇ ꯃꯅꯤꯄꯨꯔꯗ ꯑꯩꯈꯣꯏꯅ ꯃꯣꯍꯟ ꯐꯥꯎꯟꯗꯦꯁꯟꯅ ꯂꯦꯡꯕꯤꯔꯛꯄꯅꯤ ꯉꯔꯥꯡꯁꯤ꯫ ꯑꯗꯨꯗ ꯑꯩꯈꯣꯏꯅ ꯃꯦꯗꯤꯌꯥꯒ ꯎꯅꯗꯅ ꯆꯥꯎꯔꯥꯛꯄ ꯑꯩꯈꯣꯏꯒꯤ ꯑꯦꯋꯦꯔꯅꯦꯁ ꯑꯃ ꯄꯤꯅꯕ ꯍꯣꯠꯅꯖꯕꯅꯤ꯫ ꯑꯗꯨꯅ ꯍꯧꯖꯤꯛ ꯂꯥꯛꯏꯕ ꯄꯣꯠꯇꯤ, ꯍꯥꯏꯔꯤꯕ ꯑꯩꯈꯣꯏ ꯁꯣꯇꯣ ꯍꯥꯏꯁꯤꯅ ꯁ꯭ꯇꯦꯠꯀꯤ ꯂꯦꯚꯦꯜꯅꯤ꯫ ꯑꯗꯨꯒ ꯔꯤꯖꯅꯦꯜ ꯂꯦꯚꯦꯜꯗ ꯒꯨꯋꯥꯍꯥꯇꯤꯗ ꯔꯣꯇꯣ ꯍꯥꯏꯅ Regional Organ and Tissue Transplantation Organization ꯂꯩꯔꯦ, ꯑꯣꯜꯔꯦꯗꯤ ꯐꯣꯔꯝ ꯇꯧꯈ꯭ꯔꯦ꯫ ꯑꯗꯨꯒ ꯗꯦꯜꯂꯤꯗꯅ ꯑꯩꯈꯣꯏꯒꯤ ꯅꯣꯇꯣ ꯍꯥꯏꯅ ꯅꯦꯁꯅꯦꯜ ꯂꯦꯚꯦꯜꯗ ꯂꯩ꯫ ꯑꯗꯣ ꯍꯥꯏꯔꯤꯕ ꯄꯣꯠꯁꯤ ꯃꯤꯅꯤꯁꯇ꯭ꯔꯤ ꯑꯣꯐ ꯍꯦꯜꯊꯀꯤ ꯃꯈꯥꯗ ꯇꯧꯕ ꯉꯥꯛꯇꯅꯤ, ꯁꯦꯟꯇ꯭ꯔꯦꯜ ꯒꯣꯔꯃꯦꯟꯒꯤ꯫ ꯍꯥꯏꯔꯤꯕ ꯄꯣꯠꯁꯤ ꯃꯦꯟꯗꯦꯇꯔꯤ ꯑꯣꯏꯅꯕꯒꯤ ꯐꯤꯕꯝꯗ ꯂꯥꯛꯏ꯫ ꯀꯩꯒꯤꯅꯣ ꯍꯥꯏꯗ, ꯏꯁꯝ ꯁꯝꯅ ꯀꯤꯗꯅꯤ ꯍꯥꯏꯔꯣ, ꯆꯍꯤ ꯑꯃꯗ ꯏꯟꯗꯤꯌꯥꯗ ꯀꯤꯗꯅꯤꯁꯤ ꯂꯥꯈ 2ꯒꯤ ꯃꯔꯛꯇ, ꯂꯥꯈ 2ꯃꯨꯛꯁꯤ ꯑꯣꯔꯒꯥꯟꯁꯤ ꯃꯊꯧ ꯇꯥꯏ꯫ ꯃꯊꯧ ꯇꯥꯏ꯫ ꯇ꯭ꯔꯥꯟꯁꯄ꯭ꯂꯥꯟ ꯇꯧ ꯍꯥꯏꯕꯅꯤ꯫ ꯑꯗꯣ 7,000 ꯈꯛ ꯇꯧꯏ꯫ ꯑꯗꯨꯒ ꯑꯇꯩ ꯑꯇꯩ ꯂꯤꯚꯔꯒꯤ ꯍꯥꯏꯔꯣ, ꯀꯣꯔꯅꯤꯌꯥꯒꯤ ꯍꯥꯏꯔꯣ, ꯑꯗꯒꯤ ꯕꯣꯟꯒꯤ ꯍꯥꯏꯔꯣ, ꯑꯗꯒꯤ ꯁ꯭ꯀꯤꯟꯒꯤ ꯍꯥꯏꯔꯣ, ꯇꯣꯉꯥꯟ ꯇꯣꯉꯥꯟꯕ ꯑꯣꯔꯒꯥꯟ ꯃꯌꯥꯝ, ꯍꯥꯔꯠꯀꯤ, ꯂꯪꯁꯀꯤ, ꯂꯤꯚꯔꯒꯤ ꯃꯌꯥꯝꯁꯤ ꯂꯣꯏꯅ ꯄꯨꯟꯁꯤꯜꯂꯛꯑꯒꯗꯤ ꯂꯥꯈ 7ꯀꯤ ꯃꯊꯛꯇꯅꯦꯅ ꯍꯥꯏ꯫ ꯑꯗꯨ ꯍꯥꯏꯔꯤꯁꯤꯡꯁꯤ ꯑꯍꯤꯡꯕ ꯃꯤ ꯑꯃꯅ ꯄꯤꯕ ꯍꯥꯏꯕꯁꯦ, ꯃꯁꯤꯁꯤꯗ ꯁꯄꯣꯁ ꯑꯩꯅ ꯑꯩꯒꯤ ꯏꯆꯥꯗꯒꯤ ꯂꯧꯕꯁꯤ ꯈꯤꯇꯪ, ꯍꯥꯏꯗꯤ ꯃꯉꯣꯟꯗ ꯁꯣꯛꯍꯧꯒꯗꯕ, ꯑꯩꯅ ꯂꯧꯅꯤꯡꯗꯕ, ꯁꯤꯒꯤ ꯃꯔꯝꯁꯤꯅ ꯃꯔꯝ ꯑꯣꯏꯔꯒ ꯔꯤꯂꯦꯇꯤꯞ ꯗꯣꯅꯔꯁꯦ ꯂꯩꯇꯕ꯫ ꯑꯗꯨꯅ ꯔꯤꯂꯦꯇꯤꯞ ꯗꯣꯅꯔꯁꯤ ꯂꯩꯇꯕꯅ ꯃꯔꯝ ꯑꯣꯏꯔꯒ ꯄꯤꯅꯤꯡꯉꯦ ꯍꯥꯏꯔꯒꯁꯨ ꯍꯦꯛꯇ ꯑꯩꯈꯣꯏ ꯐꯪꯗꯕ꯫ ꯂꯧꯅꯤꯡꯗꯕ, ꯂꯧꯅꯤꯡꯉꯦ ꯍꯥꯏꯔꯒꯁꯨ ꯄꯤꯕ ꯌꯥꯗꯕ, ꯑꯗꯨꯃꯥꯏꯅ ꯇꯧꯔꯒ ꯂꯩꯕ ꯌꯣꯟꯕꯒꯤ ꯊꯕꯛꯁꯦ ꯌꯥꯝ ꯍꯦꯟꯒꯠꯄ, ꯀꯃꯔꯁꯤꯌꯦꯜ ꯍꯥꯏꯇꯥꯔꯦ꯫ ꯑꯗꯨꯅ ꯃꯁꯛ ꯈꯪꯗꯕ, ꯔꯤꯂꯦꯇꯤꯞ ꯑꯣꯏꯗꯕ ꯃꯌꯥꯝ ꯑꯃ, ꯔꯦꯀꯦꯠ ꯃꯌꯥꯝ ꯑꯃ ꯑꯩꯈꯣꯏꯅ ꯃꯦꯗꯤꯌꯥꯗ ꯇꯥꯔꯤ ꯃꯌꯥꯝꯁꯤ, ꯃꯁꯤ ꯍꯟꯊꯍꯟꯒꯦ ꯍꯥꯏꯔꯒꯗꯤ this is organ donation, ꯍꯥꯏꯗꯤ ꯕ꯭ꯔꯦꯟ ꯁ꯭ꯇꯦꯝ ꯁꯤꯔꯕ, ꯕ꯭ꯔꯦꯟ ꯗꯦꯠ ꯂꯩꯔꯕ ꯑꯅꯥꯕꯁꯤꯡꯗꯒꯤ ꯑꯣꯔꯒꯥꯟꯁꯤ ꯃꯁꯤꯡ ꯌꯥꯝꯅ ꯄꯤꯍꯧꯔꯒꯗꯤ ꯍꯧꯖꯤꯛ ꯋꯥꯠꯂꯤꯕ, ꯍꯥꯏꯗꯤ ꯑꯋꯥꯠꯄꯁꯤꯡꯗꯣ ꯈꯔ ꯈꯔ ꯃꯈꯩ ꯃꯦꯟꯈꯠꯄ ꯉꯝꯅꯤ꯫ ꯑꯗꯨꯒ ꯔꯦꯀꯦꯠꯀꯤ, ꯑꯩꯈꯣꯏꯒꯤ ꯑꯣꯔꯒꯥꯟꯒꯤ ꯔꯦꯀꯦꯠꯁꯦ ꯃꯁꯤꯁꯨ ꯍꯟꯊꯔꯛꯀꯅꯤ꯫ ꯑꯗꯨꯒ ꯂꯣꯏꯅꯅ ꯁꯤꯒꯤ ꯑꯣꯔꯒꯥꯟ ꯇ꯭ꯔꯥꯟꯁꯄ꯭ꯂꯥꯟꯇꯦꯁꯟ ꯇꯧꯅꯕ ꯍꯣꯠꯅꯔꯛꯄ ꯃꯇꯝꯗ ꯃꯐꯝꯗꯨꯒꯤ ꯍꯦꯜꯊ ꯀꯦꯌꯔꯒꯤ ꯁ꯭ꯇꯦꯟꯗꯔꯗꯁꯦ ꯌꯥꯝꯅ ꯋꯥꯡꯈꯠꯇꯕ ꯌꯥꯔꯣꯏ꯫ ꯑꯗꯨꯅ ꯍꯧꯖꯤꯛ ꯃꯅꯤꯄꯨꯔꯗ ꯁꯤꯒꯤ ꯋꯦꯕ ꯑꯃ ꯂꯥꯛꯏꯁꯤ ꯌꯥꯝꯅ ꯐꯩꯅ ꯈꯜꯂꯤ꯫ ꯑꯗꯨꯒ ꯑꯩꯈꯣꯏꯒꯤ ꯂꯣꯀꯦꯁꯅꯦꯜ ꯑꯦꯗꯚꯥꯟꯇꯦꯖ, ꯑꯩꯈꯣꯏ ꯃꯦꯗꯤꯀꯦꯜ ꯇꯨꯔꯤꯖꯝꯗꯁꯨ ꯌꯥꯝ ꯆꯪꯁꯤꯜꯂꯤꯕꯅꯤꯅ ꯑꯩꯈꯣꯏ ꯑꯣꯔꯒꯥꯟ ꯃꯊꯪ ꯃꯊꯪ ꯑꯇꯩ ꯂꯤꯚꯔꯒꯤ, ꯃꯔꯨꯑꯣꯏꯅ ꯂꯤꯚꯔꯒꯤ ꯌꯥꯅꯤ, ꯍꯥꯔꯠꯀꯤ ꯌꯥꯅꯤ, ꯂꯪꯁꯀꯤ ꯌꯥꯅꯤ, ꯇꯣꯉꯥꯟ ꯇꯣꯉꯥꯟꯕ ꯃꯌꯥꯝꯁꯤ ꯍꯥꯞꯆꯤꯜꯂꯛꯄ ꯑꯗꯨꯝ ꯌꯥꯕꯒꯤ ꯄꯣꯁꯤꯕꯤꯂꯤꯇꯤ ꯂꯩ꯫ ꯍꯥꯏꯔꯤꯕ ꯄꯣꯠꯁꯤ ꯑꯦꯋꯦꯔꯅꯦꯁ ꯂꯩꯇ꯭ꯔꯒꯗꯤ ꯍꯥꯏꯔꯤꯕ ꯄꯣꯠꯁꯤ ꯑꯣꯏꯊꯣꯛꯂꯣꯏ꯫ ꯑꯗꯨꯅꯅꯤ ꯉꯔꯥꯡꯁꯦ ꯑꯩꯈꯣꯏꯅ ꯑꯦꯋꯦꯔꯅꯦꯁ ꯈꯔ ꯄꯤꯖꯕꯅꯤ꯫ ꯁꯤꯒꯤ ꯑꯣꯔꯒꯥꯟ ꯇ꯭ꯔꯥꯟꯁꯄ꯭ꯂꯥꯟꯇꯦꯁꯟꯒꯤ ꯃꯇꯥꯡꯁꯤꯗꯗꯤ ꯌꯥꯝꯅ ꯑꯩꯈꯣꯏꯒꯤ ꯏꯟꯗꯤꯌꯥꯒꯤ ꯑꯣꯏꯅꯁꯨ ꯌꯥꯝ ꯆꯪꯁꯤꯜꯂꯦ ꯍꯥꯏꯕ ꯋꯥꯐꯝ ꯂꯩ, ꯑꯦꯋꯦꯔꯅꯦꯁ ꯗꯔꯀꯥꯔ ꯂꯩ꯫ ꯑꯗꯨꯒ ꯃꯗꯨ ꯑꯩꯈꯣꯏꯒꯤ ꯑꯣꯖꯥ ꯃꯌꯥ ꯑꯩꯈꯣꯏꯒꯤ ꯀꯩꯅꯣꯗ ꯗꯣꯛꯇꯔ ꯀꯦ ꯔꯥꯖꯨ ꯂꯥꯛꯆꯒꯦ꯫ ꯁꯣꯇꯣ ꯍꯥꯏꯕ ꯋꯥꯐꯝ ꯑꯃ ꯑꯩꯈꯣꯏꯒꯤ ꯁ꯭ꯇꯦꯠ ꯑꯣꯔꯒꯥꯟ ꯇꯤꯁꯨ ꯍꯥꯏꯕꯒꯤ ꯋꯥꯐꯝ ꯑꯃ ꯂꯩꯔꯦ꯫ ꯑꯗꯣ ꯁꯤꯒꯤꯁꯦ ꯅꯦꯁꯅꯦꯜꯒꯤꯁꯨ ꯂꯩꯔꯦ, ꯑꯗꯨꯒ ꯃꯅꯤꯄꯨꯔꯒꯤꯁꯨ ꯃꯁꯤ ꯃꯃꯥꯡ ꯖꯦꯅꯤꯝꯁꯇ ꯅꯩꯅꯕꯤꯈ꯭ꯔꯦ ꯍꯥꯏꯕꯒꯤ ꯁꯥꯔ ꯄꯥꯂꯤꯟ, ꯗꯣꯛꯇꯔ ꯄꯥꯂꯤꯟꯅ ꯍꯥꯏꯕꯤꯔꯦ꯫ ꯑꯗꯨꯕꯨ ꯃꯁꯤ ꯑꯩꯈꯣꯏ ꯁ꯭ꯇꯦꯠꯀꯤ ꯑꯣꯏꯕ ꯄ꯭ꯂꯥꯟꯗ ꯑꯁꯤꯒꯨꯝꯕ ꯑꯣꯔꯒꯥꯟ ꯇ꯭ꯔꯥꯟꯁꯄ꯭ꯂꯥꯟ ꯇꯧꯕꯒꯤ ꯃꯇꯥꯡꯁꯤ ꯁ꯭ꯇꯦꯠꯀꯤ ꯑꯣꯏꯅ ꯀꯔꯤ ꯀꯔꯤ ꯈꯟꯅꯕꯗꯤ ꯂꯩꯕꯤꯔꯦ? ꯃꯁꯤ ꯑꯩꯈꯣꯏ ꯌꯥꯝ ꯊꯨꯅ ꯑꯣꯏꯊꯣꯛꯄ ꯌꯥꯕꯒꯤ ꯂꯩꯕ꯭ꯔꯥ? ꯃꯁꯤ ꯀꯔꯤ ꯂꯩꯕꯤꯒꯦ ꯃꯁꯤ ꯋꯥꯐꯝꯁꯤꯗ? ꯃꯁꯤ ꯑꯩꯈꯣꯏꯒꯤ ꯁ꯭ꯇꯦꯠ ꯅꯣꯗꯦꯜ ꯑꯣꯐꯤꯁꯥꯔ ꯑꯩꯈꯣꯏ ꯁꯦꯝꯈ꯭ꯔꯦ ꯁ꯭ꯇꯦꯠꯀꯤ ꯑꯣꯏꯅ꯫ ꯑꯁꯤꯗ ꯅꯠꯇꯅ ꯑꯩꯈꯣꯏꯒꯤ ꯀꯥꯎꯟꯁꯦꯂꯔ, ꯀꯣꯑꯣꯔꯗꯤꯅꯦꯇꯔ ꯑꯅꯤ ꯑꯃꯁꯨ ꯇ꯭ꯔꯦꯅꯤꯡ ꯊꯥꯗꯅ ꯑꯩꯈꯣꯏ ꯍꯧꯈ꯭ꯔꯦ꯫ ꯃꯊꯪ ꯃꯊꯪ ꯑꯩꯈꯣꯏ ꯃꯦꯟ ꯄꯥꯋꯔꯁꯤ ꯑꯩꯈꯣꯏ ꯍꯥꯞꯆꯤꯜꯂꯛꯑꯅꯤ꯫ ꯂꯣꯏꯅ ꯂꯣꯏꯅꯅ ꯃꯁꯤꯒꯤ ꯐꯟꯁꯤ ꯃꯇꯤꯛ ꯆꯥꯅ ꯑꯩꯈꯣꯏ ꯍꯧꯖꯤꯛ ꯍꯧꯖꯤꯛꯀꯤꯗꯤ ꯂꯩꯇ꯭ꯔꯤ, ꯑꯅꯧꯕ ꯉꯔꯥꯡ ꯅꯍꯥꯟꯗ ꯊꯣꯛꯂꯛꯄꯅꯤꯅ꯫ ꯃꯁꯤꯒꯤ ꯐꯟꯁꯤ ꯑꯩꯈꯣꯏꯅ, ꯐꯟꯁꯤ ꯂꯩꯔꯅꯤ, ꯑꯗꯒꯤ ꯑꯩꯈꯣꯏꯅ ꯏꯟꯗꯤꯌꯥ ꯒꯣꯔꯃꯦꯟꯗ ꯄ꯭ꯔꯄꯣꯁ ꯇꯧꯕ ꯌꯥꯏ꯫ ꯃꯁꯤ ꯇꯧꯁꯨ ꯇꯧꯗꯣꯔꯤꯕꯅꯤ꯫ ꯑꯗꯨꯅ ꯑꯩꯈꯣꯏꯁꯤ ꯍꯧꯕꯗ ꯉꯥꯏꯔꯤꯕꯅꯤꯅ ꯑꯩꯈꯣꯏꯅ ꯃꯁꯤ ꯍꯧꯖꯤꯛꯃꯛꯀꯤ ꯑꯣꯏꯅꯗꯤ ꯑꯩꯈꯣꯏꯅ ꯈꯟꯅꯕ ꯍꯧꯕꯗ ꯉꯥꯏꯔꯤ꯫ ꯑꯗꯨꯅ ꯃꯁꯤ ꯃꯌꯥꯝ ꯑꯩꯈꯣꯏꯒꯤ ꯃꯌꯥꯝꯁꯤꯡꯁꯦ ꯇꯥꯟꯅꯔꯒ ꯑꯩꯈꯣꯏꯒꯤ ꯒꯣꯔꯃꯦꯟꯒꯤ ꯑꯣꯊꯣꯔꯤꯇꯤꯁꯤꯡꯒ ꯃꯌꯥꯝꯒ ꯇꯥꯟꯅꯔꯒ ꯑꯩꯈꯣꯏ ꯌꯥꯝ ꯀꯟꯅ ꯆꯥꯎꯈꯠꯅꯕ ꯑꯩꯈꯣꯏ, ꯑꯩ ꯇꯧꯖꯒꯅꯤ ꯁꯣꯏꯗꯅ꯫ ꯃꯗꯨꯅ ꯃꯁꯤꯒꯤ ꯑꯣꯔꯒꯥꯟ, ꯗꯤꯁꯤꯁ ꯑꯣꯔꯒꯥꯟ ꯇ꯭ꯔꯥꯟꯁꯄ꯭ꯂꯥꯟ ꯍꯥꯏꯁꯤ ꯌꯥꯝꯅ ꯐꯕ ꯀꯩꯅꯣꯅꯤ꯫ ꯃꯁꯤ ꯑꯩꯈꯣꯏ ꯃꯅꯤꯄꯨꯔꯗ ꯇꯧꯗ ꯌꯥꯗ꯭ꯔꯕ ꯄꯣꯠꯁꯛ ꯑꯃꯅꯤ꯫ ꯃꯁꯤ ꯑꯩꯈꯣꯏꯒꯤ ꯂꯩꯔꯤꯕ ꯃꯔꯨꯑꯣꯏꯅ ꯑꯩꯈꯣꯏꯒꯤ ꯑꯆꯧꯕ ꯍꯣꯁꯄꯤꯇꯥꯜ, ꯍꯥꯏꯕꯗꯤ ꯔꯤꯝꯁ ꯑꯃꯗꯤ ꯖꯦꯅꯤꯝꯁ, ꯃꯁꯤꯗ ꯑꯩꯈꯣꯏ ꯁ꯭ꯄꯦꯁꯤꯌꯦꯂꯤꯁ ꯃꯌꯥꯝꯁꯦ ꯑꯩꯈꯣꯏ ꯂꯣꯏ ꯁꯨꯗꯨꯅ ꯂꯩꯔꯦ꯫ ꯃꯁꯤ ꯑꯩꯈꯣꯏ ꯇꯧꯒꯗꯕꯗ ꯃꯉꯥꯏꯔꯕꯅꯤ꯫ ꯑꯗꯨꯒ ꯄ꯭ꯔꯥꯏꯚꯦꯠ ꯀ꯭ꯂꯤꯅꯤꯛꯇ ꯍꯥꯏꯔꯒ ꯑꯩꯈꯣꯏ ꯁꯤꯖꯒꯨꯝꯕ ꯑꯗꯨꯝ ꯇꯧꯕ ꯉꯝꯃꯕꯅꯤ꯫ ꯑꯩꯈꯣꯏ ꯍꯧꯁꯨ ꯍꯧꯈ꯭ꯔꯦ ꯑꯩꯈꯣꯏꯒꯤ ꯇ꯭ꯔꯥꯟꯁꯄ꯭ꯂꯥꯟꯇꯦꯁꯟꯒꯤ ꯃꯇꯥꯡꯁꯦ꯫ ꯑꯗꯨꯅ ꯑꯩꯈꯣꯏꯅ ꯍꯧꯖꯤꯛꯀꯤ ꯑꯩꯈꯣꯏ ꯅꯣꯇꯣ, ꯔꯣꯇꯣ ꯑꯁꯤ ꯑꯩꯈꯣꯏꯒꯤ ꯅꯦꯁꯅꯦꯜ ꯂꯦꯚꯦꯜ, ꯔꯤꯖꯅꯦꯜ ꯂꯦꯚꯦꯜꯁꯤ ꯑꯩꯈꯣꯏ ꯃꯌꯥꯝꯁꯤ ꯇꯥꯟꯅꯔꯒ ꯑꯩꯈꯣꯏꯒꯤ ꯂꯩꯔꯤꯕ ꯁ꯭ꯇꯦꯠꯀꯤ ꯃꯦꯟ ꯄꯥꯋꯔꯁꯤ ꯍꯥꯞꯆꯤꯟꯗꯅ ꯑꯩꯈꯣꯏ ꯁ꯭ꯇ꯭ꯔꯦꯡꯊꯟ ꯇꯧꯅꯅꯕ ꯑꯩꯈꯣꯏ ꯌꯥꯝꯅ ꯀꯟꯅ ꯑꯩꯈꯣꯏ ꯈꯟꯕ ꯍꯧꯔꯦ꯫ ꯑꯗꯨ ꯃꯁꯤ ꯑꯩꯈꯣꯏ ꯁꯣꯏꯗꯅ ꯄꯥꯡꯊꯣꯛꯂꯒꯅꯤꯅ ꯑꯩꯅ ꯃꯌꯥꯝꯗ ꯈꯔ ꯑꯩꯈꯣꯏ ꯍꯦꯜꯊ ꯀꯦꯌꯔꯒꯤ ꯂꯝꯁꯤꯗ ꯈꯔ ꯗꯤꯕꯂꯞꯃꯦꯟꯁꯤ ꯌꯥꯝ ꯊꯨꯅ ꯂꯥꯛꯅꯕꯒꯤ ꯀꯟꯅ ꯍꯣꯠꯅꯔꯤ ꯍꯥꯏꯕ ꯋꯥꯐꯝꯗꯨ ꯑꯩꯈꯣꯏꯒꯤ ꯗꯥꯏꯔꯦꯛꯇꯔꯗꯒꯤꯁꯨ ꯇꯥꯕ ꯐꯪꯖꯔꯦ꯫ ꯑꯗꯨꯒ ꯃꯇꯥꯡꯁꯤꯗ ꯗꯣꯛꯇꯔ ꯂꯦꯅꯤꯟꯗ ꯂꯥꯛꯆꯅꯤꯡꯉꯤꯁꯤ, ꯑꯩꯈꯣꯏꯒꯤ ꯄꯕ꯭ꯂꯤꯛꯇ ꯂꯩꯔꯤꯕ ꯁꯤꯒꯤ ꯋꯥꯈꯜꯂꯣꯟꯁꯤ ꯑꯩ ꯃꯊꯪꯒꯤ ꯔꯥꯎꯟꯗ ꯑꯃꯨꯛ ꯂꯥꯛꯆꯒꯦ꯫ ꯑꯗꯨ ꯇꯧꯕꯇꯕꯨ ꯍꯧꯖꯤꯛꯀꯤ ꯂꯥꯛꯏꯕ ꯁ꯭ꯇꯦꯞꯁꯦ ꯀꯔꯝꯍꯥꯏꯅ ꯎꯕꯤ? ꯃꯁꯤꯒꯤꯁꯤ ꯃꯌꯥꯝꯁꯤꯅ ꯈꯔ ꯍꯦꯟꯅ ꯄꯕ꯭ꯂꯤꯛ ꯁꯄꯣꯔꯠ ꯐꯪꯒꯅꯤ, ꯃꯥꯏ ꯌꯥꯝ ꯊꯨꯅ ꯃꯥꯏ ꯄꯥꯛꯀꯅꯤ ꯈꯟꯕꯤꯕ꯭ꯔꯥ? ꯀꯔꯤ ꯂꯩꯕꯤ ꯃꯁꯤ ꯃꯐꯝ ꯃꯇꯥꯡꯁꯤꯗ? ꯌꯥꯝ ꯅꯨꯡꯉꯥꯏꯖꯩ꯫ ꯃꯤꯑꯣꯏꯕꯒꯤ ꯍꯛꯆꯥꯡꯗ ꯌꯥꯎꯕ ꯑꯣꯔꯒꯥꯟ ꯑꯃꯈꯛ ꯌꯥꯔꯛꯇꯕꯅ ꯃꯔꯝ ꯑꯣꯏꯔꯒ ꯄꯨꯟꯁꯤ ꯑꯃ ꯄꯤꯈꯝꯅꯈꯤꯒꯗꯕꯗꯒꯤ ꯀꯅꯥꯒꯨꯝꯕ ꯄꯨꯛꯆꯦꯜ ꯆꯥꯎꯕ ꯅꯨꯄꯥ ꯑꯃ ꯅꯠꯇ꯭ꯔꯒ ꯅꯨꯄꯤ ꯑꯃꯅ ꯑꯣꯔꯒꯥꯟ ꯑꯃ ꯗꯣꯅꯦꯠ ꯇꯧꯕꯤꯗꯅ ꯃꯤꯑꯣꯏꯕꯒꯤ ꯄꯨꯟꯁꯤ ꯑꯃ ꯀꯟꯕ ꯍꯥꯏꯕꯁꯤ ꯁꯤꯗꯒꯤ ꯍꯦꯟꯅ ꯆꯥꯎꯕ ꯑꯩꯈꯣꯏꯒꯤ ꯗꯥꯟ ꯑꯃꯗꯤ ꯂꯩꯇ꯭ꯔꯦ ꯍꯥꯏꯅ ꯂꯧꯖꯒꯦ꯫ ꯑꯗ ꯂꯨꯔꯤꯕꯗꯤ ꯑꯩꯈꯣꯏꯅ ꯗꯔꯀꯥꯔ ꯑꯣꯏꯔꯤꯕ ꯑꯣꯔꯒꯥꯟ, ꯌꯥꯔꯛꯇ꯭ꯔꯤꯕ ꯑꯣꯔꯒꯥꯟ ꯃꯌꯥꯝ ꯑꯁꯤꯒ ꯑꯩꯈꯣꯏꯒꯤ ꯄꯤꯒꯗꯧꯔꯤꯕ ꯃꯔꯤ ꯃꯇꯥ ꯑꯃꯗꯤ ꯃꯔꯨꯞ ꯃꯄꯥꯡꯒꯤ ꯁꯔꯀꯜꯁꯤꯒ ꯑꯗꯨꯒ ꯃꯈꯣꯏꯒꯤ ꯆꯥꯟꯅꯕ ꯆꯥꯟꯅꯗꯕ ꯌꯦꯡꯉꯨꯕ ꯃꯇꯝꯗ ꯌꯥꯝ ꯆꯥꯎꯅ ꯒꯦꯞ ꯑꯃ ꯂꯩꯔꯦ ꯍꯥꯏꯅ ꯑꯩꯈꯣꯏꯒꯤ ꯃꯥꯝ ꯇꯣꯅꯤꯅꯁꯨ ꯊꯝꯕꯤꯈ꯭ꯔꯦ꯫ ꯑꯗꯨꯅꯗꯤ ꯑꯩꯈꯣꯏꯅ ꯀꯔꯤꯒꯨꯝꯕ ꯎꯄꯥꯏ, ꯇꯧꯕ ꯌꯥꯕ ꯎꯄꯥꯏ ꯑꯃ, ꯑꯃꯗꯁꯨ ꯑꯃꯗꯁꯨ ꯃꯥꯡꯗꯕ, ꯍꯥꯏꯕꯗꯤ ꯐꯪꯒꯗꯧꯔꯤꯕ ꯃꯤꯗꯁꯨ ꯃꯥꯡꯗꯕ, ꯄꯤꯔꯤꯕ ꯗꯣꯅꯔꯗꯁꯨ ꯃꯥꯡꯗꯕ, ꯑꯗꯨꯒꯨꯝꯕ ꯎꯄꯥꯏ ꯑꯃ ꯊꯤꯕꯒꯤ ꯃꯇꯝꯗꯨ ꯂꯥꯛꯑꯦ꯫ ꯑꯗꯨꯅ ꯍꯥꯏꯔꯤꯕ ꯀꯟꯁꯦꯞ ꯑꯣꯔꯒꯥꯟ ꯇ꯭ꯔꯥꯟꯁꯄ꯭ꯂꯥꯟꯇꯦꯁꯟ ꯍꯥꯏꯕꯁꯤ ꯉꯁꯤꯗꯒꯤ ꯍꯧꯔꯛꯄ ꯑꯅꯧꯕ ꯃꯣꯗꯔꯟ ꯁꯣꯁꯥꯏꯇꯤꯁꯤꯅ ꯄꯨꯊꯣꯛꯄ ꯀꯟꯁꯦꯞ ꯑꯃ ꯅꯠꯇꯦ꯫ ꯂꯤꯔꯕ ꯑꯩꯈꯣꯏꯒꯤ ꯏꯟꯗꯤꯌꯥꯒꯤ ꯑꯣꯏꯕ, ꯚꯥꯔꯠꯀꯤ ꯑꯣꯏꯕ ꯑꯩꯈꯣꯏꯒꯤ ꯂꯤꯔꯕ ꯋꯥꯔꯤꯗ, ꯄꯨꯋꯥꯔꯤꯗ ꯀꯌꯥꯗ ꯌꯥꯎꯗꯨꯅ ꯂꯩꯔꯕꯅꯤ ꯃꯁꯤ꯫ ꯑꯗꯨ ꯉꯁꯤꯗꯤ ꯆꯨꯝꯂꯔꯦ, ꯃꯇꯝꯗꯨꯗꯗꯤ ꯑꯩꯈꯣꯏꯅ ꯄꯪꯍꯥꯏ ꯍꯥꯏꯖꯤꯟꯕꯣꯏ ꯅꯤꯡꯉꯝꯃꯤ꯫ ꯑꯗꯨ ꯃꯇꯥꯡꯁꯤꯗ ꯂꯥꯛꯏꯕ ꯑꯩꯈꯣꯏꯒꯤ ꯗꯤꯁꯤꯁ ꯑꯣꯔꯒꯥꯟ ꯗꯣꯅꯦꯁꯟ ꯍꯥꯏꯕ ꯀꯟꯁꯦꯞꯁꯤꯅ ꯄꯤꯔꯤꯕꯗꯤ ꯑꯩꯈꯣꯏ ꯍꯥꯟꯅꯗꯤ ꯑꯩꯈꯣꯏ ꯑꯍꯤꯡꯕ ꯗꯣꯅꯔꯁꯤꯡꯁꯤꯅ ꯄꯤꯔꯝꯕ, ꯑꯗꯣ ꯍꯧꯖꯤꯛꯇꯤ ꯀꯔꯤ ꯍꯥꯏꯔꯒꯦ ꯍꯥꯏꯕꯨ ꯑꯩꯈꯣꯏꯅ ꯍꯛꯆꯥꯡꯁꯤ ꯑꯩꯈꯣꯏꯒꯤ ꯍꯤꯡꯉꯤꯕꯗꯤ ꯃꯥꯜꯂꯒ ꯑꯩꯈꯣꯏꯒꯤ ꯕ꯭ꯔꯦꯟ ꯗꯦꯠ ꯍꯥꯏꯗꯅ ꯃꯥꯁꯦ ꯑꯃꯨꯛ ꯍꯟꯅ ꯔꯤꯚꯥꯏꯚ ꯇꯧꯕ, ꯑꯃꯨꯛ ꯍꯟꯅ ꯍꯤꯡꯒꯠꯍꯟꯕ ꯉꯝꯃꯔꯣꯏꯗꯕ, ꯑꯩꯈꯣꯏꯒꯤ ꯂꯥꯏꯐ ꯁꯄꯣꯔꯠꯅꯗꯤ ꯊꯝꯃꯒ ICUꯗꯒꯗꯤ ꯃꯇꯝ ꯁꯥꯡꯅ ꯍꯤꯡꯍꯟꯕ ꯌꯥꯒꯗꯕ ꯀꯟꯗꯤꯁꯟ ꯑꯃ ꯂꯩ꯫ ꯃꯦꯗꯤꯀꯦꯜ ꯁꯥꯏꯟꯁꯅ ꯃꯇꯝ ꯀꯨꯏꯅ ꯁꯁꯇꯦꯟ ꯇꯧꯗꯨꯅ ꯊꯝꯕꯗꯤ ꯌꯥꯏ, ꯑꯗꯨꯕꯨ ꯑꯃꯨꯛ ꯍꯟꯅ ꯍꯤꯡꯒꯠꯂꯛꯄꯗꯤ ꯌꯥꯔꯔꯣꯏ꯫ ꯑꯗꯨꯅ ꯍꯥꯏꯔꯤꯕ ꯃꯇꯝꯁꯤꯗ ꯑꯩꯈꯣꯏꯅ ꯃꯌꯥꯝꯗ ꯐꯣꯀꯁ ꯇꯧꯅꯤꯡꯕꯁꯤ, ꯑꯩꯈꯣꯏꯅ ꯍꯤꯡꯂꯤꯕ ꯃꯤꯑꯣꯏ ꯑꯃꯕꯨ ꯑꯩꯈꯣꯏꯅ ꯕꯦꯕꯥꯔ ꯇꯧꯕ ꯁꯨꯃꯥꯏꯅ ꯂꯩꯈꯤꯗ꯭ꯔꯕ ꯑꯩꯈꯣꯏꯒꯤ ꯗꯦꯗ ꯕꯣꯗꯤ ꯑꯃꯕꯨꯁꯨ ꯑꯩꯈꯣꯏꯅ ꯕꯦꯕꯥꯔ ꯇꯧꯒꯗꯕꯅꯤ ꯍꯥꯏꯕꯁꯦ ꯑꯩꯈꯣꯏ ꯃꯦꯗꯤꯀꯦꯜ ꯁꯥꯏꯟꯁꯇ ꯇꯝꯕꯤꯔꯛꯑꯦ꯫ ꯑꯩꯈꯣꯏ ꯄꯨꯝꯅꯃꯛꯅ ꯌꯥꯏ꯫ ꯑꯗꯨꯕꯨ ꯀꯔꯝꯕ ꯃꯑꯣꯡꯗ ꯑꯩꯈꯣꯏꯅ ꯌꯦꯡꯒꯗꯒꯦ ꯍꯥꯏꯔꯒꯗꯤ, ꯑꯩꯈꯣꯏꯅ ꯕꯦꯕꯥꯔ ꯇꯧꯔꯤꯕ ꯗꯦꯗ ꯕꯣꯗꯤꯁꯦ, ꯃꯁꯤꯅ ꯃꯥꯕꯨ ꯐ꯭ꯌꯨꯅꯔꯦꯜ, ꯍꯥꯏꯕꯗꯤ ꯀꯅꯥꯒꯨꯝꯕꯅ ꯃꯩ ꯊꯥꯏ, ꯀꯅꯥꯒꯨꯝꯕꯅ ꯐꯨꯝꯃꯤ, ꯑꯗꯨꯕꯨ ꯑꯦꯠ ꯑꯦꯅꯤ ꯀꯣꯁ ꯃꯥꯅ ꯆꯠꯄ ꯃꯇꯝꯗ ꯃꯥꯅ ꯁꯤꯖꯤꯟꯅꯕ ꯌꯥꯔꯤꯕ, ꯍꯤꯡꯕ ꯌꯥꯔꯤꯕ ꯀꯅꯥꯒꯨꯝꯕ ꯍꯛꯆꯥꯡ ꯑꯃꯗ ꯍꯥꯞꯆꯤꯟꯕꯤꯔꯒꯗꯤ, ꯍꯥꯏꯔꯤꯕ ꯍꯥꯔꯠ, ꯂꯪꯁ, ꯀꯤꯗꯅꯤ ꯅꯠꯇ꯭ꯔꯒ ꯑꯩꯈꯣꯏꯒꯤ ꯂꯤꯚꯔꯁꯦ ꯍꯤꯡꯗꯨꯅ ꯆꯍꯤ ꯀꯌꯥ ꯂꯩꯍꯧꯕ ꯌꯥꯕ ꯄꯣꯠꯁꯦ ꯑꯩꯈꯣꯏꯅ ꯄꯨꯔꯒ ꯆꯠꯈꯤꯗꯣꯔꯦꯕ꯫ ꯑꯗꯣ ꯏꯃꯣꯁꯟꯗ ꯄꯨꯔꯀꯥꯟꯗ, "ꯑꯦ, ꯑꯩꯒꯤ ꯏꯆꯥꯗꯒꯤꯗꯤ ꯁꯤ ꯂꯧꯊꯣꯛꯄ ꯅꯨꯡꯉꯥꯏꯇꯦ" ꯍꯥꯏꯅ ꯍꯥꯏꯕꯒꯤ ꯃꯍꯨꯠꯇ, ꯑꯩꯒꯤ ꯏꯆꯥꯅ ꯑꯁꯤꯒꯨꯝꯕ ꯃꯥꯒꯤ ꯑꯣꯔꯒꯥꯟ ꯈꯔ ꯗꯣꯅꯦꯠ ꯇꯧꯔꯝꯕꯗꯒꯤ ꯀꯅꯥꯒꯨꯝꯕ ꯃꯤꯑꯣꯏ ꯈꯔꯒꯤ ꯄꯨꯟꯁꯤ ꯍꯤꯡꯍꯟꯕ ꯉꯝꯃꯒꯗꯤ ꯑꯩꯒꯤ ꯏꯆꯥꯒꯤꯁꯨ ꯃꯥꯏ ꯄꯥꯛꯑꯦ, ꯑꯩꯒꯤꯁꯨ ꯃꯥꯏ ꯄꯥꯛꯑꯦ ꯍꯥꯏꯕꯒꯤ ꯀꯟꯁꯦꯞ ꯑꯃ ꯄꯨꯔꯛꯄ ꯉꯝ ꯇꯥꯔꯒꯗꯤ, ꯑꯗꯨ ꯑꯣꯏꯔꯒꯗꯤ it is for a better cause, ꯑꯩꯒꯤ ꯏꯆꯥꯅꯁꯨ ꯅꯨꯡꯉꯥꯏꯒꯅꯤ, ꯑꯩꯅꯁꯨ ꯅꯨꯡꯉꯥꯏꯒꯅꯤ ꯍꯥꯏꯕ ꯄꯣꯠꯁꯤ ꯄꯨꯔꯛꯄ ꯉꯝꯅꯅꯕꯒꯤ ꯑꯩꯈꯣꯏ ꯄꯨꯟꯅ ꯆꯪꯁꯤꯟꯃꯤꯟꯅꯕ ꯑꯃꯗꯤ ꯆꯪꯉꯦ ꯍꯥꯏꯅ ꯈꯜꯂꯤ꯫ ꯑꯗꯨꯒ ꯑꯃꯨꯛ ꯍꯥꯏꯔꯤꯕ ꯈꯣꯡꯊꯥꯡꯁꯤ ꯂꯥꯛꯅꯕꯒꯤꯗꯃꯛꯇ ꯏꯃꯣꯁꯟꯁꯤꯒꯤ ꯃꯊꯛꯇ ꯂꯥꯡꯈꯠꯂꯀꯥꯟꯗ ꯔꯤꯖꯟꯅ ꯄꯨꯕ ꯇꯥꯔꯛꯄꯅꯤ, ꯑꯆꯨꯝ ꯑꯔꯥꯟꯅ ꯄꯨꯕ ꯇꯥꯔꯛꯄꯅꯤ꯫ ꯑꯗꯣ ꯀꯅꯥꯒꯨꯝꯕ ꯑꯃ ꯁꯗꯟꯂꯤ ꯍꯥꯏꯔꯤꯕ ꯕ꯭ꯔꯦꯟ ꯗꯦꯠꯁꯤ ꯑꯌꯥꯝꯕ ꯃꯇꯝꯗ ꯑꯦꯛꯁꯤꯗꯦꯟꯒꯨꯝꯕꯗ ꯊꯣꯛꯀꯜꯂꯦ, ꯔꯣꯗ ꯇ꯭ꯔꯥꯐꯤꯛ ꯑꯦꯛꯁꯤꯗꯦꯟꯒꯨꯝꯕ, ꯐꯨꯅ ꯆꯩꯅꯕꯒꯨꯝꯕꯗ꯫ ꯍꯥꯏꯔꯤꯕ ꯃꯇꯝꯗꯨꯗ ꯏꯃꯣꯁꯅꯦꯜ ꯁꯣꯛ ꯑꯃ, ꯒ꯭ꯔꯤꯞ ꯑꯃ, ꯑꯩꯒꯤ ꯏꯆꯥꯗꯨ ꯃꯥꯡꯈꯤꯕꯒꯤ ꯅꯨꯡꯉꯥꯏꯇꯕꯒꯤ ꯆꯩꯊꯦꯡ ꯐꯪꯉꯤꯉꯩ ꯃꯇꯝꯁꯤꯗ ꯑꯃꯨꯛꯀꯁꯨ ꯁꯤꯒꯨꯝꯕ ꯄ꯭ꯔꯣꯄꯣꯖꯦꯜ ꯑꯃ ꯂꯥꯛꯄ ꯍꯥꯏꯕꯁꯦ ꯀꯅꯥꯒꯨꯝꯕ ꯃꯤꯆꯝ ꯑꯃꯅ ꯏꯔꯥꯏ ꯂꯥꯏꯅ ꯍꯦꯛꯇ ꯑꯦꯛꯁꯦꯞ ꯇꯧꯕꯗꯤ ꯉꯝꯃꯣꯏ꯫ ꯑꯗꯨꯅꯗꯤ ꯊꯧꯗꯣꯛꯁꯤ ꯊꯣꯛꯇ꯭ꯔꯤꯉꯩꯗ ꯑꯩꯈꯣꯏꯅ ꯃꯥꯁꯇ ꯑꯩꯈꯣꯏꯒꯤ ꯍꯥꯏꯔꯤꯕ ꯀꯟꯁꯦꯞꯁꯦ, ꯍꯥꯏꯕꯗꯤ ꯑꯩꯈꯣꯏꯅ ꯁꯤꯔꯒ ꯂꯣꯏꯕ ꯄꯨꯟꯁꯤꯁꯤꯗ ꯁꯤꯔꯕ ꯃꯇꯨꯡꯗꯁꯨ ꯀꯅꯥꯒꯨꯝꯕ ꯑꯃꯒꯤ ꯄꯨꯟꯁꯤ ꯄꯤꯔꯝꯕ ꯉꯝꯕ ꯇꯥꯔꯒꯗꯤ ꯃꯁꯤ ꯑꯆꯧꯕ ꯗꯥꯟꯅꯤ ꯍꯥꯏꯕꯁꯤ ꯑꯉꯥꯡꯗꯒꯤ ꯑꯍꯟꯗꯒꯤ ꯃꯤꯌꯥꯝꯗ, ꯄꯕ꯭ꯂꯤꯛꯇ ꯈꯪꯍꯟꯕ ꯇꯥꯔꯒꯗꯤ ꯍꯧꯖꯤꯛꯀꯤ ꯁꯥꯏꯟꯁꯅ ꯄꯨꯔꯛꯏꯕ ꯑꯆꯧꯕ ꯐꯩ ꯍꯥꯏꯅ ꯈꯜꯂꯤꯕ ꯈꯣꯡꯊꯥꯡꯁꯦ ꯄ꯭ꯔꯖꯥ ꯃꯌꯥꯝꯅ ꯑꯦꯛꯁꯦꯞ ꯇꯧꯗ ꯇꯥꯔꯒꯗꯤ, ꯀꯅꯥꯝꯇꯅ ꯄꯤꯕꯤꯔꯛꯇ ꯇꯥꯔꯒꯗꯤ ꯑꯗꯨꯝ ꯐꯥꯏꯜꯗꯨꯗ ꯂꯩꯕ ꯄꯣꯠ ꯑꯃ ꯑꯣꯏꯒꯅꯤꯅ ꯑꯩꯗꯤ ꯈꯟꯖꯩ꯫ ꯑꯗꯨꯅ ꯍꯥꯏꯔꯤꯕ ꯄꯣꯠꯁꯛꯁꯤ ꯃꯥꯁꯇ ꯌꯧꯍꯟꯅꯕꯒꯤꯗꯃꯛꯇ ꯃꯦꯗꯤꯌꯥꯒꯤ ꯑꯆꯧꯕ ꯔꯣꯜꯁꯨ ꯂꯩ꯫ ꯑꯗꯨꯒ ꯑꯩꯈꯣꯏ ꯑꯣꯔꯒꯥꯟ ꯇ꯭ꯔꯥꯟꯁꯄ꯭ꯂꯥꯟꯇꯦꯁꯟꯒꯤ ꯇꯤꯝꯗ ꯌꯥꯎꯔꯤꯕ ꯑꯃꯗꯤ ꯄꯣꯂꯤꯁꯤ ꯃꯦꯀꯔꯁꯤꯡꯒꯤ ꯑꯆꯧꯕ ꯔꯣꯜꯁꯤ ꯂꯥꯛꯀꯗꯧꯔꯤꯅꯤ ꯍꯥꯏꯖꯔꯤꯕ꯫ ꯑꯗ ꯃꯇꯥꯡꯁꯤꯗꯩꯁꯤꯗ ꯑꯩꯈꯣꯏꯒꯤ ꯊꯝꯖꯅꯤꯡꯕ ꯋꯥꯐꯝꯗꯤ ꯍꯧꯖꯤꯛꯀꯤ ꯍꯥꯏꯔꯤꯕ ꯋꯥꯔꯤꯁꯤꯒꯤ ꯁꯦꯝ ꯂꯥꯏꯟꯗ ꯄꯨꯁꯤꯟꯖꯔꯀꯥꯟꯗ surgical skill and know ꯍꯥꯎꯁꯤꯅ ꯑꯗꯨꯛꯀꯤ ꯃꯇꯤꯛ ꯆꯥꯎꯈꯠꯂꯦ ꯍꯧꯖꯤꯛꯁꯦꯀꯣ꯫ ꯑꯗꯨꯒ ꯏꯝꯃ꯭ꯌꯨꯅꯣ ꯁꯄ꯭ꯔꯦꯁꯟ ꯍꯥꯏꯗꯅ ꯑꯣꯔꯒꯥꯟꯁꯤ ꯑꯇꯣꯞꯄ ꯕꯣꯗꯤ ꯑꯃꯗ, ꯐꯣꯔꯦꯟ ꯕꯣꯗꯤ ꯑꯃ ꯍꯥꯞꯆꯤꯟꯕ ꯀꯥꯟꯗ ꯔꯤꯖꯦꯛ ꯇꯧꯔꯛꯀꯅꯨ, ꯍꯨꯟꯗꯣꯔꯛꯀꯅꯨ, ꯅꯪ ꯑꯗꯨꯝ ꯂꯧꯁꯤꯜꯂꯒ ꯂꯩꯌꯨ ꯍꯥꯏꯕ ꯉꯝꯕ ꯑꯗꯨꯒꯨꯝꯕ ꯇꯦꯛꯅꯣꯂꯣꯖꯤꯁꯦ ꯑꯗꯨꯛꯀꯤ ꯃꯇꯤꯛ ꯆꯥꯎꯈꯠꯂꯛꯑꯦ꯫ ꯑꯗꯨꯒ ꯂꯣꯏꯅ ꯂꯣꯏꯅꯅ ꯂꯧꯒꯗꯧꯔꯤꯕ ꯃꯤ, ꯄꯤꯒꯗꯧꯔꯤꯕ ꯃꯤ ꯑꯅꯤꯁꯤꯅ ꯄꯨꯛꯅꯤꯡ ꯋꯥꯈꯜꯗ ꯌꯥꯝꯅ ꯅꯦꯅꯥ ꯇꯥꯅ ꯄꯤꯒꯗꯧꯔꯤꯕ, ꯂꯧꯒꯗꯧꯔꯤꯕ ꯑꯅꯤꯃꯛꯅ ꯌꯥꯕ ꯑꯃ ꯆꯪꯉꯦꯕ꯫ ꯍꯥꯏꯔꯤꯕ ꯃꯇꯥꯡꯁꯤꯗ ꯄꯨꯛꯅꯤꯡ ꯋꯥꯈꯜꯒꯤ ꯉꯁꯥꯏꯒꯤ ꯏꯃꯣꯁꯅꯦꯜ, ꯑꯗꯨꯒ ꯁꯥꯏꯟꯇꯤꯐꯤꯛ ꯔꯤꯖꯅꯤꯡꯅꯆꯤꯡꯕ ꯂꯥꯛꯄ, ꯑꯗꯨꯒ ꯂꯣꯏꯅ ꯂꯣꯏꯅꯅ ꯑꯩꯈꯣꯏꯒꯤ emotional stability, psychosocial stability, mental health well-being ꯑꯁꯤꯅꯆꯤꯡꯕ ꯀꯌꯥ ꯑꯃꯁꯨ ꯂꯥꯛꯀꯗꯧꯔꯤꯅꯤ ꯍꯥꯏꯕ꯫ ꯄꯨꯂꯞꯁꯦ ꯄꯨꯟꯁꯤꯜꯂꯀꯥꯟꯗ ꯑꯩꯈꯣꯏꯅ ꯍꯥꯏꯔꯤꯕ, ꯑꯩꯈꯣꯏ ꯄꯨꯈꯠꯂꯛꯏꯕ ꯗꯤꯁꯤꯁ ꯑꯣꯔꯒꯥꯟ ꯗꯣꯅꯦꯁꯟꯒꯤ ꯀꯟꯁꯦꯞꯁꯦ ꯃꯥꯏ ꯄꯥꯛꯍꯟꯕꯒꯤ ꯆꯞ ꯆꯥꯕ ꯈꯣꯡꯊꯥꯡꯗꯨ ꯂꯧꯈꯠꯃꯤꯟꯅꯁꯤ꯫ ꯃꯇꯥꯡꯁꯤꯗ ꯑꯩꯈꯣꯏ ꯄꯨꯂꯞ ꯌꯥꯎꯃꯤꯟꯅꯕꯒꯤ ꯗꯔꯀꯥꯔ ꯑꯃ ꯑꯣꯏ ꯇꯁꯦꯡꯅ ꯍꯥꯏꯕꯁꯦ꯫ ꯃꯌꯥꯝꯅꯁꯨ, ꯑꯩꯈꯣꯏꯒꯤ ꯄꯕ꯭ꯂꯤꯛꯇꯁꯨ ꯃꯥꯁ ꯑꯦꯋꯥꯔꯅꯦꯁ, ꯑꯗꯨꯒ ꯇꯣꯉꯥꯟ ꯇꯣꯉꯥꯟꯕ ꯁ꯭ꯇꯦꯛꯍꯣꯜꯗꯔꯁꯤꯡꯒꯤ ꯔꯣꯜꯁꯤꯡꯁꯤ ꯈꯔ ꯃꯊꯧ ꯇꯥꯏ, ꯍꯦꯟꯅ ꯍꯦꯟꯅ ꯃꯥꯏ ꯄꯥꯛꯅꯅꯕꯒꯤꯗꯃꯛꯇ ꯍꯥꯏꯕ ꯋꯥꯐꯝꯗꯨꯅꯤ ꯊꯝꯕꯤꯔꯤꯁꯦ꯫ ꯌꯥꯝ ꯅꯨꯡꯉꯥꯏꯖꯩ꯫ ꯑꯗꯣ ꯗꯣꯛꯇꯔ ꯂꯦꯅꯤꯟꯗ ꯂꯥꯛꯆꯒꯦ꯫ ꯍꯧꯖꯤꯛꯀꯤ ꯄꯣꯠꯁꯦ, ꯄꯥꯔꯠꯁꯤ ꯈꯔꯕꯨꯗꯤ ꯍꯥꯏꯕꯤꯔꯦ, ꯄꯥꯔꯠ ꯅꯤꯄꯥꯟ ꯍꯥꯏꯔꯦ꯫ ꯑꯗꯣ ꯃꯁꯤꯒꯤꯁꯤ ꯑꯩꯈꯣꯏꯒꯤ ꯃꯅꯤꯄꯨꯔꯗ ꯑꯩꯈꯣꯏꯒꯤ ꯑꯣꯔꯒꯥꯟ ꯕꯦꯡꯛꯀꯤ ꯃꯇꯥꯡꯁꯤ ꯀꯝꯗꯧꯏ? ꯃꯁꯤ ꯂꯧꯊꯣꯛꯑꯒ ꯃꯄꯥꯟꯗ ꯊꯥꯕ ꯈꯣꯠꯄꯒꯤ ꯇꯥꯏꯃꯤꯡꯁꯤ ꯍꯦꯛꯇ ꯇꯧꯒꯗ꯭ꯔꯥ, ꯅꯠꯇ꯭ꯔꯒ ꯕꯦꯡꯛꯀꯤ ꯃꯇꯥꯡꯁꯤ ꯒꯚꯔꯟꯃꯦꯟꯠꯀꯤ ꯁꯥꯏꯠꯇꯒꯤ ꯅꯠꯇ꯭ꯔꯒ ꯑꯩꯈꯣꯏꯒꯤ ꯍꯣꯁꯄꯤꯇꯥꯜ ꯁꯥꯏꯠꯇꯒꯤ ꯑꯦꯔꯦꯟꯖ ꯇꯧꯒꯗ꯭ꯔꯥ, ꯀꯝꯗꯧꯏ? ꯃꯁꯤ ꯃꯇꯥꯡ ꯈꯤꯇꯪ ꯍꯥꯏꯕꯤꯌꯨ꯫ ꯁꯤꯒꯤ ꯃꯇꯥꯡꯗ ꯉꯁꯥꯏꯒꯤ ꯅꯣꯇꯣ, ꯔꯣꯇꯣ, ꯁꯣꯇꯣꯁꯤꯒꯤ ꯔꯣꯜꯁꯤ ꯌꯥꯝ ꯆꯥꯎꯋꯤ꯫ ꯑꯗꯨꯅ ꯑꯣꯔꯒꯥꯟ ꯑꯩꯈꯣꯏꯒꯤ ꯔꯦꯖꯤꯁꯇ꯭ꯔꯤ ꯑꯃ ꯁꯦꯝꯗꯣꯔꯤ ꯔꯤꯁꯤꯄꯦꯟꯒꯤ, ꯏꯟꯗꯤꯌꯥꯒꯤ ꯑꯣꯏꯅ ꯍꯦꯛ ꯌꯦꯡꯕꯗ ꯈꯪꯕ ꯌꯥꯅꯕ꯫ ꯑꯁꯤ ꯑꯁꯥꯝꯗ ꯀꯌꯥꯝ ꯗꯔꯀꯥꯔ ꯂꯩ, ꯀꯜꯀꯇꯥꯗ ꯀꯌꯥꯝ ꯗꯔꯀꯥꯔ ꯂꯩ, ꯗꯦꯜꯂꯤꯗ ꯀꯌꯥꯝ ꯗꯔꯀꯥꯔ ꯂꯩ꯫ ꯑꯁꯤ ꯍꯧꯖꯤꯛ ꯍꯧꯖꯤꯛꯀꯤ ꯑꯩꯈꯣꯏꯅ ꯑꯁꯤ ꯑꯣꯔꯒꯥꯟꯁꯤ ꯅꯤꯄꯥꯟꯗꯒꯤ ꯍꯦꯜꯂꯦ ꯍꯧꯖꯤꯛꯇꯤꯀꯣ꯫ ꯃꯁꯤ ꯂꯧꯊꯣꯛꯑꯒ ꯑꯩꯈꯣꯏꯅ ꯁꯤꯖꯤꯟꯅꯕ ꯉꯝꯒꯗꯕꯗꯤ ꯑꯩꯈꯣꯏ ꯁꯤꯗꯗꯤ ꯃꯅꯤꯄꯨꯔꯗꯗꯤ ꯀꯤꯗꯅꯤ ꯑꯅꯤ ꯑꯃ, ꯀꯣꯔꯅꯤꯌꯥ ꯑꯅꯤ ꯑꯃ ꯍꯧꯖꯤꯛ ꯍꯧꯖꯤꯛꯀꯤ ꯑꯣꯏꯅ꯫ ꯀꯣꯟꯅ ꯑꯇꯩ ꯑꯇꯩ ꯃꯌꯥꯝ ꯑꯃ ꯑꯩꯈꯣꯏ ꯑꯣꯔꯒꯥꯟ ꯑꯇꯩ ꯇꯧꯔꯒꯕꯨꯗꯤ ꯁꯤꯖꯤꯟꯅꯅꯤ꯫ ꯑꯗꯣ ꯁꯤꯖꯤꯟꯅꯗꯕ ꯑꯣꯔꯒꯥꯟꯁꯦ ꯑꯩꯈꯣꯏ ꯁꯤꯗ ꯁꯤꯖꯤꯟꯅꯕ, ꯍꯥꯏꯗꯤ ꯀꯅꯥꯒꯨꯝꯕꯗ ꯇ꯭ꯔꯥꯟꯁꯄ꯭ꯂꯥꯟ ꯇꯧꯔꯣꯏꯗꯕ ꯑꯣꯔꯒꯥꯟꯁꯤ ꯑꯩꯈꯣꯏꯅ ꯒ꯭ꯔꯤꯟ ꯀꯣꯔꯤꯗꯣꯔ ꯍꯥꯏ꯫ ꯑꯩꯈꯣꯏꯒꯤ ꯍꯥꯟꯅ ꯄ꯭ꯂꯥꯟ ꯇꯧꯅꯦꯕ꯫ ꯍꯥꯟꯅ ꯄ꯭ꯂꯥꯟ ꯇꯧꯅꯤ, ꯁꯨꯃꯥꯏꯅ ꯇꯧꯅ ICUꯗ ꯂꯩꯕ ꯑꯅꯥꯕ ꯑꯃ ꯕ꯭ꯔꯦꯟ ꯗꯦꯠ ꯂꯩꯔꯦ, ꯁ꯭ꯇꯦꯝ ꯁꯦꯜ, ꯑꯩꯈꯣꯏꯒꯤ ꯕ꯭ꯔꯦꯟ ꯁ꯭ꯇꯦꯝꯁꯤ ꯁꯤꯔꯦ꯫ ꯑꯗꯨ ꯑꯣꯏꯔꯒꯗꯤ ꯃꯣꯏꯒꯤ ꯏꯃꯨꯡ ꯃꯅꯨꯡꯅꯁꯨ ꯌꯦꯁ ꯍꯥꯏꯔꯦ꯫ ꯑꯗꯨ ꯑꯣꯏꯔꯒꯗꯤ ꯀꯩꯗꯧꯁꯤꯒꯦ ꯍꯥꯏꯅ ꯂꯤꯁꯁꯤꯗ ꯂꯣꯏꯅ ꯎꯔꯅꯤ꯫ ꯑꯗꯨꯒ ꯍꯥꯏꯔꯤꯕ ꯄꯣꯠꯁꯤ ꯀꯝꯃꯨꯅꯤꯇꯤꯗ ꯕꯤꯂꯣꯡ ꯇꯧꯏ ꯑꯩꯈꯣꯏꯅ ꯍꯥꯏꯖꯕꯗꯣ꯫ ꯑꯩꯈꯣꯏꯒꯤ ꯍꯥꯏꯔꯤꯕ ꯑꯣꯔꯒꯥꯟꯁꯤ ꯁꯤꯖꯗ ꯂꯧꯊꯣꯛꯑꯒ ꯁꯤꯖꯒꯤ ꯑꯣꯏꯗꯧ ꯅꯠꯇꯦ꯫ It can be in a government hospital also, ꯒꯣꯔꯃꯦꯟꯒꯤꯁꯨ ꯍꯧꯖꯤꯛ ꯇꯧꯅꯕ ꯍꯣꯠꯅꯔꯤ꯫ ꯑꯗꯨꯅ ꯑꯩꯈꯣꯏꯗ ꯁꯤꯖꯤꯟꯅꯔꯣꯏꯗꯕ ꯑꯣꯔꯒꯥꯟꯁꯤꯡꯁꯤ ꯁꯄꯣꯁ ꯒꯧꯍꯥꯇꯤꯗ ꯍꯥꯔꯠ ꯇ꯭ꯔꯥꯟꯁꯄ꯭ꯂꯥꯟ ꯇꯧꯔꯦꯅ ꯈꯜꯂꯣ, ꯍꯥꯔꯠꯁꯤ ꯄꯨꯈꯤꯕ ꯌꯥꯏꯑꯕ꯫ ꯑꯗꯣ ꯒ꯭ꯔꯤꯟ ꯀꯣꯔꯤꯗꯣꯔ ꯍꯥꯏꯁꯤꯗꯗꯤ ꯍꯥꯟꯅ ꯑꯦꯅꯥꯎꯟꯁ ꯇꯧꯔꯅꯤ, ꯁꯤꯒꯤ ꯂꯝꯕꯤ, ꯑꯦꯌꯥꯔꯄꯣꯔꯠ ꯂꯝꯕꯤꯁꯤ ꯄꯨꯔꯥ ꯍꯥꯡꯍꯜꯂꯣ ꯍꯥꯏꯔꯅꯤ꯫ ꯑꯗꯨ ꯄꯨꯂꯤꯁ ꯌꯥꯎꯗ ꯌꯥꯗꯦ, ꯑꯗꯨꯒ ꯒꯣꯔꯃꯦꯟꯒꯤ ꯃꯦꯁꯤꯅꯔꯤ, ꯍꯣꯝꯒꯤ ꯌꯥꯎꯗ ꯌꯥꯗꯦ꯫ ꯑꯗꯨꯒ ꯐ꯭ꯂꯥꯏꯠꯁꯤ ꯉꯥꯏꯔꯒ ꯂꯩꯗꯣꯔꯅꯤ꯫ ꯑꯗ ꯑꯣꯔꯒꯥꯟꯁꯤ ꯔꯤꯇ꯭ꯔꯤꯞ ꯇꯧꯔꯕ ꯃꯇꯨꯡꯗ ꯍꯥꯏꯔꯤꯕ ꯄꯣꯠꯁꯤ ꯌꯥꯝ ꯊꯨꯅ ꯀꯩꯅꯣꯗ, ꯄꯨꯡ ꯈꯔꯒꯤ ꯃꯅꯨꯡꯗ ꯄꯨꯒꯗꯕꯅꯦ꯫ ꯄꯨꯡꯁꯦ ꯄꯨꯡ 6ꯀꯤ ꯃꯅꯨꯡꯗ, ꯄꯨꯡ 48ꯒꯤ ꯃꯅꯨꯡꯗ, ꯄꯨꯡ 24 ꯃꯅꯨꯡꯗ, ꯇꯣꯉꯥꯟ ꯇꯣꯉꯥꯟꯕ ꯃꯥꯏ ꯃꯥꯏ ꯄ꯭ꯔꯤꯖꯥꯕ ꯇꯧꯕꯒꯤ ꯃꯇꯨꯡ ꯏꯟꯅ ꯑꯗꯨꯃꯥꯏꯅ ꯇꯧꯅ ꯄꯨꯔꯒ ꯑꯦꯌꯥꯔꯄꯣꯔꯠꯇꯒꯤ ꯑꯁꯣꯝ ꯅꯥꯀꯟꯗ ꯇꯥꯏꯝꯁꯤ ꯐꯖꯅ ꯀꯩꯅꯣ ꯇꯧꯔ ꯑꯁꯣꯝ ꯅꯥꯀꯟꯗ ꯍꯥꯏꯔꯤꯕ ꯗꯔꯀꯥꯔ ꯂꯩꯕ ꯑꯅꯥꯕꯁꯤꯒꯤ ꯑꯣꯜꯔꯦꯗꯤ ꯑꯣꯄꯔꯦꯁꯟ ꯍꯧꯔꯝꯃꯅꯦꯕ꯫ ꯄꯣꯠꯇꯨ ꯂꯥꯛꯑ ꯍꯧꯗꯧ ꯅꯠꯇꯦꯕ꯫ ꯁꯣꯝꯗꯒꯤ ꯄꯨꯔꯛꯀꯗꯧꯔꯦ ꯍꯥꯏꯕꯗ ꯑꯁꯣꯝꯗ ꯑꯣꯄꯔꯦꯁꯟ ꯍꯧꯔꯅꯤ꯫ ꯑꯗꯒꯤꯗꯤ ꯑꯁꯣꯝꯗ ꯌꯧꯁꯜꯂꯒ ꯍꯥꯔꯠꯁꯤ ꯍꯥꯞꯆꯤꯟꯒꯗꯣꯏꯕ꯫ ꯀꯩꯅꯣꯗ, ꯑꯩꯈꯣꯏꯒꯤ cold ischemic time, warm ischemic time ꯍꯥꯏꯅ ꯇꯣꯉꯥꯟ ꯇꯣꯉꯥꯟꯕ ꯃꯥꯏ ꯃꯇꯝ ꯑꯃ ꯂꯩꯗꯅ꯫ ꯑꯗꯨꯃꯥꯏꯅ ꯇꯧꯅ ꯅꯦꯠꯋꯥꯛ ꯑꯃ ꯁꯦꯝꯕꯁꯤꯒꯤ ꯗꯔꯀꯥꯔ ꯂꯩꯗꯅ ꯍꯧꯖꯤꯛꯀꯤ ꯅꯣꯇꯣ, ꯔꯣꯇꯣ, ꯁꯣꯇꯣ ꯁꯤ ꯂꯥꯛꯏꯅꯦ꯫ ꯑꯗꯨꯒꯤ ꯃꯑꯣꯡꯗ ꯇꯧꯒꯗꯕꯅꯤ꯫ ꯑꯗꯨꯒ ꯑꯗꯨꯃꯥꯏꯅ ꯇꯧꯔꯒ ꯗꯤꯁꯇ꯭ꯔꯤꯕ꯭ꯌꯨꯠ ꯇꯧꯒꯗꯕ, ꯗꯤꯁꯇ꯭ꯔꯤꯕ꯭ꯌꯨꯁꯟꯁꯤ ꯗꯔꯀꯥꯔ ꯂꯩꯕ꯫ ꯑꯗꯨꯅ ꯑꯔꯦꯝꯕꯗ ꯃꯥꯡꯍꯟꯒꯗꯕ ꯑꯣꯔꯒꯥꯟ, ꯑꯍꯤꯡꯕ ꯑꯣꯔꯒꯥꯟ ꯍꯥꯏꯇꯥꯔꯦ꯫ ꯉꯁꯥꯏ ꯗꯥꯛꯇꯔ ꯂꯦꯅꯤꯟꯅ ꯍꯥꯏꯕ ꯊꯋꯥꯏ ꯄꯤ, ꯀꯅꯥꯒꯨꯝꯕꯒꯤ ꯊꯋꯥꯏ ꯀꯜꯂꯝꯕ ꯍꯥꯏꯕꯗꯣ ꯀꯟꯕꯗ ꯅꯠꯇꯦ꯫ ꯍꯥꯏꯔꯤꯕ ꯔꯤꯂꯦꯇꯤꯞꯁꯤꯒꯤ ꯑꯣꯔꯒꯥꯟꯁꯦ ꯀꯅꯥꯒꯨꯝꯕ ꯑꯃꯗ ꯍꯤꯡꯗꯨꯅ ꯂꯩꯗꯣꯔꯤꯅꯦ꯫ ꯑꯃꯔꯣꯝꯗ ꯍꯥꯏꯔꯒ ꯑꯣꯔꯒꯥꯟꯁꯤ ꯌꯥꯝꯃꯦ꯫ ꯍꯧꯖꯤꯛꯇꯤ ꯈꯨꯠ ꯇ꯭ꯔꯥꯟꯁꯄ꯭ꯂꯥꯟ ꯇꯧꯔꯦ ꯍꯥꯏꯔꯤ꯫ ꯍꯧꯖꯤꯛꯇꯤ ꯕꯣꯗꯤ ꯇ꯭ꯔꯥꯟꯁꯄ꯭ꯂꯥꯟꯒꯤ ꯔꯤꯁꯥꯔꯆ ꯆꯠꯊꯔꯤ, ꯍꯣꯜ ꯕꯣꯗꯤꯒꯤ ꯇꯣꯉꯥꯟ ꯇꯣꯉꯥꯟꯕ꯫ ꯑꯗꯨꯅ ꯄꯣꯠꯁꯤ ꯃꯤꯒꯤ ꯊꯋꯥꯏ ꯍꯤꯡꯍꯟꯕꯗ ꯅꯠꯇꯅ, ꯍꯥꯏꯔꯤꯕ ꯑꯩꯅ ꯅꯨꯡꯁꯤꯖꯔꯤꯕ ꯔꯤꯂꯦꯇꯤꯞꯁꯦ, ꯃꯁꯤꯒꯤ ꯄꯥꯔꯠ ꯈꯔꯗꯤ ꯀꯅꯥꯒꯨꯝꯕꯗ ꯍꯤꯡ ꯂꯩꯍꯧꯗꯣꯏꯅꯦꯕ꯫ ꯅꯠꯇ꯭ꯔꯒꯗꯤ ꯎꯠ ꯑꯣꯟꯈꯤꯗꯧꯔꯕꯅꯤ, ꯅꯠꯇ꯭ꯔꯒꯅ ꯃꯩ ꯊꯥꯗꯣꯛꯈꯤꯗꯧꯔꯕꯅꯤ, ꯅꯠꯇ꯭ꯔꯒ ꯑꯩꯈꯣꯏ ꯏꯁꯤꯡꯗ, ꯑꯩꯈꯣꯏꯒꯤ ꯂꯩꯅꯨꯡꯗ ꯐꯨꯝꯖꯤꯟꯈꯤꯗꯧꯔꯕꯅꯤ꯫ ꯑꯗꯨꯅ ꯑꯣꯔꯒꯥꯟꯁꯤ ꯄꯤꯊꯣꯛꯄ ꯃꯇꯝꯗ ꯀꯔꯤꯃꯠꯇ ꯃꯥꯡꯗꯦ꯫ ꯑꯗꯨ ꯉꯁꯥꯏ ꯗꯥꯛꯇꯔ ꯂꯦꯅꯤ ꯍꯥꯏꯕꯗꯣ, ꯑꯦꯋꯦꯔꯅꯦꯁ ꯑꯃꯗꯤ ꯉꯁꯥꯏꯒꯤ ꯏꯃꯣꯁꯟꯗꯒꯤ ꯋꯥꯡꯃꯗ ꯔꯦꯁꯅꯦꯜ ꯊꯤꯡꯀꯤꯡ ꯑꯃꯗꯤ ꯆꯪꯉꯤꯕ꯫ ꯍꯥꯏꯗꯤ ꯑꯦꯋꯦꯔꯅꯦꯁꯁꯤ ꯑꯩꯈꯣꯏꯒꯤ ꯔꯤꯖꯅꯤꯡ ꯑꯃ ꯆꯪꯉꯛꯑꯦꯕ꯫ ꯑꯦꯋꯦꯔꯅꯦꯁꯁꯤ ꯌꯥꯝ ꯚꯦꯔꯤ ꯏꯝꯄꯣꯔꯇꯦꯟ ꯍꯥꯏꯕꯅꯦꯕ꯫ ꯍꯥꯟꯅ ꯑꯩꯅ ꯌꯥꯝꯅ ꯑꯦꯇꯦꯆꯃꯦꯟ ꯂꯩꯕ, ꯑꯩꯅ ꯕꯣꯗꯤꯗ ꯑꯦꯇꯦꯆ ꯇꯧꯔꯒ ꯂꯩꯕꯅꯤꯅ, ꯍꯥꯏꯔꯤꯕ ꯄꯣꯠꯁꯤ ꯑꯦꯛꯁꯦꯞ ꯇꯧꯕꯗ ꯍꯧꯖꯤꯛ ꯋꯥꯗꯣꯏꯅꯦꯕ꯫ ꯑꯗꯨꯒꯤ ꯄꯣꯠꯇꯨꯅꯤ ꯑꯦꯋꯦꯔꯅꯦꯁ ꯈꯛꯇꯅ ꯀꯣꯛꯍꯟꯒꯗꯣꯏꯅꯦꯕ꯫ ꯑꯗꯨꯒꯤ ꯃꯇꯨꯡꯗꯗꯤ ꯃꯥꯁ ꯑꯣꯏꯅ, ꯍꯥꯏꯗꯤ ꯑꯇꯩ ꯃꯐꯝꯗ ꯍꯥꯏꯔꯤꯕ ꯄꯣꯠꯁꯤ ꯁꯛꯁꯦꯁꯐꯨꯜꯂꯤ ꯇꯧꯈ꯭ꯔꯦꯕ꯫ ꯆꯍꯤ ꯑꯃꯗ 180 ꯇꯧꯔꯦ, 200 ꯇꯧꯔꯦ ꯇꯧꯔꯤꯀꯣ ꯁꯥꯎꯠ ꯂꯣꯝꯗ꯫ ꯑꯗꯨ ꯍꯥꯏꯔꯤꯕ ꯄꯣꯠꯁꯤ ꯌꯨꯔꯣꯞꯇꯗꯤ ꯑꯌꯥꯝꯕ ꯂꯣꯏ ꯇꯧꯔꯦ, ꯁꯤꯡꯒꯥꯄꯨꯔꯗꯗꯤ ꯄ꯭ꯔꯥꯛꯇꯤꯀꯦꯜꯂꯤ ꯁꯤ ꯉꯥꯛꯇꯅꯤ꯫ ꯑꯗꯨꯅ ꯍꯥꯏꯔꯤꯕ ꯄꯣꯠꯁꯤ ꯑꯇꯩ ꯃꯐꯝꯗꯁꯨ ꯑꯣꯜꯔꯦꯗꯤ ꯑꯣꯏꯊꯣꯛꯈ꯭ꯔꯕꯅꯤꯅ, ꯃꯅꯤꯄꯨꯔꯗꯁꯨ ꯑꯣꯏꯊꯣꯛꯀꯅꯤ꯫ ꯃꯅꯤꯄꯨꯔꯁꯤ ꯑꯩꯈꯣꯏ ꯁꯥꯔ, ꯑꯩꯈꯣꯏ ꯄ꯭ꯔꯣꯐꯦꯁꯔ ꯁ꯭ꯔꯣꯞꯅ, ꯁꯨꯅꯤꯜ ꯁ꯭ꯔꯣꯞꯅ ꯍꯥꯏꯔꯝꯕꯗ, ꯅꯣꯔꯠ ꯏꯁꯇꯔꯟ ꯏꯟꯗꯤꯌꯥꯁꯤ ꯌꯥꯝꯅ ꯃꯔꯥꯏꯕꯛ ꯐꯩ, ꯍꯥꯏꯂꯤ ꯏꯖꯨꯀꯦꯇꯦꯠ꯫ ꯑꯗꯨꯅ ꯍꯥꯏꯔꯤꯕ ꯑꯦꯋꯦꯔꯅꯦꯁꯁꯤ ꯄꯨꯔꯛꯄꯗ ꯌꯥꯝꯅ ꯀꯨꯏꯅ ꯆꯪꯉꯣꯏ꯫ ꯑꯗꯨꯒ ꯑꯇꯩ ꯏꯁꯇꯔꯟ ꯏꯟꯗꯤꯌꯥꯗ ꯅꯣꯔꯠ ꯏꯁꯇꯔꯟ ꯏꯟꯗꯤꯌꯥꯅ ꯍꯥꯟꯅ ꯑꯣꯏꯊꯣꯛꯄ ꯌꯥꯏ ꯍꯥꯏꯅ ꯑꯗꯨꯒꯤ ꯀꯃꯦꯟ ꯐꯥꯎ ꯇꯧꯕꯤꯔꯝꯃꯤ꯫ ꯌꯦꯁ, ꯌꯥꯝꯅ ꯑꯩꯈꯣꯏꯒꯤ ꯏꯁꯇꯔꯟ ꯏꯟꯗꯤꯌꯥꯗ ꯃꯅꯤꯄꯨꯔ ꯑꯃꯗꯤ ꯑꯩꯈꯣꯏꯒꯤ ꯅꯣꯔꯠ ꯏꯁꯀꯤ ꯁ꯭ꯇꯦꯠꯁꯤꯡꯁꯦ ꯑꯌꯥꯝꯕꯅ ꯋꯦꯜ ꯏꯖꯨꯀꯦꯇꯦꯠ ꯑꯣꯏꯕꯅꯤꯅ ꯍꯦꯟꯅ ꯑꯦꯋꯦꯔꯅꯦꯁ ꯄꯤꯕꯗ ꯌꯥꯝ ꯊꯨꯅ ꯃꯥꯏ ꯄꯥꯛꯀꯅꯤ ꯍꯥꯏꯕꯅꯤ꯫ North Eastern India is literate. ꯑꯗꯨ ꯃꯅꯤꯄꯨꯔꯗꯤ ꯂꯤꯇꯔꯦꯁꯤꯗꯗꯤ ꯌꯥꯝ ꯋꯥꯡꯅ ꯂꯩ꯫ ꯑꯗꯨꯅ ꯁꯤꯒꯤ ꯑꯦꯋꯦꯔꯅꯦꯁ ꯄꯤꯔꯛꯄꯗ, ꯃꯔꯝ ꯆꯥꯅ, ꯃꯐꯝ ꯆꯥꯅ ꯄꯤꯔꯛꯄꯗꯗꯤ ꯌꯥꯝꯅ ꯆꯥꯎꯅ ꯑꯦꯛꯁꯦꯞ ꯇꯧꯅꯤ꯫ ꯄꯨꯝꯅꯃꯛꯁꯤ ꯍꯥꯏꯕꯁꯤ ꯌꯦꯡꯉꯒ ꯑꯦꯋꯦꯔꯅꯦꯁ ꯍꯥꯏꯕꯁꯤꯅ ꯍꯥꯟꯅ ꯍꯦꯟꯅ ꯃꯥꯡꯖꯤꯟ ꯊꯥꯕ, ꯍꯦꯟꯅ ꯃꯊꯧ ꯇꯥꯕꯒꯤ ꯃꯆꯥꯛ ꯑꯃꯗꯤ ꯑꯗꯨꯝ ꯐꯣꯡꯗꯣꯛꯄꯤꯔꯤ꯫ ꯑꯗꯨꯕꯨ ꯃꯇꯥꯡꯗ ꯑꯩꯈꯣꯏꯒꯤ ꯗꯥꯏꯔꯦꯛꯇꯔꯗ ꯂꯥꯛꯆꯒꯦ꯫ ꯇꯧꯕꯗꯤ ꯍꯧꯖꯤꯛꯀꯤ ꯁꯤꯒꯤ ꯃꯇꯥꯡꯗ ꯂꯣꯐꯨꯜꯂꯤ ꯑꯩꯈꯣꯏꯒꯤ ꯀꯩꯅꯣꯗ, ꯑꯩꯈꯣꯏꯒꯤ ꯀꯔꯤ ꯍꯥꯏꯇꯥꯔꯦ, ꯆꯩꯅꯥꯗ ꯑꯩꯈꯣꯏꯅ ꯊꯦꯡꯅꯖꯕꯗ National Program for Deceased Organ Donation in China ꯀꯥꯏꯅ ꯂꯩ꯫ ꯑꯩꯈꯣꯏꯒꯤꯁꯨ ꯁꯣꯇꯣ ꯔꯣꯇꯣ ꯍꯥꯏꯕ ꯂꯩ꯫ ꯑꯗꯣ ꯃꯁꯤꯒꯤꯁꯤ ꯑꯩꯈꯣꯏꯒꯤ ꯂꯤꯒꯦꯜꯂꯤ ꯍꯥꯏꯇꯥꯔꯦ, ꯂꯤꯒꯦꯂꯤꯁꯦ ꯑꯗꯨꯝ ꯃꯁꯤ ꯏꯟꯗꯤꯌꯥꯒꯤ ꯑꯣꯏꯅ ꯂꯣꯗ ꯀꯔꯤ ꯀꯔꯤ ꯀꯩꯅꯣ ꯂꯩ, ꯃꯥꯒꯤ ꯊꯤꯡꯀꯤꯡ ꯀꯟꯁꯦꯞ, ꯑꯗꯨꯒ ꯃꯅꯤꯄꯨꯔꯒꯤ ꯑꯣꯏꯅ ꯀꯔꯤ ꯀꯔꯤ ꯂꯩꯕꯤ, ꯃꯁꯤ ꯃꯇꯥꯡꯁꯦ ꯑꯗꯨꯝ ꯃꯁꯤꯒꯤ ꯄꯣꯠꯁꯤ ꯌꯥꯔꯦ ꯍꯥꯏꯕꯒ ꯑꯗꯨꯝ ꯍꯧꯕ ꯌꯥꯕꯒꯤ ꯊꯕꯛꯁꯤ ꯍꯧꯕ ꯌꯥꯕꯒꯤ ꯂꯩꯔꯕ꯭ꯔꯥ, ꯁꯥꯔ? ꯑꯩꯈꯣꯏꯒꯤ ꯗꯣꯛꯇꯔ ꯄꯥꯂꯤꯟꯅ ꯍꯥꯏꯕꯤꯔꯤꯕ ꯀꯩꯅꯣꯁꯤ, ꯃꯆꯥꯛꯁꯤꯡꯁꯤ ꯂꯩꯔ ꯃꯇꯨꯡꯗ ꯍꯦꯛꯇ ꯌꯥꯕꯒꯤ ꯃꯆꯥꯛ ꯂꯩꯕ꯭ꯔꯥ? ꯏꯟꯗꯤꯌꯥ ꯒꯚꯔꯟꯃꯦꯟꯠꯀꯤ ꯔꯨꯜꯁꯇ ꯀꯔꯤ ꯂꯩꯕꯤ ꯃꯁꯤ? ꯁꯣꯝꯒꯤ ꯂꯣꯒꯤ ꯃꯇꯥꯡꯗ ꯑꯩ ꯖꯁ ꯃꯆꯥ ꯑꯃꯇꯪ ꯊꯠꯆꯍꯧꯒꯦ꯫ ꯍꯥꯏꯕꯤꯌꯨ꯫ ꯃꯦꯗꯤꯀꯣ ꯂꯤꯒꯦꯜ ꯀꯦꯁ ꯅꯠꯇ꯭ꯔꯒꯗꯤ, ꯑꯦꯛꯁꯤꯗꯦꯟ ꯈꯪꯗꯦ, ꯅꯠꯇ꯭ꯔꯒ any suicidal or homicidal or any medico legal case ꯅꯠꯇ꯭ꯔꯒꯗꯤ, ꯁꯤꯖ ꯍꯣꯁꯄꯤꯇꯥꯜꯗ ꯍꯧꯖꯤꯛ ꯄꯤꯔꯤꯕ ꯂꯥꯏꯁꯦꯟꯁꯁꯤꯅ ꯔꯤꯇ꯭ꯔꯤꯚꯦꯜꯒꯤꯁꯨ ꯂꯥꯏꯁꯦꯟꯁ ꯐꯪꯕ ꯆꯞ ꯃꯥꯟꯅꯩ꯫ ꯑꯗꯨꯅ ꯍꯥꯏꯔꯤꯕ ꯄꯣꯠꯁꯤ ꯍꯧꯖꯤꯛ ꯍꯧꯖꯤꯛ ꯑꯣꯔꯒꯥꯟꯒꯤ ꯍꯥꯔꯚꯦꯁ ꯇꯧꯕꯒꯤꯁꯦ ꯑꯩꯈꯣꯏ ꯁꯤꯖ ꯍꯣꯁꯄꯤꯇꯥꯜꯗꯗꯤ ꯌꯥꯔꯦ ꯍꯥꯏꯅ ꯍꯥꯏꯔꯝꯃꯦ꯫ ꯌꯦꯁ, ꯍꯧꯖꯤꯛꯀꯤ ꯂꯤꯒꯦꯜ ꯃꯇꯥꯡꯁꯦ ꯑꯗꯨꯝ ꯑꯌꯥꯝꯕꯅ ꯁꯤꯖ ꯍꯣꯁꯄꯤꯇꯥꯜꯒꯤ ꯑꯣꯏꯅ ꯂꯤꯒꯦꯜꯂꯤ ꯌꯥꯔꯦ꯫ ꯌꯥꯔꯦ꯫ ꯌꯥꯔꯦ, ꯑꯗꯨꯒ ꯃꯦꯗꯤꯀꯣ ꯂꯤꯒꯦꯜ ꯀꯦꯁ ꯍꯥꯏꯅ ꯑꯦꯛꯁꯤꯗꯦꯟꯒꯨꯝꯕ ꯉꯁꯥꯏ ꯍꯥꯏꯖꯈꯤꯕ ꯑꯩꯈꯣꯏꯒꯤ road traffic accident, suicide, homicide case ꯆꯦꯟꯅꯕ ꯍꯥꯏꯇꯥꯔꯦ꯫ ꯑꯗꯨꯒꯤꯗꯤ ꯀꯩꯅꯣ, ꯁꯣꯇꯣꯅꯅꯦ, ꯁꯣꯇꯣꯗ ꯔꯦꯖꯤꯁꯇꯥꯔ ꯇꯧꯕ ꯑꯃ ꯆꯪꯉꯦꯕ꯫ ꯑꯗꯣ ꯁꯣꯇꯣꯁꯤ ꯁꯦꯝꯗꯕ ꯌꯥꯗꯕ꯫ ꯑꯗꯨꯒꯤꯗꯃꯛꯇ ꯒ꯭ꯔꯣꯇꯣꯒꯤ ꯗꯥꯛꯇꯔ ꯔꯥꯖꯤꯕ ꯇꯤꯄꯤ, ꯃꯥꯁꯤ ꯌꯨꯔꯣꯂꯣꯖꯤꯁꯅꯤ, ꯇ꯭ꯔꯥꯟꯁꯄ꯭ꯂꯥꯟ ꯁꯔꯖꯔꯤꯅꯤ, ꯒꯨꯋꯥꯍꯥꯇꯤ ꯃꯦꯗꯤꯀꯦꯜ ꯀꯣꯂꯦꯖꯗ꯫ ꯃꯥꯒ ꯇꯧꯔꯒ ꯑꯩꯈꯣꯏꯒꯤ ꯗꯣꯛꯇꯔ ꯔꯥꯖꯣꯝ ꯗꯥꯏꯔꯦꯛꯇꯔꯒꯁꯨ ꯑꯩꯈꯣꯏ ꯎꯅꯖꯩ꯫ ꯁꯤꯒꯤ ꯃꯇꯥꯡꯗ ꯑꯉꯝꯕ ꯁꯞꯄꯣꯔꯠ ꯄꯤꯅꯤ, ꯊꯨꯅ ꯁꯦꯝꯃꯣꯗꯤ ꯍꯥꯏꯔꯝꯃꯦ꯫ ꯁꯦꯝꯗ꯭ꯔꯒꯗꯤ ꯉꯁꯥꯏꯒꯤ ꯃꯦꯗꯤꯀꯣ ꯂꯤꯒꯦꯜ ꯀꯦꯁꯈꯩꯗꯤ ꯍꯧꯖꯤꯛ ꯌꯥꯈꯤꯔꯣꯏꯕ꯫ ꯑꯗꯣ ꯑꯌꯥꯝꯕ ꯌꯥꯝꯅ ꯅꯍꯥ ꯑꯣꯏꯔꯤꯕ ꯑꯦꯛꯁꯤꯗꯦꯟꯗ ꯁꯣꯛꯏꯕ ꯑꯌꯥꯝꯕꯁꯤꯗꯤ ꯑꯣꯔꯒꯥꯟꯁꯤꯡꯁꯤꯁꯨ ꯂꯣꯏꯅ ꯐꯕ ꯍꯥꯏꯇꯥꯔꯦ꯫ ꯑꯗꯨꯅ ꯅꯍꯥꯒꯤ ꯑꯣꯔꯒꯥꯟ ꯍꯥꯏꯇꯥꯔꯦꯅꯦ, ꯑꯃꯔꯣꯝꯗ, ꯇꯨ ꯕꯤ ꯚꯦꯔꯤ ꯔꯤꯌꯦꯂꯤꯁꯇꯤꯛ꯫ ꯑꯗꯨꯅ ꯁꯤꯒꯤ ꯑꯌꯥꯝꯕꯗꯤ ꯃꯦꯗꯤꯀꯣ ꯂꯤꯒꯦꯜ ꯀꯦꯁ ꯍꯥꯏꯇꯥꯔꯦ, ꯑꯦꯛꯁꯤꯗꯦꯟ, ꯔꯣꯗ ꯇ꯭ꯔꯥꯐꯤꯛ ꯑꯦꯛꯁꯤꯗꯦꯟꯁꯦ ꯑꯌꯥꯝꯕ ꯂꯩꯗꯣꯔꯤꯅꯦꯕ꯫ ꯑꯗꯨꯒꯤ ꯄꯣꯠꯇꯨꯗꯤ ꯍꯧꯖꯤꯛ ꯍꯧꯖꯤꯛ ꯁꯤꯖꯗ ꯌꯥꯗꯦ꯫ ꯑꯗꯨꯒ ꯀꯦꯁ ꯆꯦꯟꯅꯗꯕ ꯑꯩꯈꯣꯏꯒꯤ ꯕ꯭ꯔꯦꯟ ꯁ꯭ꯇꯦꯝ ꯗꯦꯠ ꯂꯩꯔꯒꯗꯤ ꯍꯥꯔꯚꯦꯁ ꯇꯧꯕ ꯍꯥꯏꯇꯥꯔꯦꯀꯣ, ꯔꯤꯇ꯭ꯔꯤꯞ ꯇꯧꯕ ꯍꯥꯏ꯫ ꯔꯤꯇ꯭ꯔꯤꯞ ꯇꯧꯕꯁꯤ ꯑꯣꯔꯒꯥꯟ ꯂꯧꯊꯣꯛꯄꯒꯤ ꯄꯣꯠꯁꯤ ꯁꯤꯖ ꯍꯣꯁꯄꯤꯇꯥꯜꯗ ꯂꯥꯏꯁꯦꯟꯁ ꯐꯪꯕ ꯆꯞ ꯃꯥꯟꯅꯔꯦ ꯍꯥꯏꯇꯥꯔꯦ, ꯐꯪꯉꯦ ꯍꯥꯏꯇꯥꯔꯦ꯫ ꯌꯦꯁ, ꯑꯩꯈꯣꯏꯒꯤ ꯁꯤꯖ ꯍꯣꯁꯄꯤꯇꯥꯜꯒꯤꯗꯤ ꯂꯥꯏꯁꯦꯟꯁ ꯍꯥꯟꯅꯁꯨ ꯀꯤꯗꯅꯤ ꯇ꯭ꯔꯥꯟꯁꯄ꯭ꯂꯥꯟ ꯇꯧꯈꯤꯕ, ꯀꯣꯔꯅꯤꯌꯥ ꯇ꯭ꯔꯥꯟꯁꯄ꯭ꯂꯥꯟ ꯇꯧꯈꯤꯕ ꯂꯩꯔꯦ꯫ ꯑꯗꯣ ꯁ꯭ꯇꯦꯠꯀꯤ ꯑꯣꯏꯕ ꯍꯣꯁꯄꯤꯇꯥꯜꯁꯤꯡꯗ ꯀꯔꯤ ꯀꯔꯤ ꯁ꯭ꯇꯦꯠꯀꯤ ꯍꯣꯁꯄꯤꯇꯥꯜ ꯖꯁ ꯑꯩꯈꯣꯏꯒꯤ ꯁ꯭ꯇꯦꯠꯅ ꯆꯂꯥꯏꯕ ꯍꯥꯏꯇꯥꯔꯦ, ꯔꯤꯝꯁ ꯑꯗꯨꯒ ꯖꯦꯅꯤꯝꯁ ꯌꯥꯝ ꯄꯥꯏꯑꯣꯅꯤꯌꯔ ꯑꯣꯏꯕ, ꯃꯅꯤꯄꯨꯔꯒꯤ ꯑꯣꯏꯅꯁꯨ ꯌꯥꯝꯅ ꯃꯥꯡꯖꯤꯟ ꯊꯥꯅ ꯆꯠꯂꯤꯕ ꯍꯣꯁꯄꯤꯇꯥꯜꯁꯤꯡꯅꯤ꯫ ꯑꯗꯣ ꯃꯁꯤꯗ ꯑꯩꯈꯣꯏꯒꯤ ꯁꯤꯒꯤ ꯐꯦꯁꯤꯂꯤꯇꯤꯁꯤ ꯅꯣꯠ ꯑꯣꯟꯂꯤ ꯑꯩꯈꯣꯏ ꯁꯤꯖ ꯍꯣꯁꯄꯤꯇꯥꯜ ꯅꯠꯇꯅ ꯍꯥꯏꯔꯤꯕ ꯍꯣꯁꯄꯤꯇꯥꯜꯁꯤꯡꯗ ꯀꯔꯤ ꯀꯔꯤ ꯁ꯭ꯇꯦꯞ ꯂꯩ? ꯍꯦꯟꯅ ꯂꯥꯛꯄ ꯌꯥꯕꯒꯤ ꯃꯆꯥꯛ ꯂꯩꯕ꯭ꯔꯥ? ꯀꯝꯗꯧꯏ ꯃꯁꯤ? ꯃꯁꯤ ꯑꯩꯈꯣꯏꯒꯤ Regional Institute of Medical Sciences and JNIMS, ꯃꯁꯤ ꯃꯅꯨꯡꯁꯤꯗ ꯑꯩꯈꯣꯏ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯅ ꯑꯩꯈꯣꯏ ꯈ꯭ꯋꯥꯏꯗꯒꯤ ꯆꯥꯎꯕ ꯑꯩꯈꯣꯏ ꯅꯣꯔꯠ ꯏꯁꯇꯔꯟ ꯔꯤꯖꯟꯒꯤ ꯃꯃꯤꯡ ꯆꯠꯂꯕ ꯍꯣꯁꯄꯤꯇꯥꯜ ꯑꯃꯅꯤ꯫ ꯃꯁꯤꯗꯩꯗꯤ ꯑꯩꯈꯣꯏꯅ ꯐꯦꯁꯤꯂꯤꯇꯤꯁꯤ ꯍꯧꯕꯗꯤ ꯑꯩꯈꯣꯏ ꯍꯧꯗ꯭ꯔꯤ, ꯑꯗꯣ ꯉꯁꯥꯏꯒꯤ ꯁ꯭ꯄꯦꯁꯤꯌꯦꯂꯤꯁ ꯃꯌꯥꯝ ꯂꯩꯔꯦ, ꯑꯗꯒꯤ ꯑꯩꯈꯣꯏ ꯈꯨꯠꯁꯨ ꯈꯨꯠꯂꯥꯏ ꯈꯔ ꯋꯥꯠꯄ ꯈꯣꯠꯄ ꯏꯟꯁꯇꯤꯇ꯭ꯌꯨꯠꯀꯤ ꯑꯣꯏꯅ ꯈꯔ ꯂꯩꯔꯤ꯫ ꯑꯗꯣ ꯃꯁꯤ ꯍꯟꯗꯛꯀꯤ ꯂꯥꯛꯏꯕꯁꯤꯗꯒꯤꯗꯤ ꯂꯥꯛꯏꯕ ꯑꯩꯈꯣꯏꯒꯤ ꯂꯩꯔꯤꯕ ꯁ꯭ꯄꯦꯁꯤꯌꯦꯂꯤꯁ ꯃꯌꯥꯝꯁꯤꯡꯁꯤ ꯑꯩꯈꯣꯏ ꯁꯦꯟꯁꯤꯇꯥꯏꯖꯦꯁꯟ ꯇꯧꯗꯅ ꯃꯁꯤ ꯌꯥꯝ ꯊꯨꯅ ꯍꯧꯗꯕ ꯌꯥꯗꯦ ꯍꯥꯏꯕꯒꯤ ꯑꯦꯛꯁꯟ ꯑꯃ ꯄꯥꯏꯈꯠꯇꯅ ꯑꯩꯈꯣꯏ ꯌꯥꯝ ꯀꯟꯅ ꯍꯣꯠꯅꯖꯔꯤ꯫ ꯃꯁꯤ ꯌꯥꯝ ꯊꯨꯅ ꯍꯧꯗꯕ ꯌꯥꯗꯕ ꯄꯣꯠꯁꯛ ꯑꯃꯅꯤ꯫ ꯑꯗꯨꯅ ꯃꯁꯤ ꯁꯣꯏꯗꯅ ꯍꯧꯔꯅꯤ ꯔꯤꯝꯁꯇ꯫ ꯑꯗꯨꯗ ꯊꯝꯖꯩ꯫ ꯁ꯭ꯇꯦꯠꯀꯤ ꯑꯣꯏꯅ ꯖꯦꯅꯤꯝꯁꯇꯁꯨ ꯍꯧꯔꯅꯤ꯫ ꯑꯍꯥꯟꯕꯗ ꯔꯤꯝꯁꯇ ꯍꯧꯔꯅꯤ, ꯃꯊꯪꯗ ꯖꯦꯅꯤꯝꯁꯇ ꯍꯧꯔꯅꯤ꯫ ꯁ꯭ꯇꯦꯠꯀꯤ ꯄ꯭ꯂꯥꯟꯁꯨ ꯑꯗꯨꯃꯥꯏꯅ ꯂꯩꯔꯦꯕ꯫ ꯍꯣꯏ, ꯍꯣꯏ꯫ ꯑꯗꯨ ꯌꯦꯁ, ꯌꯥꯝ ꯅꯨꯡꯉꯥꯏꯖꯩ꯫ ꯑꯗꯨꯒ ꯑꯣꯖꯥ ꯗꯣꯛꯇꯔ ꯂꯦꯅꯤꯟꯗ ꯂꯥꯛꯆꯒꯦ꯫ ꯌꯥꯝꯅ ꯑꯩꯈꯣꯏꯒꯤ ꯍꯥꯏꯔꯤꯕꯁꯤ ꯑꯦꯋꯥꯔꯅꯦꯁ ꯍꯥꯏꯁꯤ ꯗꯣꯛꯇꯔ ꯂꯦꯅꯤꯟꯅꯁꯨ, ꯗꯣꯛꯇꯔ ꯄꯥꯂꯤꯟꯅꯁꯨ ꯍꯥꯏꯕꯤꯔꯦ, ꯌꯥꯝꯅ ꯑꯦꯋꯥꯔꯅꯦꯁꯁꯤ ꯌꯥꯝ ꯃꯊꯧ ꯇꯥꯏ ꯍꯥꯏ꯫ ꯑꯦꯋꯥꯔꯅꯦꯁꯁꯤ ꯀꯔꯝ ꯀꯔꯝꯕ ꯃꯑꯣꯡꯗ ꯇꯧꯔꯒꯗꯤ ꯍꯦꯟꯅ ꯁ꯭ꯇꯦꯞꯁꯤ ꯈꯔ ꯍꯦꯟꯅ ꯌꯥꯡꯁꯤꯟꯕ ꯌꯥꯕꯒꯤ ꯃꯆꯥꯛꯁꯤ ꯂꯩ? ꯈꯤꯇꯪ ꯊꯝꯕꯤꯌꯨ꯫ ꯑꯦꯋꯥꯔꯅꯦꯁ ꯍꯥꯏꯕꯁꯤ ꯑꯩꯈꯣꯏꯅ ꯑꯅꯤꯅꯤ ꯑꯩꯈꯣꯏꯅ ꯇꯧꯗꯣꯏꯁꯦ꯫ ꯑꯩꯈꯣꯏꯒꯤ ꯇꯦꯛꯅꯤꯀꯦꯜ ꯑꯦꯁꯄꯦꯛꯁꯤꯃꯁꯨ ꯑꯩꯈꯣꯏꯅ ꯍꯥꯏꯂꯥꯏꯠ ꯇꯧꯕ ꯑꯃ ꯗꯔꯀꯥꯔ ꯑꯣꯏ꯫ ꯈꯨꯗꯝ ꯑꯣꯏꯅ, ꯑꯩꯈꯣꯏ ꯍꯥꯟꯅꯗꯤ ꯑꯩꯈꯣꯏꯒꯤ ꯂꯝꯗꯝꯁꯤꯒꯤ ꯃꯄꯥꯟꯗ ꯆꯠꯅꯔꯝꯃꯤ, ꯉꯝꯃꯝꯗꯦ ꯍꯥꯏꯖꯔꯤꯕ꯫ ꯑꯗꯨ ꯍꯧꯖꯤꯛꯇꯤ ꯑꯩꯈꯣꯏꯒꯤ technical know how, support, infrastructure, manpower, skill ꯂꯣꯏꯅꯃꯛꯁꯤ ꯂꯩꯗꯅ ꯑꯩꯈꯣꯏ ꯄ꯭ꯔꯨꯞ ꯇꯧꯔꯦ ꯑꯩꯈꯣꯏ ꯁꯤꯗ ꯉꯝꯃꯦ ꯍꯥꯏꯅ ꯀꯣ꯫ ꯃꯁꯤ ꯑꯩꯈꯣꯏ ꯂꯣꯏꯅꯃꯛ ꯄꯥꯛ ꯁꯟꯅ ꯈꯪꯅꯗ꯭ꯔꯤ, ꯃꯁꯤꯃꯁꯨ ꯈꯪꯍꯟꯕ ꯗꯔꯀꯥꯔ ꯑꯣꯏ꯫ ꯀꯔꯤꯒꯤꯅꯣ ꯍꯥꯏꯕꯨ ꯃꯁꯤꯗꯩꯁꯤꯗ ꯑꯩꯈꯣꯏꯅ ꯑꯣꯔꯒꯥꯟ ꯇ꯭ꯔꯥꯟꯁꯄ꯭ꯂꯥꯟ ꯇꯧꯕꯁꯤꯗ ꯌꯥꯝꯅ ꯇꯣꯉꯥꯟ ꯇꯣꯉꯥꯟꯕ ꯋꯥꯈꯜꯂꯣꯟ ꯈꯔꯗꯒꯤ ꯑꯩꯈꯣꯏꯅ ꯌꯦꯡꯕ ꯌꯥꯏ꯫ ꯑꯩꯈꯣꯏꯒꯤ ꯅꯨꯡꯁꯤꯔꯕ ꯑꯩꯈꯣꯏꯒꯤ ꯏꯆꯥ ꯏꯅꯥꯎ ꯑꯃ, ꯔꯤꯂꯦꯇꯤꯞ ꯑꯃ ꯑꯩꯈꯣꯏꯒꯤ ꯑꯣꯔꯒꯥꯟ ꯐꯦꯜ ꯑꯣꯏꯔꯛꯑꯦ ꯍꯥꯏꯕꯁꯤꯗ ꯑꯉꯛꯄ ꯐꯪꯕ, ꯄꯨꯛꯅꯤꯡꯗ ꯋꯥꯕ, ꯑꯩꯈꯣꯏꯒꯤ ꯏꯃꯣꯁꯅꯦꯜ ꯁꯣꯛ ꯑꯃ ꯐꯪꯉꯤꯕꯅꯦꯕ ꯌꯨꯝꯁꯤꯗ, ꯃꯤꯁꯤꯗ, ꯃꯔꯤ ꯃꯇꯥꯁꯤꯗ꯫ ꯑꯗꯨꯒꯤ ꯃꯇꯨꯡꯗ ꯑꯃꯨꯛ ꯑꯩꯈꯣꯏꯅ ꯃꯁꯤ ꯇ꯭ꯔꯥꯟꯁꯄ꯭ꯂꯥꯟ ꯇꯧꯔꯦ ꯍꯥꯏꯅ ꯗꯤꯀ꯭ꯂꯦꯌꯔ ꯇꯧꯕ ꯀꯥꯟꯁꯤꯗ ꯃꯤꯗꯨꯒꯤ ꯏꯃꯨꯡꯗꯨꯒꯤ ꯋꯥꯈꯜꯗ ꯄꯣꯛꯇꯣꯏꯁꯤ, "ꯑꯩ ꯀꯗꯥꯏ ꯇꯧꯗꯣꯏꯅꯣ? ꯀꯗꯥꯏꯗꯒꯤ ꯄꯩꯁꯥ ꯂꯥꯛꯇꯣꯏꯅꯣ? ꯀꯗꯥꯏꯗꯒꯤ ꯗꯣꯅꯔ ꯂꯥꯛꯇꯣꯏꯅꯣ?" ꯑꯍꯨꯝꯁꯤꯅꯦꯕꯀꯣ꯫ ꯑꯍꯨꯝꯃꯛꯁꯦ ꯏꯀ꯭ꯋꯦꯂꯤ ꯏꯝꯄꯣꯔꯇꯦꯟꯠꯅꯤ꯫ ꯑꯅꯤ ꯌꯥꯝ ꯃꯔꯨ ꯑꯣꯏꯕꯅꯤ ꯍꯥꯏꯖꯔꯤꯕ꯫ ꯑꯗꯣ ꯀꯗꯥꯏꯗ ꯇꯧꯗꯣꯏꯅꯣ ꯍꯥꯏꯕꯁꯤꯗ ꯑꯩꯈꯣꯏꯅ ꯂꯥꯏꯕꯛ ꯐꯗꯅ ꯍꯧꯖꯤꯛ ꯈꯔ ꯅꯛꯁꯜꯂꯛꯑꯦ꯫ ꯑꯗꯨꯅ ꯀꯣꯁ ꯐꯦꯛꯇꯔꯁꯤꯁꯨ ꯍꯟꯊꯔꯛꯑꯦ꯫ ꯑꯗꯨꯅ it's a very encouraging꯫ ꯑꯗꯨ ꯃꯁꯤꯃꯁꯨ ꯑꯩꯈꯣꯏ ꯑꯦꯋꯥꯔꯅꯦꯁꯁꯤꯗ ꯌꯥꯎꯒꯗꯕ ꯃꯆꯥꯛ ꯑꯃꯅꯤ꯫ ꯀꯩꯒꯤꯅꯣ, ꯃꯌꯥꯝꯒꯤ ꯑꯦꯛꯁꯦꯞꯇꯦꯟꯁ ꯍꯦꯟꯒꯠꯂꯛꯀꯗꯕ꯫ ꯑꯗꯨ ꯌꯥꯎꯗꯕꯗꯒꯤ ꯑꯩ ꯇꯧꯕ ꯉꯝꯃꯔꯣꯏ ꯍꯥꯏꯗꯅ ꯅꯤꯡꯕ ꯀꯥꯏꯕꯗꯒꯤ, ꯏꯟꯐꯣꯔꯃꯦꯁꯟ ꯂꯩꯇꯕꯗꯒꯤ, ꯄꯩꯁꯥ ꯂꯩꯇ꯭ꯔꯕꯅꯤꯅ ꯑꯩꯗꯤ ꯑꯗꯨꯝ ꯒꯤꯞ ꯑꯞ ꯇꯧꯔꯒꯦ, ꯑꯗꯨꯝ ꯍꯤꯡꯉꯤꯕ ꯃꯈꯩꯗꯤ ꯍꯤꯡꯖꯔꯁꯅꯨ ꯍꯥꯏꯕꯅꯆꯤꯡꯕꯒꯤ ꯋꯥꯈꯜꯂꯣꯟꯗ ꯑꯗꯨꯝ ꯂꯩꯈꯤꯗꯕꯁꯨ ꯌꯥꯎꯗꯕ ꯅꯠꯇꯦ ꯍꯥꯏꯖꯔꯤꯕ꯫ ꯑꯅꯤꯁꯤ ꯂꯩꯔꯕ ꯃꯇꯨꯡꯗꯁꯨ ꯑꯃꯨꯛ ꯑꯩꯅ ꯉꯁꯥꯏ ꯍꯥꯏꯖꯕꯗꯣ, ꯑꯩꯈꯣꯏꯒꯤ ꯃꯉꯣꯟꯗ ꯑꯩꯈꯣꯏꯒꯤ ꯀꯩꯅꯣꯁꯦ, ꯑꯩꯈꯣꯏꯒꯤ ꯏꯃꯣꯁꯅꯦꯜ ꯑꯦꯟ ꯑꯩꯈꯣꯏꯒꯤ ꯔꯤꯖꯅꯤꯡ ꯑꯅꯤꯁꯤꯒꯤ ꯀꯩꯅꯣ ꯕꯦꯂꯦꯟꯁ ꯑꯃ ꯁ꯭ꯇ꯭ꯔꯥꯏꯛ ꯇꯧꯗꯕꯗꯒꯤ ꯑꯅꯤꯁꯤ ꯑꯩꯈꯣꯏꯒꯤ ꯗꯣꯅꯔ ꯑꯣꯏꯒꯗꯧꯔꯤꯕ ꯃꯤꯁꯤ ꯀꯗꯥꯏꯗꯩꯅꯣ ꯍꯥꯏꯅ ꯑꯩꯅ ꯍꯪꯖꯕꯗꯣ ꯑꯍꯨꯝꯁꯨꯕꯗꯣ꯫ ꯗꯣꯅꯔ ꯑꯣꯏꯒꯗꯧꯔꯤꯕ ꯃꯤꯁꯤ ꯑꯩꯈꯣꯏꯅ ꯀꯣꯏꯊꯤ ꯊꯤꯔꯅꯤ, ꯃꯔꯨꯞ ꯃꯄꯥꯡ, ꯏꯃꯥꯟꯅꯕ ꯀꯔꯤ ꯀꯔꯤꯗ꯫ ꯑꯩꯈꯣꯏꯅ ꯁꯨꯝ ꯊꯤꯖꯤꯟꯖꯕ ꯀꯥꯟꯗ ꯑꯩꯈꯣꯏꯒꯤ ꯂꯥꯏꯚ ꯗꯣꯅꯔꯁꯤꯡꯁꯦ, ꯁꯤꯅ ꯀꯔꯝꯍꯥꯏꯅ ꯄꯤꯒꯦ ꯍꯥꯏꯔꯀꯥꯟꯗ ꯃꯔꯝ ꯈꯔꯗꯒꯤ ꯄꯤꯌꯦꯕ ꯃꯈꯣꯏꯁꯦ꯫ ꯑꯃꯅ ꯅꯨꯡꯁꯤꯕꯗꯒꯤ, ꯑꯩꯒꯤ ꯏꯆꯥꯁꯦ, ꯑꯩꯒꯤ ꯏꯅꯦꯁꯦ, ꯑꯩꯒꯤ ꯏꯄꯥꯁꯦ, ꯃꯥꯒꯤꯗꯃꯛꯇ ꯑꯩ ꯁꯤꯐꯥꯎꯗꯤ ꯀꯠꯊꯣꯛꯑꯒꯦ ꯍꯥꯏꯅ ꯑꯦꯜꯇ꯭ꯔꯤꯁꯇꯤꯛ ꯑꯣꯏꯕ ꯋꯥꯈꯜꯂꯣꯟ ꯑꯃꯗ ꯄꯤꯕꯁꯤꯁꯨ ꯌꯥꯎꯋꯦ꯫ ꯑꯅꯤꯁꯨꯕꯗ, ꯑꯩꯅ ꯄꯤꯕꯗꯤ ꯌꯥꯔꯕ, ꯑꯩꯒꯤꯗꯤ ꯆꯥꯟꯅꯔꯕ, ꯑꯗꯨꯒ ꯄꯤꯗ꯭ꯔꯒꯗꯤ ꯑꯩꯕꯨ ꯀꯔꯤ ꯍꯥꯏꯅ ꯈꯟꯈꯤꯗꯒꯦ ꯍꯥꯏꯅ ꯌꯥꯝ ꯄꯤꯅꯤꯡꯅ ꯄꯤꯅꯤꯡꯗꯅ ꯄꯤꯕꯁꯨ ꯌꯥꯎꯗꯕ ꯅꯠꯇꯦꯕ꯫ ꯑꯗꯒꯤ ꯑꯍꯨꯝꯁꯨꯕꯗ, ꯀꯅꯥꯒꯨꯝꯕ ꯑꯃꯅ ꯐꯣꯔꯁ ꯇꯧꯔꯒ ꯄꯤꯗꯕ ꯌꯥꯗꯦ, ꯅꯪ ꯄꯤꯌꯨ꯫ ꯀꯩꯒꯤꯅꯣꯕ, ꯑꯩꯗꯤ ꯀꯅꯥꯒꯨꯝꯕ ꯑꯃꯗ ꯗꯤꯄꯦꯟ ꯇꯧꯔꯒ ꯍꯤꯡꯕꯅꯦ ꯑꯩꯒꯤ ꯆꯥꯛꯁꯦ꯫ ꯑꯗꯣ ꯑꯗꯨ ꯑꯩꯅ ꯄꯤꯗ ꯇꯥꯔꯒꯗꯤ ꯑꯩꯒꯤ ꯆꯥꯛ ꯃꯔꯤ ꯊꯠꯈꯤꯗ꯭ꯔꯥ ꯍꯥꯏꯕꯒꯤ ꯀꯣꯌꯔꯁꯟꯗꯒꯤ ꯄꯤꯕꯁꯨ ꯌꯥꯎꯋꯦ꯫ ꯀꯅꯥꯒꯨꯝꯕ ꯈꯔꯅ ꯐꯥꯏꯅꯥꯟꯁꯤꯌꯦꯜ ꯀꯟꯁꯇ꯭ꯔꯦꯟ ꯂꯩꯕꯗꯒꯤ ꯑꯩꯒꯤ ꯐꯥꯏꯅꯥꯟꯁꯤꯌꯦꯜ ꯈꯔ, ꯄꯩꯁꯥ ꯈꯔ ꯐꯪꯅꯕꯒꯤꯗꯃꯛꯇ ꯇꯧꯕꯁꯨ ꯌꯥꯎꯋꯤ꯫ ꯈꯨꯗꯝ ꯑꯣꯏꯅ ꯑꯩꯈꯣꯏꯗ ꯑꯩ ꯑꯣꯔꯒꯥꯟ, ꯀꯤꯗꯅꯤ ꯌꯣꯟꯒꯦ, ꯀꯗꯥꯏꯗ ꯌꯣꯟꯒꯗꯒꯦ, ꯑꯩ ꯄꯩꯁꯥ ꯌꯥꯝ ꯂꯩꯇ꯭ꯔꯦ ꯀꯥꯏꯅ ꯍꯥꯏꯕꯁꯨ ꯂꯥꯛꯏꯀꯣ꯫ ꯃꯗꯨ ꯁꯥꯏꯀꯣꯂꯣꯖꯤꯀꯦꯜꯂꯤ ꯏꯝꯕꯦꯂꯦꯟꯁ ꯑꯣꯏꯔꯝꯕꯁꯨ ꯌꯥꯏ, ꯑꯑꯣꯏꯕꯒꯤ ꯂꯥꯛꯄꯁꯨ ꯌꯥꯎꯋꯦꯕ꯫ ꯑꯗꯨꯅ ꯍꯥꯏꯔꯤꯕ ꯃꯇꯥꯡꯁꯤꯗꯅꯦꯕ ꯑꯩꯈꯣꯏꯅ ꯑꯦꯋꯦꯔꯅꯦꯁ ꯑꯃꯒ ꯑꯃꯨꯛ ꯗꯔꯀꯥꯔ ꯑꯣꯏꯔꯛꯏꯁꯦ꯫ ꯑꯩꯈꯣꯏꯒꯤ ꯑꯣꯔꯒꯥꯟꯁꯤ ꯐꯪꯉꯔꯣꯏꯗꯣꯔꯦ, ꯁꯤꯗꯤ ꯁꯥꯕꯁꯨ ꯌꯥꯕ ꯅꯠꯇꯦ, ꯑꯗꯩ ꯗꯨꯀꯥꯟꯗꯒꯤ ꯂꯩꯕ ꯌꯥꯕꯁꯨ ꯅꯠꯇꯦ, ꯀꯅꯥꯒꯨꯝꯕ ꯑꯃꯅ ꯄꯤꯒꯗꯕꯅꯦꯕ꯫ ꯑꯗꯣ ꯄꯤꯒꯗꯣꯔꯤꯁꯤ ꯑꯩ ꯆꯪ ꯆꯪ ꯂꯥꯎꯅ ꯆꯠꯂꯤꯕ ꯍꯤꯡꯉꯤꯕ ꯑꯩ ꯑꯃꯅ ꯄꯤꯕꯁꯤ ꯈꯤꯇꯪ ꯈꯨꯗꯣꯡꯆꯥꯗꯕ, ꯆꯥꯟꯅꯗꯕ ꯃꯇꯥꯡꯁꯤꯗꯗꯤ ꯉꯁꯥꯏꯒꯤ ꯗꯤꯁꯤꯁ ꯑꯣꯔꯒꯥꯟ ꯗꯣꯅꯔꯁ ꯍꯥꯏꯕꯁꯤ ꯂꯥꯛꯇꯣꯏꯅꯦꯕ꯫ ꯑꯗꯣ ꯑꯩꯈꯣꯏꯅ ꯍꯥꯟꯅꯁꯨ ꯈꯤꯇꯪ ꯄꯟꯖꯈ꯭ꯔꯦ꯫ ꯑꯗꯣ ꯑꯩ ꯏꯁꯥ ꯏꯁꯥꯅꯁꯨ ꯍꯥꯟꯅꯅ ꯄ꯭ꯂꯦꯖ ꯇꯧꯔꯝꯕ ꯌꯥꯏꯑꯕ, ꯑꯩꯅ ꯂꯩꯇ꯭ꯔꯀꯥꯟꯗꯗꯤ ꯑꯩꯒꯤ ꯑꯣꯔꯒꯥꯟꯁꯤ ꯁꯤꯗ ꯄꯤꯕꯤꯌꯨ, ꯄꯤꯕꯤꯌꯨ ꯍꯥꯏꯅ, ꯃꯦꯗꯤꯀꯦꯜ ꯀꯣꯂꯦꯖꯁꯤꯗ ꯄꯤꯖꯔꯝꯒꯦ, ꯑꯩꯈꯣꯏꯒꯤ ꯇꯝꯕꯒꯤ ꯈꯣꯠꯄꯒꯤ ꯑꯗꯨꯅꯆꯤꯡꯕ꯫ ꯀꯣꯔꯅꯤꯌꯥꯒꯤꯁꯨ ꯄ꯭ꯂꯦꯖ ꯇꯧꯏ ꯑꯩꯈꯣꯏꯒꯤ꯫ ꯑꯥꯏ ꯀꯩꯅꯣ ꯇꯧ, ꯀꯣꯔꯅꯤꯌꯥꯁꯤ ꯑꯩꯒꯤ ꯁꯤ ꯑꯗꯨꯗ ꯄꯤꯕꯤꯌꯨ ꯈꯣꯠꯄꯤꯌꯨ ꯍꯥꯏꯅ ꯄ꯭ꯂꯦꯖ ꯇꯧꯕ ꯌꯥꯏꯑꯕ꯫ ꯑꯗꯨꯃꯥꯏꯅ ꯇꯧꯔꯝꯕ ꯑꯃ, ꯅꯠꯇ꯭ꯔꯒꯅ ꯃꯥꯒꯤ ꯅꯤꯌꯔ ꯑꯦꯟ ꯗꯤꯌꯔꯁꯤꯅ ꯔꯦꯁꯄꯣꯟꯁꯤꯕꯤꯂꯤꯇꯤꯁ ꯂꯧꯕ ꯌꯥꯏꯑꯕ꯫ ꯑꯩꯒꯤ ꯏꯆꯥꯁꯤꯒꯤ, ꯃꯥꯗꯤ ꯗꯤꯁꯤꯁ ꯑꯣꯏꯔꯦ, ꯃꯥꯗꯤ ꯋꯥ ꯉꯥꯡꯉꯛꯑꯔꯣꯏ ꯀꯣ꯫ ꯑꯩꯒꯤ ꯏꯆꯥꯁꯤꯒꯤ, ꯑꯩꯒꯤ ꯍꯁꯕꯦꯟꯁꯤꯒꯤ ꯑꯣꯔꯒꯥꯟꯁꯤꯗꯤ ꯑꯩ ꯀꯠꯊꯣꯛꯆꯔꯦ ꯍꯥꯏꯅ ꯃꯥꯒꯤ ꯂꯤꯒꯦꯜ ꯒꯥꯔꯖꯤꯌꯥꯟ ꯍꯥꯏꯕ ꯇꯥꯔꯦ, ꯃꯥꯒꯤ ꯍꯦꯛ ꯂꯤꯒꯦꯜ ꯒꯥꯔꯖꯤꯌꯥꯟꯁꯤꯅ ꯄꯤꯗꯣꯔꯤꯅꯦꯕ ꯑꯩꯈꯣꯏꯒꯤ ꯗꯤꯁꯤꯖꯟꯁꯦ꯫ ꯑꯗꯨꯗ ꯃꯥꯒꯤ ꯅꯨꯡꯁꯤꯕꯗꯨꯅ ꯍꯥꯠꯈꯤꯗꯅ "ꯑꯩ ꯄꯤꯔꯣꯏ, ꯀꯅꯥꯝꯇ ꯄꯤꯔꯣꯏ" ꯍꯥꯏꯗꯅ ꯀꯟꯁꯤꯟꯗꯅ ꯊꯝꯃꯒꯗꯤ ꯀꯅꯥꯝꯇꯅ ꯈꯨꯠ ꯊꯥꯕ ꯌꯥꯔꯔꯣꯏꯕ꯫ ꯀꯅꯥꯒꯨꯝꯕ ꯑꯃꯅ ꯌꯦꯁ ꯍꯥꯏꯕ ꯑꯃ ꯆꯪꯉꯤꯕ, ꯂꯤꯒꯦꯂꯤ ꯀꯟꯁꯦꯟ ꯄꯤꯕ ꯑꯃ ꯆꯪꯉꯤꯑꯕ ꯑꯩꯅ ꯈꯟꯖꯕꯗ꯫ ꯑꯗꯨꯅ ꯍꯥꯏꯔꯤꯕ ꯀꯟꯁꯦꯟꯁꯦ ꯄꯤꯍꯟꯅꯕꯒꯤꯗꯃꯛꯇꯅꯦꯕ ꯑꯩꯈꯣꯏꯅ ꯑꯦꯋꯦꯔꯅꯦꯁ ꯌꯥꯝꯅ ꯗꯔꯀꯥꯔ ꯑꯣꯏꯔꯤꯁꯦ꯫ ꯑꯩꯈꯣꯏꯒꯤ ꯑꯁꯤ ꯑꯅꯥ, ꯑꯁꯣꯛ ꯑꯄꯟ, ꯕ꯭ꯔꯦꯟ ꯗꯦꯠꯅ ꯃꯔꯝ ꯑꯣꯏꯔꯒ ꯁꯤꯕꯁꯤꯗꯤ ꯌꯥꯝ ꯊꯣꯛꯏꯕ ꯑꯩꯈꯣꯏ ꯂꯝꯁꯤꯗꯁꯨ꯫ ꯑꯗꯣ ꯑꯩꯈꯣꯏꯅ ꯃꯁꯤ ꯑꯣꯔꯒꯥꯟ ꯇ꯭ꯔꯥꯟꯁꯄ꯭ꯂꯥꯟꯇꯦꯁꯟꯗ ꯑꯣꯔꯒꯥꯟ ꯗꯣꯅꯦꯠ ꯇꯧꯏ ꯍꯥꯏꯕꯗꯤ ꯏꯇꯥ ꯇꯥꯗꯦ ꯍꯥꯏꯖꯔꯤꯕ꯫ ꯇꯥꯗꯕꯁꯤ ꯑꯃꯨꯛꯀ ꯍꯟꯅ ꯍꯥꯏꯖꯔꯕꯗ ꯉꯁꯥꯏꯒꯤ ꯐꯦꯁꯤꯂꯤꯇꯤ ꯂꯩꯇꯕꯗꯨꯁꯨ ꯑꯃꯅꯤ, ꯇꯧꯅꯤ ꯈꯪꯗꯕꯗꯨꯁꯨ ꯑꯃꯅꯤ, ꯇꯧꯕ ꯌꯥ ꯇꯥꯔꯒꯁꯨ ꯑꯩꯒꯤ ꯍꯧꯖꯤꯛꯀꯤ ꯇꯧꯅꯤꯡꯕꯒꯤ ꯋꯥꯈꯜ ꯄꯣꯛꯇꯕꯁꯨ ꯑꯃꯅꯤ꯫ ꯑꯗꯨꯅ ꯉꯁꯥꯏꯒꯤ ꯑꯩꯅ ꯂꯩꯈꯤꯗꯕꯒꯤ ꯑꯋꯥꯕ ꯁꯣꯛ ꯆꯠꯂꯤꯉꯩ ꯃꯔꯛꯇꯁꯨ ꯁꯤꯒꯨꯝꯕ ꯑꯐꯕ ꯋꯥꯈꯜꯁꯤ ꯑꯩꯅ ꯍꯥꯟꯅꯗꯒꯤ ꯄꯨꯛꯅꯤꯡꯗ ꯋꯥꯈꯜꯗ ꯈꯪꯗꯅ ꯂꯩꯈꯤꯕ ꯃꯤ ꯑꯃꯗꯗꯤ ꯍꯥꯏꯕ ꯀꯥꯟꯗ ꯗꯣꯡ ꯂꯥꯎꯅ ꯃꯥ ꯌꯥꯔꯛꯀꯅꯦꯕ꯫ ꯍꯥꯟꯅꯗꯒꯤ ꯈꯪꯗꯕ ꯈꯨꯗꯛꯇꯨꯗ ꯃꯤꯒꯤ ꯒ꯭ꯔꯤꯚꯤꯡ ꯄꯦꯔꯤꯌꯣꯗ, ꯃꯥꯒꯤ ꯃꯊ꯭ꯋꯥꯏ ꯅꯨꯡꯉꯥꯏꯇꯅ ꯀꯞꯇꯅ ꯋꯥꯟꯊꯗꯅ ꯇꯤꯡꯊꯣꯛꯇꯅ ꯂꯩꯔꯤꯗ ꯑꯗꯨꯒꯤ ꯋꯥꯗꯣ ꯍꯥꯏꯔꯨꯕ ꯀꯥꯟꯗ ꯃꯉꯣꯟꯗ ꯈꯪꯍꯟꯅꯕꯒꯤ, ꯃꯉꯣꯟꯗ ꯑꯗꯨ ꯂꯧꯍꯟꯅꯕꯒꯤ ꯋꯥꯔꯤꯁꯤꯗꯤ ꯄꯥꯛꯅ ꯑꯣꯏꯊꯣꯛꯑꯦ ꯍꯥꯏꯖꯔꯤꯕ꯫ ꯑꯗꯣ ꯍꯥꯟꯅ ꯂꯩꯍꯟ ꯇꯥꯕꯅꯦꯕ ꯃꯤꯑꯣꯏꯕꯁꯤꯡꯁꯤꯗ꯫ ꯑꯗꯣ ꯑꯦꯛꯁꯤꯗꯦꯟꯁꯨ ꯀꯅꯥꯗ ꯊꯣꯛꯂꯛꯀꯅꯤ ꯍꯥꯏꯕꯁꯨ ꯍꯥꯏꯕ ꯉꯝꯗꯦ, ꯀꯩꯗꯧꯉꯩ ꯊꯣꯛꯂꯛꯀꯅꯤ ꯍꯥꯏꯕꯁꯨ ꯍꯥꯏꯕ ꯉꯝꯗꯦ꯫ ꯑꯗꯨꯅ ꯃꯦꯟꯇꯦꯜꯂꯤ ꯃꯥꯁꯦ ꯍꯥꯟꯅ ꯄ꯭ꯔꯤꯄꯦꯌꯔ ꯇꯧꯔ ꯊꯝ ꯇꯥꯕꯅꯦꯕ꯫ ꯑꯗꯨꯅ ꯑꯩꯈꯣꯏꯒꯤ ꯁꯤꯇꯤꯖꯦꯟꯁꯤꯡꯁꯤꯗ ꯍꯥꯏꯔꯤꯕ ꯁꯦꯟꯁꯁꯦ ꯄꯣꯛꯍꯟꯕ ꯑꯃ ꯗꯔꯀꯥꯔ ꯑꯣꯏꯌꯦꯕ꯫ ꯑꯗꯨꯅ ꯀꯔꯝꯍꯥꯏꯅ ꯄꯣꯛꯍꯟꯒꯗꯒꯦ ꯍꯥꯏꯔꯒꯗꯤ ꯑꯆꯨꯝꯕꯗꯣ ꯍꯥꯏꯔꯀꯥꯟꯗ ꯄꯣꯛꯍꯟꯗꯣꯏꯅꯦꯕ, ꯊꯦꯝꯕꯅꯗꯤ ꯌꯥꯔꯣꯏꯕ꯫ ꯑꯆꯨꯝꯕ ꯍꯥꯏꯕꯗꯤ ꯀꯔꯤꯅꯣ ꯍꯥꯏꯔꯒ ꯉꯁꯥꯏ ꯍꯥꯏꯈꯤꯕꯗꯣ, ꯑꯩꯒꯤ ꯏꯆꯥꯒꯤ ꯏꯁꯨꯒꯤ ꯑꯣꯔꯒꯥꯟꯁꯤꯅ ꯀꯣ, ꯍꯧꯖꯤꯛ ꯅꯤꯄꯥꯟ ꯂꯧꯕ ꯌꯥꯏ ꯍꯥꯏꯀꯣ, ꯃꯤ ꯑꯃꯗꯒꯤ ꯗꯤꯁꯤꯁ, ꯑꯩꯈꯣꯏ ꯃꯥꯝꯇꯣꯝꯕꯤꯅ ꯍꯥꯏꯁꯦ꯫ ꯑꯗꯨ ꯑꯣꯏꯔꯒꯗꯤ ꯃꯤ ꯅꯤꯄꯥꯟꯗ ꯀꯥꯟꯅꯗꯣꯏꯅꯦꯕꯀꯣ꯫ ꯑꯗꯨꯗꯒꯤ ꯑꯃꯨꯛ ꯅꯤꯄꯥꯟꯗꯒꯤ ꯍꯦꯜꯂꯦ꯫ ꯑꯗꯨꯗꯤ 10 ꯁꯨꯔꯦ꯫ ꯂꯪꯁꯨ ꯑꯅꯤꯅꯤ, ꯍꯥꯔꯠꯄꯨꯗꯤ ꯑꯃꯈꯛꯇꯅꯤꯀꯣ꯫ ꯑꯗꯣ ꯃꯤ 11, ꯃꯁꯤꯡ 12 ꯌꯥꯝꯃꯦ꯫ ꯀꯥꯟꯅꯗꯣꯔꯤꯕ, ꯃꯆꯦꯠ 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 ꯌꯦꯟꯊꯣꯛꯅꯔꯒꯗꯤ꯫ ꯑꯗ ꯉꯁꯥꯏ ꯍꯥꯏꯕꯤꯈꯤꯕꯗꯣ, ꯑꯩꯅ ꯀꯟꯕꯗ ꯅꯠꯇꯅ ꯑꯩꯒꯤ ꯏꯆꯥꯒꯤ ꯅꯨꯡꯁꯤꯈ꯭ꯔꯕ ꯑꯣꯔꯒꯥꯟꯁꯦ ꯀꯅꯥꯒꯨꯝꯕ ꯑꯃꯒꯤ ꯍꯛꯆꯥꯡꯗ ꯍꯤꯡꯗꯅ ꯂꯩꯔꯦ ꯍꯥꯏꯁꯦ, ꯑꯁꯤꯒꯤꯗꯤ ꯑꯅꯤ ꯊꯣꯛꯅ ꯈꯟꯅꯕ ꯌꯥꯏꯀꯣ꯫ ꯃꯁꯤ ꯑꯐꯕ ꯑꯣꯏꯅꯁꯨ ꯌꯥꯎꯋꯦ, ꯐꯠꯇꯕ ꯑꯣꯏꯅꯁꯨ ꯀꯣꯏꯇꯥꯟ ꯇꯥꯟꯅꯔꯒ ꯃꯤꯗꯣ ꯁꯨꯝ ꯑꯩ ꯏꯆꯥꯒꯤ ꯄꯥꯔꯠ ꯑꯃ ꯃꯉꯣꯟꯗ ꯌꯥꯎꯔꯤꯀꯣ ꯍꯥꯏꯅ ꯁꯨꯝ ꯈꯜꯂꯒ ꯂꯥꯏꯅꯥ ꯄꯣꯛꯄꯁꯨ ꯂꯩꯇꯕ ꯅꯠꯇꯦꯕ꯫ ꯑꯗꯨꯅ ꯃꯁꯤꯒꯤ ꯀꯟꯁꯦꯞꯁꯤꯃꯗꯤ ꯀꯅꯥꯒꯨꯝꯕ ꯀꯥꯟꯗ ꯍꯥꯏꯗꯣꯛꯇꯕꯁꯨ ꯌꯥꯎꯋꯦꯕ, ꯍꯥꯏꯗꯣꯛꯄ ꯌꯥꯗꯕ꯫ ꯍꯥꯏꯗꯣꯛꯑꯒꯗꯤ ꯃꯥ ꯑꯗꯨ ꯅꯨꯄꯥ ꯅꯨꯄꯤꯗꯣ ꯑꯗꯨꯝ ꯇꯥꯟꯅ ꯂꯩꯗꯣꯏꯅꯦꯕ, ꯑꯩ ꯏꯆꯥ ꯃꯅꯨꯡ ꯌꯥꯎꯈ꯭ꯔꯦꯅ ꯀꯣ꯫ ꯑꯗꯨꯅꯁꯨ ꯁꯥꯏꯀꯣꯂꯣꯖꯤꯀꯦꯜ ꯗꯤꯁꯇꯔꯕꯦꯟꯁ ꯑꯃ ꯊꯣꯛꯄ ꯌꯥꯏ꯫ ꯑꯗꯨꯅ ꯑꯣꯔꯒꯥꯟ ꯇ꯭ꯔꯥꯟꯁꯄ꯭ꯂꯥꯟꯠ ꯍꯥꯏꯕꯁꯦ one of the area, surgical areaꯅꯦꯕꯀꯣ꯫ ꯃꯁꯤꯗꯩꯁꯤꯗ ethical and psychological issueꯁꯦ ꯑꯗꯨꯛꯀꯤ ꯃꯇꯤꯛ ꯋꯥꯡꯅ ꯂꯩꯕ꯫ ꯖꯁ ꯑꯦꯄꯦꯟꯗꯤꯁꯦꯛꯇꯣꯃꯤ ꯇꯧꯕ, ꯑꯗꯒꯤ ꯍꯤꯁꯇꯦꯔꯦꯛꯇꯣꯃꯤ ꯇꯧꯕ, ꯑꯩꯈꯣꯏꯒꯤ ꯑꯉꯥꯡ ꯈꯥꯎ ꯂꯧꯊꯣꯛꯄ, ꯑꯦꯄꯦꯟꯗꯤꯛꯁ ꯂꯧꯊꯣꯛꯄꯗ ꯑꯗꯨꯛ ꯌꯥꯝꯅ ꯂꯩꯕ ꯅꯠꯇꯕ, ethical issues and psychological emotional issuesꯁꯦ ꯌꯥꯝ ꯋꯥꯡꯅ ꯂꯩꯌꯦꯕ꯫ ꯑꯗꯨꯅꯗꯤ ꯃꯁꯤ ꯌꯥꯝꯅ ꯇꯦꯛꯐꯨꯜꯂꯤ ꯍꯦꯟꯗꯜ ꯇꯧꯗ꯭ꯔꯒꯗꯤ, ꯑꯗꯨ ꯀꯅꯥꯒꯨꯝꯕꯅꯗꯤ ꯃꯁꯤ ꯄꯩꯁꯥꯒꯤ ꯑꯣꯏꯅ ꯇꯧꯔꯤꯕꯣꯏ ꯈꯟꯕꯁꯨ ꯌꯥꯏ, ꯀꯅꯥꯒꯨꯝꯕꯅꯗꯤ ꯃꯈꯣꯏꯒꯤ, ꯀꯩꯅꯣ, ꯑꯩꯈꯣꯏꯒꯤ ꯍꯣꯁꯄꯤꯇꯥꯜꯒꯤ ꯑꯦꯆꯤꯞꯃꯦꯟ ꯐꯪꯅꯕ ꯍꯥꯏꯔꯤꯕꯣꯏ ꯅꯤꯡꯕꯁꯨ ꯌꯥꯏ꯫ ꯑꯗꯨ ꯑꯝꯇ ꯅꯠꯇꯦꯕꯀꯣ꯫ It is for the welfare of the humanity. ꯌꯥꯝ ꯁꯦꯡꯅ ꯍꯥꯏꯔꯀꯥꯟꯗ, ꯃꯤꯑꯣꯏꯕꯒꯤ ꯈꯨꯟꯅꯥꯏꯒꯤꯗꯃꯛꯇ ꯀꯠꯊꯣꯛꯂꯕ ꯑꯗꯨꯒꯨꯝꯕꯅꯤ, ꯍꯣꯁꯄꯤꯇꯥꯜꯒꯤ ꯀꯥꯟꯅꯅꯕ ꯅꯠꯇꯦ, ꯃꯤ ꯑꯃ ꯂꯩꯈꯤꯗ꯭ꯔꯒꯁꯨ ꯃꯤꯗꯨꯗꯒꯤ ꯀꯥꯟꯅꯍꯧꯕ ꯌꯥꯕ ꯄꯥꯔꯠꯇꯨ ꯂꯧꯊꯣꯛꯍꯧꯔꯒ ꯃꯤ ꯀꯌꯥ ꯑꯃ ꯍꯤꯡꯕ ꯌꯥꯕꯒꯤ ꯃꯆꯥꯛꯁꯤ ꯃꯌꯥꯝꯗ ꯄꯥꯛ ꯁꯟꯅ ꯈꯪꯍꯟꯕ ꯑꯃ ꯃꯊꯧ ꯇꯥꯏ ꯍꯥꯏꯕ ꯋꯥꯐꯝꯁꯤ ꯑꯩꯈꯣꯏꯒꯤ ꯒꯦꯁꯁꯤꯡꯗꯒꯤ ꯊꯝꯖꯩ꯫ ꯌꯥꯝ ꯂꯣꯏꯅꯅ ꯌꯥꯝ ꯇꯦꯟꯇꯛꯄ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯃꯌꯥꯝ ꯑꯃꯨꯛꯀ ꯇꯔꯥꯝꯅ ꯑꯣꯛꯆꯔꯤ꯫ ꯑꯦꯖꯦꯟꯗꯥ ꯃꯅꯤꯄꯨꯔꯒꯤ ꯉꯁꯤꯒꯤ ꯑꯦꯖꯦꯟꯗꯥꯁꯤ ꯗꯤꯁꯤꯖ ꯑꯣꯔꯒꯥꯟ ꯗꯣꯅꯦꯁꯟ ꯑꯦꯟ ꯇ꯭ꯔꯥꯟꯁꯄ꯭ꯂꯥꯟꯇꯦꯁꯟꯅꯤ꯫ ꯂꯣꯏꯅꯅ ꯕ꯭ꯔꯦꯛꯀꯤ ꯃꯇꯨꯡꯁꯤ ꯗꯣꯛꯇꯔ ꯄꯥꯂꯤꯟꯗ ꯂꯥꯛꯆꯒꯦ꯫ ꯍꯧꯖꯤꯛꯀꯤ ꯍꯥꯏꯔꯤꯕ ꯑꯣꯔꯒꯥꯟ ꯇ꯭ꯔꯥꯟꯁꯄ꯭ꯂꯥꯟꯇꯦꯁꯟꯒꯤ ꯃꯇꯥꯡꯁꯤ ꯃꯥꯁ ꯑꯦꯋꯥꯔꯅꯦꯁ ꯑꯃꯗꯤ ꯗꯔꯀꯥꯔ ꯂꯩꯔꯦ ꯍꯥꯏꯕꯁꯤ ꯌꯥꯝꯅ ꯀꯦꯁ ꯈꯨꯗꯤꯡꯃꯛꯅ ꯍꯥꯏꯕꯤꯔꯦ꯫ ꯑꯗꯨꯒ ꯍꯥꯏꯔꯤꯕ ꯐꯥꯏꯅꯥꯟꯁꯤꯌꯦꯜ ꯏꯟꯚꯣꯜꯚꯃꯦꯟꯁꯦ, ꯄꯩꯁꯥꯒꯤ ꯃꯇꯥꯡꯁꯤ ꯀꯔꯝ ꯀꯃꯥꯏꯅ ꯇꯧꯏ, ꯍꯥꯏꯗꯤ ꯃꯁꯤꯒꯤ ꯃꯇꯥꯡꯁꯤꯗ ꯀꯔꯤ ꯀꯔꯤ ꯂꯩ, ꯃꯁꯤ ꯈꯔ ꯍꯥꯏꯕꯤꯌꯨ꯫ ꯑꯣꯀꯦ꯫ ꯁꯤꯒꯤ ꯃꯇꯥꯡꯗ ꯁꯤꯆꯨꯋꯦꯁꯟ, ꯂꯥꯏꯛ, ꯑꯅꯥꯕ ꯑꯃ ꯕ꯭ꯔꯦꯟ ꯁ꯭ꯇꯦꯝ ꯗꯦꯠꯁꯤ ꯗꯤꯀ꯭ꯂꯥꯔ ꯇꯧꯔꯦ, ꯁꯥꯔꯇꯤꯐꯥꯏ ꯇꯧꯔꯦ꯫ ꯃꯁꯤ ꯇꯧꯕꯁꯤꯁꯨ ꯗꯥꯛꯇꯔ ꯃꯔꯤꯅ ꯇꯧꯗꯣꯏꯅꯤ꯫ ꯅ꯭ꯌꯨꯔꯣꯂꯣꯖꯤꯁ ꯅꯠꯇ꯭ꯔꯒ ꯅ꯭ꯌꯨꯔꯣꯁꯔꯖꯟ ꯌꯥꯎꯏ, ꯑꯗꯨꯒ ꯃꯄꯥꯟꯒꯤ ꯑꯣꯏꯕ, ꯁꯦ, ꯐꯤꯖꯤꯁꯤꯌꯥꯟ, ꯑꯗꯨꯒ ꯇꯣꯉꯥꯟ ꯇꯣꯉꯥꯟꯕ ꯃꯥꯒꯤ ꯁꯤꯒꯤ ꯂꯥꯏꯟꯁꯤꯗ ꯑꯦꯛꯁꯄꯔꯇꯥꯏꯁ ꯂꯩꯕ ꯃꯤꯅ ꯇꯧꯒꯗꯕꯅꯤ꯫ ꯗꯤꯀ꯭ꯂꯥꯔ ꯇꯧꯔꯕ ꯃꯇꯨꯡꯁꯤꯗ ꯑꯅꯥꯕꯁꯤꯗ ꯀꯥꯎꯟꯁꯤꯂꯤꯡꯁꯤ ꯇꯣꯉꯥꯟꯅ ꯀꯣꯑꯣꯔꯗꯤꯅꯦꯇꯔ, ꯑꯩꯈꯣꯏꯒꯤ ꯇ꯭ꯔꯥꯟꯁꯄ꯭ꯂꯥꯟ ꯀꯣꯑꯣꯔꯗꯤꯅꯦꯇꯔ ꯂꯩ꯫ ꯃꯣꯏꯁꯤ ꯌꯥꯝꯅ ꯃꯔꯨ ꯑꯣꯏꯕ ꯃꯣꯏꯒꯤ ꯔꯣꯜꯁꯦ꯫ ꯃꯣꯏꯅꯅꯤ ꯋꯥꯔꯤ ꯁꯥꯗꯣꯏꯁꯤ꯫ ꯇꯁꯦꯡꯕꯗꯤ ꯃꯥꯒꯤ ꯕ꯭ꯔꯦꯟ ꯁ꯭ꯇꯦꯝ ꯗꯦꯠꯁꯤꯗꯤ ꯗꯤꯀ꯭ꯂꯥꯔ ꯇꯧꯕꯗꯤ ꯗꯥꯛꯇꯔꯅ ꯇꯧꯔꯅꯤ꯫ ꯑꯗꯨꯒꯤ ꯃꯇꯨꯡꯗ ꯃꯌꯥꯝ ꯃꯔꯨ ꯑꯣꯏꯕ ꯃꯣꯏꯒꯤ ꯃꯅꯨꯡꯗ ꯋꯥꯔꯤ ꯁꯥꯕ ꯈꯣꯠꯄꯁꯤꯗꯤ ꯍꯧꯖꯤꯛ ꯀꯣꯑꯣꯔꯗꯤꯅꯦꯇꯔꯁꯦ, ꯃꯣꯏꯁꯤ ꯀ꯭ꯂꯤꯅꯤꯀꯦꯜ ꯀꯣꯑꯣꯔꯗꯤꯅꯦꯇꯔ ꯍꯥꯏꯕ ꯌꯥꯏ, ꯁꯥꯏꯀꯣꯂꯣꯖꯤꯁꯁꯨ ꯍꯥꯏꯕ ꯌꯥꯏꯀꯣ꯫ ꯃꯣꯏꯅ ꯌꯥꯝꯅ ꯆꯥꯎꯅ ꯏꯃꯨꯡꯁꯤꯒꯤ ꯒ꯭ꯔꯤꯐ ꯐꯦꯃꯤꯂꯤꯁꯤꯗ ꯃꯣꯏꯒꯤ ꯀꯟꯁꯣꯜ ꯇꯧꯕ ꯂꯣꯏꯅꯅ ꯀꯩꯅꯣ ꯇꯧ, ꯃꯥꯒꯤ ꯀꯥꯟꯅꯕ ꯀꯥꯟꯅꯗꯕ ꯃꯌꯥꯝ ꯑꯃ ꯇꯞꯅ ꯇꯞꯅ ꯋꯥꯔꯤ ꯁꯥꯕꯁꯦ ꯇꯧꯔꯦ꯫ ꯑꯣꯀꯦ, ꯗꯤꯀ꯭ꯂꯥꯔ ꯍꯦꯛ ꯇꯧꯕꯗꯒꯤꯅ ꯃꯥꯒꯤ ꯔꯤꯁꯤꯄꯦꯟꯁꯦ ꯑꯥꯏꯗꯦꯟꯇꯤꯐꯥꯏ ꯇꯧꯕ ꯂꯤꯁ ꯑꯃꯗꯤ ꯂꯩꯔꯅꯤ꯫ ꯑꯗ ꯂꯤꯁ ꯂꯩꯔꯤꯕꯁꯤ ꯑꯩꯈꯣꯏꯅ ꯅꯝꯕꯔ 1ꯗ ꯂꯩꯕꯁꯤ ꯍꯪꯉꯅꯤ, "Are you ready?" ꯃꯣꯏ ꯔꯦꯗꯤ ꯂꯩꯔꯝꯗ꯭ꯔꯒꯗꯤ ꯁꯦꯀꯦꯟ ꯂꯥꯏꯟ ꯍꯥꯏꯇꯥꯔꯦ꯫ ꯁꯄꯣꯖ ꯃꯅꯤꯄꯨꯔꯗ ꯑꯝꯇ ꯂꯩꯇ꯭ꯔꯒꯗꯤ ꯃꯄꯥꯟ ꯂꯣꯏ ꯊꯥꯈꯤ ꯇꯥꯕꯅꯤ꯫ ꯑꯗꯨꯅ ꯂꯩꯔꯦ, ꯑꯣꯀꯦ, ꯂꯩꯔꯦ ꯍꯥꯏꯔꯒꯗꯤ ꯄ꯭ꯔꯤꯄꯦꯌꯔ ꯇꯧꯕꯗ ꯃꯇꯝ ꯆꯪꯉꯦ꯫ ꯃꯇꯝ ꯆꯪꯕ ꯍꯥꯏꯁꯤ ꯍꯥꯏꯔꯤꯕ ꯗꯣꯅꯔ ꯍꯥꯏꯇꯥꯔꯦꯀꯣ, ꯗꯤꯁꯤꯖ ꯑꯣꯏꯔꯤꯕ ꯍꯧꯖꯤꯛꯀꯤ ꯑꯣꯔꯒꯥꯟꯁꯤ ꯃꯁꯤ ꯆꯥꯟꯅꯕ꯭ꯔꯥ ꯆꯥꯟꯅꯗꯕ꯭ꯔꯥ ꯌꯦꯡꯕ ꯑꯃ ꯆꯪꯉꯤ꯫ ꯑꯗꯨꯒꯤ ꯌꯦꯡꯕꯁꯤ ꯇꯣꯉꯥꯟ ꯇꯣꯉꯥꯟꯕ ꯇꯦꯁ ꯃꯌꯥꯝ ꯑꯃ ꯂꯩ꯫ ꯍꯥꯏꯔꯤꯕ ꯄꯣꯠꯁꯤ ꯍꯧꯖꯤꯛ ꯍꯧꯖꯤꯛꯀꯤ ꯑꯣꯏꯅ ꯃꯅꯤꯄꯨꯔꯒꯤ ꯃꯄꯥꯟꯗ ꯊꯥꯏ ꯑꯩꯈꯣꯏꯅ꯫ ꯑꯗꯣ ꯍꯧꯖꯤꯛ ꯂꯩꯔꯤꯕ ꯄꯣꯠꯇꯤ ꯑꯩꯈꯣꯏꯗ ꯈꯨꯗꯣꯡꯊꯤꯕꯗꯣ ꯑꯩꯈꯣꯏ ꯍꯥꯏꯖꯒꯦ, ꯃꯄꯥꯟ ꯊꯥꯕꯁꯤ ꯌꯨꯖꯨꯋꯦꯂꯤ 4 ꯗꯦꯖꯇ ꯐꯪꯉꯤ꯫ ꯃꯣꯏꯅ ꯑꯗꯨꯝ ꯀꯩꯅꯣꯗ ꯊꯥꯔꯛꯏ, ꯅꯦꯠꯇ ꯊꯥꯔꯛꯏ꯫ ꯑꯗꯨ ꯀꯔꯤꯒꯨꯝꯕ ꯀꯥꯟꯗ ꯑꯩꯈꯣꯏꯒꯤ ꯇ꯭ꯔꯥꯟꯁꯄꯣꯔꯠ, ꯃꯔꯛ ꯀꯣꯔꯤꯌꯔꯁꯦ, ꯃꯁꯤ ꯁ꯭ꯇ꯭ꯔꯥꯏꯛ ꯇꯧꯕ ꯈꯣꯠꯄ, ꯕꯟꯒꯤ ꯀꯔꯤꯒꯤ ꯃꯌꯥꯝꯁꯤ ꯇꯧꯔ ꯌꯥꯝ ꯅꯥꯇꯩ ꯆꯥꯗꯕ ꯄꯣꯠꯁꯤ ꯌꯥꯝ ꯊꯦꯡꯅꯩꯌꯦꯕ꯫ ꯁꯤꯒꯤ ꯃꯇꯥꯡꯗ ꯑꯩꯈꯣꯏ ꯔꯦꯁꯄꯦꯛꯇꯦꯠ ꯗꯥꯏꯔꯦꯛꯇꯔꯁꯨ ꯑꯩꯈꯣꯏꯅ ꯁꯖꯦꯁ ꯇꯧꯅꯤꯡꯉꯤꯁꯤ, ꯀꯃꯟ ꯑꯣꯏꯕ ꯃꯅꯤꯄꯨꯔꯒꯤ ꯑꯣꯏꯕ ꯒꯣꯔꯃꯦꯟꯒꯤ ꯇꯧꯔꯛꯑꯅꯤ, ꯑꯗꯒꯤ ꯄ꯭ꯔꯥꯏꯚꯦꯠꯇꯁꯨ ꯑꯗꯨꯝ ꯇꯧꯔꯛꯑꯅꯤ ꯃꯌꯥꯝ ꯑꯃꯁꯨ꯫ ꯑꯗꯣ ꯍꯥꯏꯔꯤꯕ ꯄꯣꯠꯁꯤ ꯉꯁꯤꯁꯤ ꯊꯥꯔꯒ ꯉꯁꯤ ꯐꯪꯕ ꯌꯥꯕ, ꯑꯗꯨꯒꯤ ꯄꯣꯠꯇꯨꯃ ꯑꯩ ꯁꯖꯦꯁ ꯇꯧꯅꯤꯡꯉꯤ꯫ ꯍꯥꯏꯗꯤ ꯊꯝꯕꯤꯅꯕ ꯍꯥꯏꯇꯥꯔꯦ꯫ ꯌꯥꯝ ꯆꯪꯗꯦ, ꯕꯤꯂꯣ 1 ꯀ꯭ꯔꯣꯔꯒꯤ ꯃꯈꯥꯗ ꯆꯪꯅꯦꯅ ꯑꯩꯈꯣꯏ ꯁꯖꯦꯁ ꯇꯧꯕꯤꯔꯝꯃꯤ ꯑꯩꯈꯣꯏ ꯗꯥꯛꯇꯔ ꯁꯨꯅꯤꯜ ꯁ꯭ꯔꯣꯞꯅ꯫ ꯑꯗꯨꯒ ꯑꯅꯥꯕꯁꯤ ꯄ꯭ꯔꯤꯄꯦꯌꯔ ꯇꯧꯕꯗ ꯅꯠꯇꯦ, ꯃꯦꯠꯆꯤꯡ ꯇꯧꯔ ꯃꯇꯨꯡꯗ ꯃꯥꯁꯤ ꯏꯟꯚꯦꯁꯇꯤꯒꯦꯁꯟ, ꯃꯥꯒꯤ ꯑꯣꯄꯔꯦꯁꯟ ꯇꯧꯕ ꯌꯥꯕ꯭ꯔꯥ ꯌꯥꯗꯕ꯭ꯔꯥ ꯍꯥꯏꯕꯅꯆꯤꯡꯕ ꯃꯌꯥꯝ ꯑꯃ ꯌꯦꯡꯉꯅꯤ꯫ ꯑꯗꯨ ꯇꯧꯔꯒ ꯍꯥꯏꯔꯤꯕ ꯃꯇꯝ, ꯆꯪꯉꯤꯕ ꯃꯇꯝꯁꯦ ꯉꯁꯥꯏꯒꯤ ꯕ꯭ꯔꯦꯟ ꯁ꯭ꯇꯦꯝ ꯗꯦꯠꯁꯤ ꯃꯦꯟꯇꯦꯟ ꯇꯧꯔ ꯊꯝꯗꯣꯏꯅꯦꯕ꯫ ꯃꯗꯩꯗ ꯑꯩꯈꯣꯏ ꯃꯥꯒꯤ ꯑꯦꯟꯇꯤꯕꯥꯏꯑꯣꯇꯤꯛ ꯄꯤꯗꯕ ꯌꯥꯗꯦ, ꯐ꯭ꯂꯨꯏꯗ ꯄꯤꯗꯕ ꯌꯥꯗꯦ, ꯃꯥꯒꯤ ꯁꯥꯔꯀꯨꯂꯦꯁꯟ ꯃꯦꯟꯇꯦꯟ ꯇꯧꯗ ꯌꯥꯗꯦ, ꯃꯥꯒꯤ ꯄꯥꯔꯠꯁꯤꯡꯒꯤ ꯚꯥꯏꯇꯦꯜ ꯑꯣꯔꯒꯥꯟꯁꯤꯡꯁꯤ ꯂꯣꯏꯅ ꯍꯤꯡꯍꯟꯗꯕ ꯌꯥꯗꯦ꯫ ICUꯗ ꯚꯦꯟꯇꯤꯂꯦꯇꯔ ꯆꯠꯇꯣꯏꯅꯤ꯫ ꯃꯗꯨꯒꯤ ꯀꯣꯁ ꯈꯔ ꯏꯟꯀꯔ ꯇꯧꯅꯦꯕ ꯇꯨ the hospital. ꯍꯥꯏꯔꯤꯕ ꯄꯣꯠꯁꯤ ꯍꯧꯖꯤꯛ ꯂꯩꯔꯤꯕ ꯄꯣꯠꯇꯤ ꯁꯣꯇꯣꯁꯤꯅ 75,000 ꯐꯥꯎ ꯄꯤꯌꯦꯕ꯫ ꯑꯩꯈꯣꯏꯅ ꯔꯣꯇꯣꯅ ꯍꯥꯏꯔꯝꯕꯒꯤ ꯃꯇꯨꯡ ꯏꯟꯅ ꯐꯟ ꯈꯔ ꯑꯗꯨꯝ ꯊꯝꯃꯅꯤ꯫ ꯐꯟꯁꯤꯗꯒꯤ ꯍꯣꯁꯄꯤꯇꯥꯜꯗ ꯑꯅꯥꯕꯁꯤ ꯉꯥꯏꯔꯤꯉꯩꯒꯤ, ꯍꯧꯖꯤꯛ ICUꯗ ꯊꯝꯕ ꯄꯦꯔꯦꯠꯁꯦ꯫ ICU ꯊꯝꯃꯤꯉꯩꯒꯤ ꯅꯨꯃꯤꯠ ꯅꯤꯅꯤ ꯑꯣꯏꯕ ꯌꯥꯏ, ꯍꯨꯝꯅꯤ ꯑꯣꯏꯕ ꯌꯥꯏ, ꯍꯨꯝꯅꯤ, ꯑꯗꯨꯒꯤ ꯃꯇꯨꯡ ꯏꯟꯅ ꯃꯥꯒꯤ ꯗꯔꯀꯥꯔꯗꯨ ꯃꯇꯨꯡ ꯌꯥꯝ ꯀꯨꯏ ꯂꯩꯇ꯭ꯔꯗꯤ ꯌꯥꯝ ꯆꯪꯉꯔꯣꯏ꯫ ꯉꯁꯤ ꯊꯥꯔꯒ ꯉꯁꯤ ꯐꯪꯉꯗꯤ ꯉꯁꯤ ꯇꯧ ꯌꯥꯔꯗꯤ ꯌꯥꯝ ꯐꯔꯦ, ꯄꯩꯁꯥꯗꯨ ꯁꯣꯝꯗ ꯌꯥꯝ ꯄꯤꯅꯤꯡꯉꯥꯏ ꯂꯩꯔꯔꯣꯏ꯫ ꯑꯗꯣ ꯅꯨꯃꯤꯠ 5ꯅꯤ ꯊꯝꯖꯤꯜꯂꯛꯑꯗꯤ ꯑꯗꯨꯝ ꯃꯁꯥꯅ ꯑꯗꯨꯝ ꯂꯥꯛꯀꯅꯤ꯫ ꯑꯗꯨꯃ ꯂꯩꯔꯦ꯫ ꯑꯗꯨꯒ ꯑꯩꯈꯣꯏꯒꯤꯗ ꯍꯧꯖꯤꯛꯁꯤ ꯑꯣꯄꯔꯦꯁꯟ ꯇꯧꯕꯗ 3.9 ꯂꯥꯛꯁꯤ ꯆꯪꯉꯤ꯫ ꯍꯥꯏꯁꯤ ꯗꯣꯅꯔꯁꯤꯒ ꯔꯤꯁꯤꯄꯤꯌꯦꯟꯁꯤꯒ OTꯗ ꯆꯪꯈ꯭ꯔꯒ, ꯑꯗꯒꯤ ꯍꯌꯦꯡ ꯃꯤꯡ ꯆꯟꯕꯗꯒꯤ ꯍꯧꯔꯒ ꯍꯣꯔꯦꯟ ꯊꯣꯛꯂꯛꯄ ꯐꯥꯎꯕ ICU ꯌꯥꯎꯔꯦ, ꯑꯣꯄꯔꯦꯁꯟꯒꯤ ꯌꯥꯎꯔꯦ, ꯀꯟꯖꯨꯃꯦꯕꯜ ꯂꯣꯏꯅ ꯍꯤꯗꯥꯛ ꯂꯥꯡꯊꯛ ꯂꯣꯏ ꯌꯥꯎꯔꯦ꯫ ꯇꯧꯕꯇꯕꯨ ꯁꯤꯗꯩꯁꯤꯗ ꯏꯟꯚꯦꯁꯇꯤꯒꯦꯁꯟꯒꯤ ꯄꯥꯔꯠ ꯌꯥꯎꯗꯦ꯫ ꯏꯟꯚꯦꯁꯇꯤꯒꯦꯁꯟ ꯍꯥꯟꯅ ꯑꯅꯥꯕꯁꯨ, ꯑꯗꯨꯒ ꯀꯩꯅꯣꯁꯤ ꯑꯩꯈꯣꯏꯒꯤ ꯉꯁꯥꯏ ꯗꯣꯅꯔꯁꯤ ꯃꯣꯏ ꯑꯅꯤꯃꯛꯀꯤ ꯏꯟꯚꯦꯁꯇꯤꯒꯦꯁꯟ ꯃꯌꯥꯝꯁꯤꯗ ꯈꯔ ꯆꯪꯒꯅꯤ꯫ ꯑꯗꯨꯒ ꯍꯣꯁꯄꯤꯇꯥꯜꯗꯒꯤ ꯆꯠꯈ꯭ꯔꯀꯥꯟꯗ ꯃꯥꯒꯤ ꯇꯣꯉꯥꯟꯕ ꯃꯦꯟꯇꯦꯅꯦꯟꯁ ꯊꯦꯔꯥꯄꯤ ꯂꯩ, ꯑꯗꯨꯒꯤ ꯁꯔꯨꯛ ꯌꯥꯎꯗꯦ꯫ ꯑꯗꯨꯅ ꯌꯨꯖ꯭ꯋꯦꯂꯤ ꯃꯄꯥꯟꯗ ꯆꯠꯄ ꯃꯇꯝꯗ 6 ꯇꯨ 20 ꯂꯥꯛꯁꯀꯨꯝꯕ ꯆꯪꯅꯩ꯫ ꯍꯥꯏꯔꯤꯁꯤ ꯀꯩꯒꯨꯝꯕ ꯀꯥꯟꯗ ꯇ꯭ꯔꯦꯚꯦꯂꯤꯡ ꯑꯦꯛꯁꯄꯦꯟꯁꯅ ꯍꯦꯜꯂꯤ꯫ ꯑꯗꯨꯗ ꯅꯠꯇꯅ ꯍꯪꯒꯠ ꯍꯟꯗ ꯃꯇꯨꯡ ꯇꯥꯕ ꯆꯠꯄꯒꯤ ꯈꯣꯠꯄꯒꯤ ꯀꯣꯁ ꯃꯌꯥꯝ ꯑꯃ ꯌꯥꯝ ꯂꯩꯈ꯭ꯔꯦ꯫ ꯑꯗꯣ ꯀꯥꯡꯕꯨ ꯈꯔꯗꯤ ꯀ꯭ꯔꯣꯔ ꯑꯃ ꯆꯪꯉꯦ ꯍꯥꯏꯕꯁꯨ ꯌꯥꯎꯏ꯫ ꯑꯗꯨꯅ ꯏꯅꯥꯛꯇ ꯂꯩꯔꯒ ꯏꯃꯨꯡ ꯃꯅꯨꯡꯒꯤ ꯌꯥꯝꯅ ꯅꯛꯅꯅ, ꯑꯗꯒꯤ ꯑꯩꯈꯣꯏꯒꯤ ꯃꯦꯗꯤꯇꯦꯁꯟ ꯔꯨꯝ ꯂꯩ꯫ ꯆꯪꯉꯒ ꯋꯥꯔꯤ ꯁꯥꯕ ꯈꯣꯠꯄ, ꯑꯩꯈꯣꯏ ꯁꯨꯝ ꯀꯔꯤꯒꯨꯝꯕ ꯈꯨꯔꯨꯝꯖꯕ ꯈꯣꯠꯆꯕ ꯂꯣꯏꯅ ꯌꯥꯔꯦ ꯍꯥꯏꯇꯥꯔꯦ꯫ ꯃꯐꯝꯁꯤꯗ ꯂꯩꯕꯒꯤ ꯈꯨꯗꯣꯡꯆꯥꯕ ꯍꯥꯏꯇꯥꯔꯦ꯫ ꯑꯗꯨꯅ ꯀꯣꯁꯁꯤꯃꯁꯨ ꯂꯩꯔꯅꯤ꯫ ꯑꯗꯨꯅ ꯍꯧꯖꯤꯛ ꯍꯧꯖꯤꯛꯀꯤ ꯑꯣꯏꯅ ꯍꯥꯏꯔꯤꯕ ꯑꯦꯃꯥꯎꯟꯁꯤ, ꯑꯗꯒꯤ ꯇꯦꯁ ꯇꯧꯕꯒꯤꯁꯤ ꯉꯁꯥꯏꯒꯤ ꯇꯦꯁ ꯇꯧꯕꯗ ꯃꯈꯜꯁꯤ ꯑꯍꯨꯝ ꯃꯔꯤ ꯂꯩꯀꯣ꯫ ꯑꯗ ꯈ꯭ꯋꯥꯏꯗꯒꯤ ꯀꯃꯟ ꯑꯣꯏꯅ ꯇꯧꯅꯔꯤꯁꯤ CDC ꯍꯥꯏ, ꯀꯝꯄ꯭ꯂꯤꯃꯦꯟꯠ ꯗꯤꯄꯦꯟꯗꯦꯟꯠ ꯁꯥꯏꯇꯣꯇꯣꯛꯁꯤꯁꯤꯇꯤ ꯍꯥꯏꯅ꯫ ꯑꯗꯨꯒꯤ ꯃꯇꯨꯡꯗ ꯐ꯭ꯂꯣ ꯁꯥꯏꯇꯣꯃꯦꯇ꯭ꯔꯤ ꯂꯩꯔꯦ, ꯑꯗꯒꯤ ꯑꯇꯣꯞꯄ ꯏꯂꯨꯃꯦꯛꯁ ꯍꯥꯏꯅ꯫ ꯑꯗꯨ ꯍꯥꯏꯔꯤꯁꯤꯡꯁꯤ ꯈ꯭ꯋꯥꯏꯗꯒꯤ ꯀꯃꯟ ꯑꯣꯏꯕꯗꯤ CDCꯁꯤꯅꯤ꯫ CDCꯁꯤ ꯄ꯭ꯔꯥꯏꯃꯥꯔꯤꯂꯤ ꯁꯤ ꯊꯝꯕꯗ ꯃꯅꯤꯄꯨꯔꯗꯗꯤ ꯌꯥꯔꯅꯤ ꯈꯜꯂꯤ꯫ ꯁꯤꯒꯤꯗꯃꯛꯇꯗꯤ ꯄꯩꯁꯥ ꯌꯥꯝ ꯆꯪꯉꯣꯏ꯫ CDCꯁꯤ ꯃꯦꯆꯤꯟ ꯀꯩꯅꯣ ꯇꯧꯅꯕ? ꯔꯤꯑꯦꯖꯦꯟ ꯇꯧꯔꯒ ꯇꯦꯁ ꯇꯧꯅꯕꯒꯤ ꯃꯦꯆꯤꯟ ꯑꯃꯅꯤ꯫ ꯑꯗꯨꯒ ꯉꯝꯃꯒꯗꯤ ꯌꯥꯝꯅ ꯍꯥꯏ ꯑꯦꯟ ꯍꯥꯏꯇꯥꯔꯦ, ꯀꯩꯅꯣꯗ ꯍꯛꯆꯥꯡꯁꯤ ꯆꯥꯟꯅꯕ ꯆꯥꯟꯅꯗꯕ ꯌꯦꯡꯅꯕ ꯍꯣꯠꯅꯕꯗ ꯑꯦꯟꯇꯤꯕꯣꯗꯤ, ꯑꯦꯟꯇꯤꯖꯦꯟꯁꯤ ꯌꯥꯝ ꯌꯦꯡꯉꯦꯕ꯫ ꯍꯛꯆꯥꯡꯗ ꯉꯁꯥꯏ ꯄ꯭ꯔꯦꯒꯅꯦꯟ ꯑꯣꯏꯔꯝꯕ ꯌꯥꯏ, ꯏ ꯀꯥꯞꯄꯝꯕ ꯌꯥꯏ, ꯑꯃꯗ ꯇꯣꯉꯥꯟ ꯇꯣꯉꯥꯟꯕ ꯑꯦꯟꯇꯤꯕꯣꯗꯤ ꯁꯦꯝꯈꯤꯕ ꯃꯌꯥꯝꯁꯤꯅ ꯍꯌꯦꯡ ꯆꯪꯈꯤꯕ ꯃꯇꯝꯗ ꯏꯁꯥꯅ ꯑꯩꯈꯣꯏꯒꯤ ꯐꯣꯔꯦꯅꯔꯁꯤ ꯈꯪꯕ ꯍꯥꯏꯇꯥꯔꯦ, ꯑꯥꯏꯗꯦꯟꯇꯤꯐꯥꯏ ꯇꯧꯋꯦꯕ꯫ ꯑꯗꯨꯅ ꯔꯤꯌꯦꯛꯁꯟꯁꯤ ꯊꯣꯛꯄ꯫ ꯑꯗꯨꯅ ꯍꯥꯏꯔꯤꯕꯁꯤ ꯌꯥꯝꯅ ꯀꯨꯞꯅ ꯌꯦꯡꯉꯛꯀꯦ ꯍꯥꯏꯔꯒꯗꯤ, ꯋꯥꯔꯜ ꯁ꯭ꯇꯦꯟꯗꯔꯗ ꯂꯥꯛꯇꯥꯔꯒꯗꯤ ꯉꯁꯥꯏꯒꯤ ꯏꯂꯨꯃꯦꯛꯁꯤ ꯂꯩꯇꯕꯁꯨ ꯌꯥꯔꯣꯏ, ꯂꯨꯃꯤꯅꯦꯛꯁ ꯍꯥꯏꯁꯦ, ꯂꯨꯃꯤꯅꯦꯛꯁ꯫ ꯑꯗꯨꯅ ꯁꯤꯒꯤ ꯄꯣꯠꯁꯤ ꯂꯥꯛꯄ ꯃꯇꯝꯁꯤꯗꯗꯤ ꯒꯣꯔꯃꯦꯟꯒꯨꯝꯕꯗ ꯊꯝꯕꯤꯔꯒꯗꯤ, ꯒꯣꯔꯃꯦꯟꯅ PPP ꯃꯣꯗ ꯑꯣꯏꯕ ꯌꯥꯏ, ꯒꯣꯔꯃꯦꯟꯒꯤꯗ ꯊꯝꯃꯁꯨ ꯀꯩꯁꯨ ꯀꯥꯏꯗꯦ, ꯑꯩꯈꯣꯏ ꯃꯌꯥꯝ ꯂꯣꯏꯅ ꯃꯅꯤꯄꯨꯔꯒꯤ ꯑꯣꯏꯅ ꯅꯠꯇ꯭ꯔꯒ ꯅꯥꯏꯕꯔꯤꯡ ꯁ꯭ꯇꯦꯠꯀꯤ ꯁꯤꯖꯤꯟꯅꯕꯁꯨ ꯌꯥꯅꯤ꯫ ꯑꯗꯨꯃꯥꯏꯅ ꯇꯧꯅ ꯑꯩ ꯊꯝꯖꯒꯦ꯫ ꯌꯦꯁ, ꯑꯩꯈꯣꯏꯒꯤ CDCꯒꯤ ꯀꯩꯅꯣ ꯋꯥꯐꯝ ꯑꯃꯁꯨ ꯊꯝꯕꯤꯔꯤ꯫ ꯑꯗꯨꯒ ꯗꯣꯛꯇꯔ ꯄꯂꯤꯟꯅ ꯍꯥꯏꯕꯤꯕꯗ ꯑꯩꯈꯣꯏꯒꯤ ꯍꯥꯏꯔꯤꯕ ꯇꯦꯁꯁꯤ ꯇꯧꯕꯗ ꯃꯇꯝ ꯌꯥꯝ ꯆꯪꯕꯅꯤꯅ ꯌꯥꯝꯅ ꯍꯦꯟꯅ ꯈꯨꯗꯣꯡꯆꯥꯗꯕ ꯊꯣꯛꯄꯒꯤ ꯋꯥꯐꯝꯁꯨ ꯂꯩ꯫ ꯑꯗꯨꯒ ꯁ꯭ꯇꯦꯠꯀꯤ ꯑꯗꯨꯒ ꯒꯚꯔꯟꯃꯦꯟꯠꯀꯤ ꯄ꯭ꯂꯥꯟꯗꯁꯨ ꯈꯔ ꯍꯦꯟꯅ ꯁꯤꯒꯤ ꯐꯥꯁ ꯇ꯭ꯔꯥꯟꯁꯄꯣꯔꯇꯦꯁꯟꯒꯤ ꯍꯧꯖꯤꯛ ꯍꯧꯖꯤꯛ ꯃꯦꯆꯤꯟꯁꯤ ꯂꯩꯇ꯭ꯔꯤꯉꯩꯒꯤꯗꯤ ꯍꯥꯏꯕ ꯋꯥꯐꯝꯗ ꯊꯝꯕꯤꯔꯤ꯫ ꯑꯗꯨꯒ ꯃꯦꯆꯤꯟꯁꯤꯒꯤ ꯃꯇꯥꯡꯁꯤꯗꯤ ꯀꯔꯤ ꯍꯥꯏꯕꯤꯅꯤꯡꯉꯤ ꯗꯣꯛꯇꯔ? ꯁ꯭ꯇꯦꯠꯀꯤ ꯄ꯭ꯂꯥꯟ ꯂꯩꯔꯕ꯭ꯔꯥ? ꯄ꯭ꯂꯥꯟ ꯀꯃꯥꯏꯅ ꯇꯧꯏ? ꯃꯦꯆꯤꯟꯁꯤꯒꯤ ꯃꯇꯥꯡꯁꯤ ꯑꯩꯈꯣꯏꯅ ꯑꯅꯧꯕ ꯄꯣꯠꯅꯤꯅ, ꯑꯩꯈꯣꯏꯁꯨ ꯍꯥꯟꯅꯗꯒꯤ ꯄ꯭ꯂꯥꯟ ꯇꯧꯔꯒ ꯂꯩꯕ ꯄꯣꯠ ꯅꯠꯇꯕꯅꯤꯅ, ꯑꯩꯈꯣꯏ ꯍꯧꯖꯤꯛꯁꯤ ꯃꯁꯤ ꯌꯥꯎꯗꯕ ꯌꯥꯗꯕ ꯄꯣꯠ ꯑꯃ ꯑꯣꯏꯗꯣꯏꯅꯤ꯫ ꯃꯁꯤꯒꯤ ꯄ꯭ꯔꯣꯒ꯭ꯔꯥꯝꯁꯤ ꯇꯧꯔꯛꯄ ꯇꯥꯔꯒꯗꯤ ꯑꯩꯈꯣꯏ ꯁꯨꯡꯌꯥꯎ ꯌꯥꯎꯗꯕ ꯌꯥꯔꯣꯏꯗꯣꯏꯅꯤ꯫ ꯃꯁꯤ ꯑꯩꯈꯣꯏꯅ ꯑꯩꯈꯣꯏꯒꯤ ꯒꯣꯔꯃꯦꯟꯀꯤꯗꯤ ꯑꯩꯈꯣꯏꯒꯤ PIP ꯍꯥꯏꯅ ꯑꯃ ꯂꯩ, ꯄ꯭ꯔꯣꯒ꯭ꯔꯥꯝ ꯏꯝꯄ꯭ꯂꯤꯃꯦꯟꯇꯦꯁꯟ ꯄ꯭ꯔꯣꯒ꯭ꯔꯥꯝ ꯍꯥꯏꯅ, ꯄ꯭ꯂꯥꯟ ꯏꯝꯄ꯭ꯂꯤꯃꯦꯟꯇꯦꯁꯟ ꯄ꯭ꯔꯣꯒ꯭ꯔꯥꯝ ꯍꯥꯏꯅ, ꯃꯁꯤ ꯏꯟꯗꯤꯌꯥ ꯒꯣꯔꯃꯦꯟꯇ ꯍꯥꯏꯔꯒ ꯑꯩꯈꯣꯏꯅ ꯀꯩꯅꯣ ꯍꯥꯞꯈ꯭ꯔꯒ, ꯕꯖꯦꯠꯁꯤ ꯍꯥꯞꯈ꯭ꯔꯒ ꯑꯩꯈꯣꯏ ꯑꯗꯨꯝ ꯂꯥꯏꯅ ꯑꯗꯨꯝ ꯄꯤꯔꯛꯄ ꯌꯥꯅꯤ꯫ ꯃꯗꯨꯅ ꯑꯩꯈꯣꯏꯅ ꯍꯧꯖꯤꯛ ꯄ꯭ꯂꯥꯟ ꯇꯧꯖꯔꯒꯦꯅ ꯑꯩꯅ ꯈꯜꯂꯦ꯫ ꯃꯁꯤ ꯍꯥꯞꯈ꯭ꯔꯒ ꯃꯁꯤꯅ ꯀꯥꯟꯅꯗꯣꯏꯁꯤ ꯔꯤꯝꯁ, ꯖꯦꯅꯤꯝꯁ, ꯑꯩꯈꯣꯏ ꯂꯩꯔꯤꯕ ꯂꯣꯏꯅꯃꯛꯁꯦ, ꯃꯅꯤꯄꯨꯔꯗ ꯂꯩꯔꯤꯕ ꯀ꯭ꯂꯤꯅꯤꯛ ꯃꯌꯥꯝꯁꯤꯡꯁꯦ ꯂꯣꯏꯅ ꯀꯥꯟꯅꯗꯣꯔꯤꯕꯅꯤ꯫ ꯑꯗꯨꯅ ꯃꯁꯤ ꯑꯩ ꯁꯖꯦꯁꯟ ꯇꯧꯖꯔꯒꯦꯅ ꯑꯩꯅ ꯈꯟꯖꯔꯦ꯫ ꯑꯗꯨꯒ ꯉꯁꯥꯏꯒꯤ ꯑꯩꯅ ꯉꯁꯥꯏ ꯀꯩꯅꯣꯒꯤ ꯃꯇꯥꯡ ꯑꯃꯗ ꯇꯥꯃꯣ ꯄꯥꯂꯤꯅ ꯍꯥꯏꯈꯤꯕꯗ, ꯑꯩꯈꯣꯏ ꯄꯩꯁꯥ 75ꯀꯤꯗꯣ, ꯃꯗꯨ ꯀꯔꯤꯒꯨꯝꯕ 75ꯇꯒꯤ ꯀꯔꯤꯒꯨꯝꯕ ꯍꯦꯜꯂꯛꯄ ꯇꯥꯔꯒꯗꯤ, ꯃꯗꯨ ꯀꯃꯥꯏ, ꯑꯩꯅ ꯏꯁꯥꯒꯤ ꯏꯟꯇꯔꯦꯁꯀꯤ ꯋꯥꯅꯤꯀꯣ, 75ꯇꯒꯤ ꯍꯦꯟꯒꯠꯂꯛꯄ ꯇꯥꯔꯒꯗꯤ ꯀꯗꯣꯝꯗꯒꯤ ꯆꯠꯀꯅꯤ? 75 ꯁꯤ ꯃꯇꯦꯡ ꯄꯥꯡꯁꯤꯜꯂꯛꯄꯒꯤ ꯋꯥꯅꯤ, ꯒꯣꯔꯃꯦꯟꯅꯕ꯫ ꯍꯣꯏ, ꯍꯣꯏ꯫ ꯑꯗꯨꯒ ꯍꯦꯟꯕꯗꯤ ꯍꯦꯜꯂꯛꯄꯁꯨ ꯌꯥꯏ꯫ ꯍꯣꯏ꯫ ꯍꯦꯜꯂꯛꯄꯁꯤ ꯉꯁꯥꯏꯒꯤ ꯕꯦꯔꯤꯐ ꯐꯦꯃꯤꯂꯤ ꯍꯥꯏꯇꯥꯔꯦ, ꯏꯃꯨꯡꯁꯤꯅ ꯄꯨꯊꯣꯛꯀꯅꯤ꯫ ꯀꯔꯤꯒꯨꯝꯕ ꯑꯦꯃꯥꯎꯟꯁꯤꯅ ꯌꯥꯝꯅ ꯌꯥꯝꯃꯕ, ꯏꯃꯨꯡꯁꯤꯗ ꯌꯥꯝꯅ ꯍꯦꯟꯅ ꯑꯋꯥꯕ ꯑꯃ ꯑꯣꯏꯔꯕ, ꯍꯥꯏꯗꯤ ꯕꯔꯗꯟꯁꯤ, ꯍꯥꯏꯗꯤ ꯂꯥꯏꯌꯦꯡꯉꯛꯄꯒꯤ ꯁꯤꯗꯩꯁꯤꯗ ꯂꯩꯕ ꯌꯣꯟꯕꯒꯤ ꯋꯥꯐꯝ ꯁꯨꯡꯅꯠ ꯅꯠꯇꯅ, ꯔꯤꯁꯤꯞ ꯇꯧꯒꯗꯕ ꯐꯦꯃꯤꯂꯤꯁꯤꯅ ꯃꯇꯦꯡ ꯈꯔ, ꯕꯤꯜ ꯀ꯭ꯂꯤꯌꯥꯔ ꯇꯧꯕꯗ ꯃꯇꯦꯡ ꯄꯥꯡꯕ ꯌꯥꯏꯑꯕ꯫ ꯑꯗꯨꯁꯨ ꯍꯥꯏꯔꯝꯃꯦ꯫ ꯍꯥꯏꯗꯤ ꯂꯩꯕ ꯌꯣꯟꯕꯒꯤꯗꯤ ꯅꯠꯇꯦ, ꯑꯉꯝꯕꯁꯦ ꯂꯨꯄꯥ 50,000ꯅꯤ ꯈꯪꯗꯦ, ꯂꯥꯈ 1ꯅꯤ ꯈꯪꯗꯦ, ꯂꯥꯈ 5 ꯇꯥꯔꯦꯅ ꯈꯜꯂꯣ꯫ ꯁꯣꯝꯗ ICUꯗ ꯂꯩꯕꯒꯤ ꯑꯅꯥꯕꯒꯤ ꯄꯦꯔꯦꯗꯇꯣ꯫ ICU ꯈꯛꯇ ꯅꯠꯇꯅ ꯇꯣꯉꯥꯟ ꯇꯣꯉꯥꯟꯕ ꯃꯥꯏ ꯂꯥꯏꯌꯦꯡꯕꯒꯤ ꯍꯤꯗꯥꯛ ꯂꯥꯡꯊꯛꯀꯤ ꯆꯪꯉꯤꯕ ꯈꯣꯠꯂꯤꯕ, ꯅꯣꯡꯃꯒꯤ ICU ꯂꯩꯕ ꯍꯥꯏꯁꯤꯗꯤ ꯍꯤꯗꯥꯛ ꯌꯥꯝ ꯆꯪꯉꯤ, ꯀꯩꯅꯣ ꯌꯥꯝ ꯆꯪꯉꯦ, ꯀꯟꯖꯨꯃꯦꯕꯜ, ꯑꯣꯛꯁꯤꯖꯦꯟꯒꯤ ꯈꯨꯠꯁꯨ ꯈꯨꯠꯂꯥꯏꯒꯤ ꯃꯌꯥꯝ ꯆꯪꯉꯤ꯫ ꯑꯗꯨꯅ ꯑꯗꯨ ꯃꯌꯥꯝꯁꯤꯒꯤꯁꯤꯗ ꯏꯃꯨꯡ ꯃꯅꯨꯡꯅ ꯀꯩꯒꯨꯝꯕ ꯀꯥꯟꯗ ꯔꯤꯝꯕꯔꯁꯃꯦꯟ ꯇꯧꯕ ꯌꯥꯕꯁꯨ ꯌꯥꯎꯏ, ꯑꯗꯨ ꯑꯣꯏꯔꯒꯗꯤ ꯄ꯭ꯔꯣꯕ꯭ꯂꯦꯝ ꯕꯔꯗꯟ ꯑꯣꯏꯔꯔꯣꯏ꯫ ꯑꯗꯨꯒ ꯑꯗꯨ ꯅꯠꯇꯕꯗ ꯏꯃꯨꯡ ꯌꯥꯝꯅ ꯋꯥꯕ ꯏꯃꯨꯡꯗ ꯑꯣꯏꯔꯒꯗꯤ ꯔꯤꯁꯤꯞ ꯇꯧꯒꯗꯕ ꯀꯥꯡꯕꯨꯁꯤꯅ ꯇꯨ ꯁꯝ ꯑꯦꯛꯁꯇꯦꯟ ꯃꯥꯅ, ꯃꯣꯏꯅꯁꯨ ꯄꯤꯗꯤꯁꯨ ꯄꯤꯅꯤꯡꯒꯅꯤꯅ ꯈꯜꯂꯤ, ꯀꯩꯒꯨꯝꯕ ꯑꯦꯐꯣꯔꯗ ꯇꯧꯕ ꯉꯝꯃꯦ ꯍꯥꯏꯅ ꯈꯜꯂꯒ꯫ ꯑꯗꯨꯒ ꯄꯤꯗꯕꯁꯨ ꯌꯥꯏ, ꯄꯤꯗꯕꯁꯨ ꯌꯥꯏ ꯍꯥꯏꯗꯤ ꯀꯩꯅꯣꯗ, ꯄꯩꯁꯥꯗꯨ ꯋꯥꯠꯂꯒꯗꯤ, ꯍꯥꯏꯗꯤ ꯔꯤꯁꯤꯞ ꯇꯧꯅꯕ ꯃꯤꯁꯤꯅ ꯄꯩꯁꯥ ꯋꯥꯠꯂꯒꯗꯤ ꯄꯤꯗꯕꯁꯨ ꯌꯥꯏ, ꯄꯤꯗꯕ ꯌꯥꯗꯦ ꯍꯥꯏꯕꯗꯤ ꯂꯩꯇꯦꯕ꯫ ꯑꯗꯨꯒ ꯂꯩꯕ ꯌꯣꯟꯕꯒꯤ ꯋꯥꯐꯝ ꯅꯠꯇꯦꯕ, ꯁꯤꯗꯩꯁꯤꯗ ꯀꯃꯔꯁꯤꯌꯦꯜ ꯇ꯭ꯔꯥꯟꯁꯦꯛꯁꯟꯗꯤ ꯁꯨꯡꯑꯣꯏ ꯑꯣꯏꯔꯣꯏꯕ, ꯍ꯭ꯌꯨꯃꯦꯅꯤꯇꯦꯔꯤꯌꯟ ꯒ꯭ꯔꯥꯎꯟꯗ ꯄꯤꯕ ꯌꯥꯏ ꯍꯥꯏꯕꯅꯦ꯫ ꯑꯗꯨꯒꯤ ꯋꯥꯅꯤ꯫ ꯁꯤꯒꯤ ꯃꯇꯥꯡꯗ ꯑꯩꯈꯣꯏꯅ ꯒꯣꯔꯃꯦꯟꯅ ꯈꯔꯁꯨ ꯌꯦꯡꯁꯤꯜꯍꯟꯅꯤꯡꯉꯤ꯫ ꯑꯩꯈꯣꯏ ꯍꯧꯖꯤꯛ ꯍꯧꯖꯤꯛ ꯇꯣꯉꯥꯟ ꯇꯣꯉꯥꯟꯕ ꯁ꯭ꯀꯤꯝ ꯃꯌꯥꯝ ꯑꯃ ꯂꯥꯛꯑꯕꯅꯤꯅ, ꯍꯥꯏꯗꯤ ꯏꯟꯁꯨꯔꯦꯟꯁꯀꯤ ꯀꯔꯤꯒꯤ, ꯑꯗꯨꯅ ꯀꯣꯚꯔ ꯇꯧꯕꯤꯈ꯭ꯔꯒꯗꯤ ꯂꯥꯌꯦꯡꯕꯁꯤꯗꯤ ꯆꯥꯎꯈꯠꯂꯛꯀꯗꯣꯔꯤ꯫ ꯍꯧꯖꯤꯛ ꯀꯤꯗꯅꯤꯒꯤꯗꯤ ꯍꯧꯖꯤꯛ ꯑꯃꯔꯣꯝꯗ ꯌꯥꯝꯅ ꯌꯥꯝꯕ ꯅꯠꯇ꯭ꯔꯤꯑꯕ꯫ ꯂꯤꯚꯔ ꯇ꯭ꯔꯥꯟꯁꯄ꯭ꯂꯥꯟ ꯇꯧꯕꯗꯗꯤ 20 ꯇꯨ 40 ꯁ꯭ꯋꯥꯏꯃꯨꯛ ꯆꯪꯉꯛꯀꯗꯣꯏꯅꯦ꯫ ꯑꯗꯨꯒ ꯃꯦꯟꯇꯦꯅꯦꯟꯁꯅ ꯈꯔ ꯑꯃꯨꯛ ꯍꯣꯡꯕ꯫ ꯑꯗꯨꯅ ꯁꯤꯒꯤ ꯄꯣꯠꯁꯤ ꯃꯊꯪ ꯃꯊꯪ ꯍꯥꯔꯠ ꯇ꯭ꯔꯥꯟꯁꯄ꯭ꯂꯥꯟ ꯍꯥꯏꯔꯣ, ꯂꯪ ꯇ꯭ꯔꯥꯟꯁꯄ꯭ꯂꯥꯟ ꯍꯥꯏꯔꯣ, ꯄꯦꯟꯀ꯭ꯔꯤꯌꯥꯇꯤꯛ ꯇ꯭ꯔꯥꯟꯁꯄ꯭ꯂꯥꯟ ꯍꯥꯏꯔꯣ, ꯍꯦꯟ ꯇ꯭ꯔꯥꯟꯁꯄ꯭ꯂꯥꯟ ꯍꯥꯏꯔꯣ, ꯑꯗꯒꯤ ꯏꯟꯇꯦꯁꯇꯤꯟꯁꯦ ꯇ꯭ꯔꯥꯟꯁꯄ꯭ꯂꯥꯟ ꯇꯧꯕ ꯌꯥꯔꯛꯀꯗꯧꯔꯤ꯫ ꯑꯗꯨ ꯃꯌꯥꯝꯁꯤ ꯂꯥꯛꯄ ꯃꯇꯝꯁꯤꯗꯤ ꯀꯣꯁꯁꯤ ꯁꯝꯍꯥꯎ ꯍꯧꯖꯤꯛꯀꯤ ꯃꯣꯗꯔꯟ ꯍꯦꯜꯊ ꯀꯦꯌꯔꯁꯤꯗꯗꯤ ꯏꯟꯁꯨꯔꯦꯟꯁꯀꯨꯝꯕ ꯅꯠꯇ꯭ꯔꯒꯗꯤ ꯂꯅꯥꯏ ꯑꯩꯈꯣꯏꯒꯤ ꯄꯣꯀꯦꯠꯇꯒꯤ ꯍꯦꯛ ꯄꯨꯊꯣꯛꯄ ꯍꯥꯏꯁꯤꯗꯤ ꯑꯋꯥꯕ ꯑꯣꯏꯗꯣꯏꯅꯤ꯫ ꯃꯁꯤ ꯄꯣꯂꯤꯁꯤ ꯑꯃ ꯑꯣꯏꯅ ꯏꯟꯗꯤꯌꯥ, ꯃꯅꯤꯄꯨꯔ ꯒꯣꯔꯃꯦꯟꯒꯤꯁꯨ ꯑꯣꯏꯅ, ꯑꯗꯨꯒ ꯄ꯭ꯔꯥꯏꯚꯦꯠ ꯁꯦꯛꯇꯔꯒꯤꯁꯨ ꯑꯣꯏꯅ ꯃꯁꯤ ꯏꯟꯁꯨꯔꯦꯟꯁꯁꯤ ꯌꯥꯝ ꯆꯥꯎꯅ ꯄꯤꯍꯟꯅꯤꯡꯉꯤ꯫ ꯑꯗꯨꯅ ꯄꯣꯂꯤꯁꯤ ꯑꯃꯁꯨ ꯌꯥꯝ ꯃꯊꯧ ꯇꯥꯏ ꯍꯥꯏꯕꯅꯤ꯫ ꯍꯣꯏ, ꯍꯣꯏ꯫ ꯑꯗꯣ ꯌꯥꯝ ꯇꯦꯟꯇꯛꯅ ꯍꯥꯏꯕꯤꯌꯣ, ꯗꯣꯛꯇꯔ꯫ ꯍꯣꯏ꯫ ꯀꯔꯤ ꯍꯥꯏꯕꯤꯅꯤꯡꯉꯤ? ꯉꯁꯥꯏꯒꯤ ꯄꯩꯁꯥꯁꯤ, ꯉꯁꯥꯏ ꯔꯤꯁꯤꯄꯤꯌꯦꯟꯁꯤꯗ ꯄꯩꯁꯥꯁꯤ ꯃꯥꯅ, ꯉꯁꯥꯏ ꯔꯤꯁꯤꯄꯤꯌꯦꯟꯁꯤꯁꯨ ꯑꯅꯥꯕ ꯑꯃ ꯑꯣꯏꯗꯣꯔꯤꯃꯤꯅ꯫ ꯃꯗꯨꯅ ꯍꯧꯖꯤꯛꯀꯤ ꯃꯅꯤꯄꯨꯔ ꯒꯣꯔꯃꯦꯟꯀꯤ ꯑꯩꯈꯣꯏꯒꯤ ꯑꯅꯧꯕ ꯁ꯭ꯀꯤꯝ, ꯑꯩꯈꯣꯏꯒꯤ ꯍꯧꯖꯤꯛ ꯍꯧꯖꯤꯛ ꯆꯠꯂꯤꯕ ꯒꯣꯔꯃꯦꯟ ꯑꯁꯤꯅ ꯑꯅꯧꯕ ꯁ꯭ꯀꯤꯝ ꯍꯛꯁꯦꯜꯒꯤ ꯇꯦꯡꯕꯥꯡ ꯀꯥꯏꯅ ꯑꯩꯈꯣꯏꯒꯤ ꯅꯦꯛꯁ ꯃꯥꯔꯆꯀꯤ ꯇꯥꯡ 15ꯗꯒꯤ, ꯌꯦꯁ, ꯖꯅꯋꯥꯔꯤꯒꯤ ꯇꯥꯡ 15ꯗꯒꯤ ꯑꯩꯈꯣꯏ ꯍꯧꯗꯣꯔꯦ꯫ ꯃꯁꯤꯅ ꯀꯣꯟꯁꯤꯜꯂꯛꯀꯗꯣꯏꯁꯤ ꯏꯚꯟ ꯀꯤꯗꯅꯤ ꯇ꯭ꯔꯥꯟꯁꯄ꯭ꯂꯥꯟ ꯇꯧꯕ ꯈꯣꯠꯄ, ꯅ꯭ꯌꯨꯔꯣꯂꯣꯖꯤꯀꯦꯜ ꯗꯤꯖꯤꯖꯦꯁ, ꯕꯔꯟ, ꯑꯗꯒꯤ ꯃꯌꯥꯝꯁꯤ, ꯅꯤꯑꯣꯅꯦꯇꯦꯜ ꯗꯤꯖꯤꯖ ꯃꯌꯥꯝꯁꯤ ꯑꯩꯈꯣꯏ ꯀꯣꯚꯔ ꯇꯧꯔꯛꯀꯗꯣꯔꯤꯕ꯫ ꯃꯁꯤꯗꯩꯁꯤꯗ ꯑꯩꯈꯣꯏꯅ ꯃꯇꯦꯡ ꯄꯥꯡꯕ ꯌꯥꯕꯒꯤ, ꯉꯁꯥꯏ ꯔꯤꯁꯤꯄꯤꯌꯦꯟꯁꯤꯁꯨ ꯑꯅꯥꯕ ꯑꯃꯅꯦꯕ꯫ ꯑꯅꯥꯕ ꯑꯃ ꯑꯣꯏꯕꯅꯤꯅ ꯉꯁꯥꯏꯒꯤ ꯕꯔꯗꯟꯗꯨ ꯄꯨꯍꯟꯗꯅꯕ ꯃꯁꯤꯒꯤ ꯁꯤꯗꯩꯗ ꯁꯤꯒꯤ ꯑꯅꯧꯕ ꯒꯣꯔꯃꯦꯟꯀꯤ ꯁ꯭ꯀꯤꯝꯁꯤꯗ ꯀꯣꯚꯔ ꯇꯧꯕ ꯌꯥꯅꯕꯒꯤ ꯃꯑꯣꯡ ꯑꯃ ꯁꯣꯏꯗꯅ ꯂꯥꯛꯀꯅꯤ꯫ ꯃꯗꯨ ꯒꯚꯔꯟꯃꯦꯟꯠꯁꯤꯅꯁꯨ ꯌꯥꯝ ꯆꯥꯎꯅ ꯋꯥꯈꯜ ꯑꯗꯨ ꯂꯩ ꯍꯥꯏꯕꯅꯤ꯫ ꯂꯣꯏꯁꯤꯜꯂꯛꯄꯁꯤꯗ ꯑꯣꯖꯥ ꯗꯣꯛꯇꯔ ꯂꯦꯅꯤꯟꯗ ꯂꯥꯛꯆꯒꯦ꯫ ꯌꯥꯝꯅ ꯍꯧꯖꯤꯛꯀꯤ ꯄꯣꯠꯁꯤ, ꯍꯦꯜꯊ ꯀꯦꯌꯔꯁꯤ ꯐꯒꯠꯂꯛꯑꯦ, ꯗꯤꯕꯂꯞꯃꯦꯟ ꯌꯥꯝ ꯂꯥꯛꯑꯦ, ꯇꯧꯕꯇꯕꯨ ꯃꯁꯤꯒꯤ ꯅꯦꯒꯦꯇꯤꯞ ꯑꯣꯏꯅ ꯌꯦꯡꯕ ꯅꯠꯇꯕꯗ ꯇꯣꯉꯥꯟ ꯇꯣꯉꯥꯟꯕ ꯑꯩꯈꯣꯏꯒꯤ ꯅꯣꯔꯗꯔꯟ ꯏꯟꯗꯤꯌꯥꯗ ꯆꯠꯂꯤꯕ ꯁꯤ ꯃꯃꯥꯡꯗꯁꯨ ꯄ꯭ꯔꯕꯤꯟ ꯆꯅꯝꯒꯤ ꯑꯩꯈꯣꯏ ꯆꯤꯡꯅꯅꯤꯡꯉꯥꯏ ꯑꯣꯏꯕ ꯃꯤꯁꯤ ꯑꯃ ꯂꯩ, ꯍꯥꯏꯗꯤ ꯀꯩꯅꯣ, ꯑꯣꯔꯒꯥꯟ ꯂꯧꯊꯣꯛꯈꯤ ꯍꯥꯏꯕꯒꯤ ꯍꯥꯏꯅꯕꯅꯤ꯫ ꯃꯁꯤ ꯑꯆꯨꯝꯕ ꯆꯨꯝꯗꯕꯒꯤꯗꯤ ꯈꯪꯗꯦ, ꯑꯗꯨꯃꯥꯏꯅ ꯇꯧꯈꯤꯕ ꯑꯣꯏꯕ ꯖꯥꯠꯂ ꯀꯥꯏꯅ ꯆꯤꯡꯅꯕ ꯂꯩ꯫ ꯑꯗꯣ ꯁꯤꯒꯨꯝꯕꯒꯤ ꯄꯣꯠꯁꯤ ꯃꯅꯤꯄꯨꯔ ꯇꯦꯛꯅꯣꯂꯣꯖꯤ ꯆꯥꯎꯈꯠꯂꯀꯥꯟꯗ ꯑꯗꯨꯒꯨꯝꯕ ꯕꯤꯖꯤꯅꯦꯁ ꯑꯣꯏꯅ ꯑꯣꯟꯊꯣꯔꯛꯄꯒꯤ, ꯍꯥꯏꯗꯤ ꯀꯩꯅꯣꯁꯤꯅ, ꯑꯩꯈꯣꯏꯒꯤ ꯗꯣꯅꯦꯁꯟꯁꯤꯅꯀꯣ ꯕꯤꯖꯤꯅꯦꯁ ꯑꯣꯏꯅ ꯑꯣꯟꯊꯣꯔꯛꯄ ꯌꯥꯕꯒꯤ ꯈꯨꯗꯣꯡꯆꯥꯗꯕ ꯂꯩ꯫ ꯃꯁꯤꯗ ꯀꯔꯝꯕ ꯑꯦꯡꯒꯜꯗ ꯌꯦꯡꯕ ꯌꯥꯏ? ꯌꯥꯝ ꯇꯦꯟꯇꯛꯅ ꯊꯝꯕꯤꯌꯨ꯫ ꯑꯩꯈꯣꯏꯅ ꯑꯐꯕ ꯄꯣꯠ ꯑꯃ ꯍꯦꯛ ꯂꯥꯛꯄ ꯃꯇꯝꯗ ꯃꯗꯨꯒꯤ ꯑꯩꯈꯣꯏꯒꯤ ꯑꯣꯟꯅ ꯇꯩꯅꯕ ꯄꯣꯠ ꯑꯃꯁꯨ ꯍꯦꯛꯇ ꯊꯣꯛꯂꯛꯑꯦ ꯍꯥꯏꯖꯔꯤꯕ꯫ ꯑꯣꯔꯒꯥꯟ ꯇ꯭ꯔꯥꯟꯁꯄ꯭ꯂꯥꯟꯇꯦꯁꯟꯁꯤꯅ ꯑꯁꯨꯛ ꯌꯥꯝꯅ ꯆꯥꯎꯈꯠꯂꯛꯄ ꯃꯇꯝꯁꯤꯗꯅꯦꯕ ꯑꯣꯔꯒꯥꯟꯒꯤ ꯔꯦꯀꯦꯠ ꯊꯣꯛꯂꯛꯇꯅ ꯇꯧꯔꯤꯕ, ꯑꯩꯈꯣꯏꯒꯤ ꯁꯣꯁꯤꯌꯦꯜ ꯃꯦꯗꯤꯌꯥꯗꯒꯁꯨ ꯎꯔꯤꯗꯣ, ꯑꯉꯥꯡ ꯃꯌꯥꯝ ꯍꯥꯠꯇꯣꯛꯑꯒ ꯑꯣꯔꯒꯥꯟ ꯌꯥꯎꯗꯅ ꯃꯌꯥꯝ ꯑꯃ, ꯗꯦꯗ ꯕꯣꯗꯤ ꯃꯌꯥꯝ ꯑꯃ ꯑꯉꯥꯡꯒꯤ ꯂꯩꯔꯝꯃꯦ ꯀꯥꯏꯅ ꯍꯥꯏꯔꯤꯁꯦ꯫ ꯃꯁꯤꯒꯤꯗꯃꯛꯇꯗꯤ ꯑꯩꯈꯣꯏ ꯒꯚꯔꯟꯃꯦꯟꯠꯅ ꯑꯃꯗꯤ ꯑꯩꯈꯣꯏꯒꯤ ꯁꯤꯚꯤꯜ ꯕꯣꯗꯤ ꯑꯣꯔꯒꯅꯥꯏꯖꯦꯁꯟꯁꯤꯡꯅ ꯌꯥꯝꯅ ꯚꯤꯖꯤꯂꯦꯟꯠ ꯑꯣꯏꯕ ꯑꯃ ꯗꯔꯀꯥꯔ ꯑꯣꯏ꯫ ꯑꯗꯣ ꯍ꯭ꯌꯨꯃꯦꯟ ꯃꯥꯏꯟꯁꯤꯗꯤ ꯌꯥꯝ ꯀꯔꯞꯇꯦꯗ ꯑꯣꯏꯕ, ꯑꯩꯈꯣꯏꯁꯤ ꯄꯔꯐꯦꯛ ꯑꯣꯏꯗꯕꯅꯤꯅꯀꯣ, ꯀꯔꯤꯒꯨꯝꯕ ꯇꯥꯟꯖꯥꯗ ꯑꯩꯈꯣꯏ ꯋꯥꯈꯜꯁꯤ ꯑꯗꯨꯝ ꯄꯩꯊꯔꯛꯄ ꯌꯥꯕꯅꯤꯅ, ꯃꯁꯤꯒꯤꯁꯨ ꯑꯩꯈꯣꯏ ꯉꯁꯥꯏ ꯍꯥꯏꯖꯈꯤꯕ ꯑꯦꯋꯦꯔꯅꯦꯁꯇꯨꯗ ꯃꯁꯤꯒꯤꯁꯨ ꯀꯝꯄꯣꯅꯦꯟ ꯑꯃ ꯍꯥꯞꯄ ꯑꯗꯨꯛꯀꯤ ꯃꯇꯤꯛ ꯗꯔꯀꯥꯔ ꯑꯣꯏꯒꯅꯤꯅ ꯈꯜꯂꯤ꯫ ꯑꯩꯈꯣꯏꯅ ꯑꯐꯕ ꯊꯕꯛ ꯑꯃ ꯍꯦꯛ ꯇꯧꯔꯛꯄ ꯃꯇꯝꯗ ꯌꯦꯠꯁꯤꯜꯂꯛꯄ ꯅꯠꯇ꯭ꯔꯒ ꯑꯀꯣꯏ ꯑꯇꯣꯏ ꯊꯣꯛꯂꯛꯄꯁꯤꯗꯤ ꯑꯩꯈꯣꯏ ꯍꯥꯟꯅꯅ ꯃꯥꯡꯖꯧꯅꯅ ꯃꯗꯨ ꯀꯦꯚꯤꯌꯦꯠ ꯇꯧꯅꯅꯕ, ꯄ꯭ꯔꯤꯚꯦꯟ ꯇꯧꯅꯕ ꯋꯥꯈꯜꯁꯦ ꯑꯩꯈꯣꯏ ꯊꯝꯍꯧꯁꯤ ꯍꯥꯏꯕꯁꯤ ꯊꯝꯖꯅꯤꯡꯉꯤ꯫ ꯌꯦꯁ, ꯑꯩꯈꯣꯏ ꯑꯦꯋꯥꯔꯅꯦꯁ ꯂꯥꯁꯠꯂꯤ ꯀꯩꯅꯣꯝꯇ ꯍꯥꯏꯖꯍꯧꯒꯦ꯫ ꯍꯥꯏꯕꯤꯌꯨ꯫ ꯍꯧꯖꯤꯛ ꯁꯣꯝꯅ ꯍꯪꯈꯤꯕꯗꯣ, ꯗꯤꯁꯤꯁ ꯑꯣꯔꯒꯥꯟ ꯗꯣꯅꯦꯁꯟꯁꯦ ꯃꯁꯤꯅ ꯐꯖꯅ ꯏꯝꯄ꯭ꯂꯤꯃꯦꯟ ꯇꯧꯔꯒꯗꯤ ꯉꯁꯥꯏꯒꯤ ꯂꯩꯕ ꯌꯣꯟꯕ, ꯑꯣꯔꯒꯥꯟ ꯍꯨꯔꯥꯟꯕ ꯈꯣꯠꯂꯝꯕꯒꯤ ꯃꯁꯤꯒꯤ ꯄꯣꯠꯇꯤ ꯍꯟꯊꯈꯤꯗꯣꯏꯅꯤ꯫ ꯁꯤ ꯍꯟꯊꯔꯛꯀꯅꯦꯕ꯫ ꯁꯤꯒꯤꯁꯤꯅ ꯅꯠꯇꯅ ꯉꯁꯥꯏꯒꯤ ꯃꯤ ꯃꯥꯡꯉꯒ ꯀꯤꯗꯅꯤ ꯂꯧꯊꯣꯛꯑꯒ ꯍꯨꯟꯗꯣꯛꯑꯝꯃꯦ, ꯈꯣꯠꯇꯣꯛꯑꯝꯃꯦ, ꯑꯣꯔꯒꯥꯟ ꯍꯨꯔꯥꯜꯂꯝꯃꯦ ꯑꯗꯨ ꯍꯥꯏꯔꯤꯁꯦ ꯌꯥꯔꯣꯏ, ꯑꯗꯨ ꯌꯥꯔꯣꯏ꯫ ꯑꯝꯇ ꯌꯥꯔꯣꯏꯗꯕꯅꯤ꯫ ꯑꯗꯨ ꯌꯥꯔꯣꯏ꯫ ꯀꯤꯅꯤꯡꯉꯥꯏ ꯑꯣꯏꯕꯗꯣ ꯍꯟꯊꯔꯛꯀꯅꯤ ꯍꯥꯏꯕꯅꯦꯕ꯫ ꯀꯤꯅꯤꯡꯉꯥꯏ ꯑꯣꯏꯕ ꯍꯟꯊꯔꯛꯀꯅꯤ꯫ ꯌꯦꯁ, ꯌꯥꯝ ꯃꯔꯨ ꯑꯣꯏꯅ ꯁꯣꯂꯨꯁꯟꯅꯤ, ꯁꯣꯁꯤꯌꯦꯜ ꯍꯥꯏꯕꯗ ꯁꯣꯂꯨꯁꯟ꯫ ꯍꯥꯏꯔꯤꯕ ꯗꯤꯁꯤꯁ ꯑꯣꯔꯒꯥꯟ ꯗꯣꯅꯦꯁꯟ ꯇ꯭ꯔꯥꯟꯁꯄ꯭ꯂꯥꯟꯇꯦꯁꯟꯁꯤ ꯆꯥꯎꯈꯠꯂꯒꯗꯤ ꯍꯦꯜꯊ ꯀꯦꯌꯔꯁꯨ ꯍꯦꯟꯅ ꯆꯥꯎꯈꯠꯂꯛꯀꯅꯤ, ꯂꯣꯏꯅꯅ ꯃꯤ ꯃꯥꯡꯕ, ꯑꯗꯨꯒ ꯃꯤꯉꯣꯟꯗꯒꯤ ꯌꯥꯝꯅ ꯑꯟꯂꯣꯐꯨꯜ ꯕꯤꯖꯤꯅꯦꯁꯀꯤ ꯍꯤꯁꯥꯞꯇ ꯂꯥꯛꯏꯕ, ꯕꯤꯖꯤꯅꯦꯁꯀꯤ ꯇꯥꯏꯞꯇ ꯃꯌꯥꯝ ꯑꯩꯈꯣꯏꯒꯤ ꯑꯣꯔꯒꯥꯟ ꯂꯧꯊꯣꯛꯄꯒꯤ, ꯃꯤ ꯍꯥꯠꯇꯣꯛꯄꯒꯤ ꯆꯠꯅꯕꯤꯁꯤ ꯃꯁꯤꯃꯗꯤ ꯌꯥꯝꯅ ꯃꯨꯠꯊꯠꯄ ꯌꯥꯕꯒꯤ ꯀꯩꯅꯣꯁꯤ, ꯈꯣꯡꯊꯥꯡꯁꯤ ꯂꯩꯔꯦ ꯍꯥꯏꯕꯅꯤ꯫ ꯌꯥꯝ ꯅꯨꯡꯉꯥꯏꯖꯩ꯫ ꯂꯣꯏꯅꯅ ꯉꯁꯤꯒꯤ disease organ donation and transplantation ꯍꯥꯏꯕ ꯑꯦꯖꯦꯟꯗꯥꯁꯤꯗ ꯈꯟꯅꯅꯕꯒꯤꯗꯃꯛꯇ ꯂꯦꯡꯕꯤꯔꯛꯂꯤꯕ ꯗꯣꯛꯇꯔ ꯄꯂꯦꯟ, ꯗꯣꯛꯇꯔ ꯔꯥꯖꯨ ꯑꯃꯗꯤ ꯗꯣꯛꯇꯔ ꯂꯦꯅꯤꯟꯕꯨ ꯏꯝꯄꯦꯛ ꯅ꯭ꯌꯨꯁꯀꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯑꯣꯏꯅꯗꯤ ꯑꯦꯖꯦꯟꯗꯥ ꯃꯅꯤꯄꯨꯔ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯈ꯭ꯋꯥꯏ ꯄꯨꯝꯅꯃꯛꯇꯒꯤ ꯕꯤꯗꯥꯏ ꯂꯧꯖꯔꯤ꯫ Thank you all.